ꯄꯤꯕꯤꯔꯤꯕ ꯊꯧꯗꯣꯛ ꯍꯤꯔꯣꯝ ꯏꯀꯥꯏ ꯈꯨꯝꯅꯕꯗ ꯃꯇꯤꯛ ꯆꯥꯔꯕ ꯗꯥꯛꯇꯔ ꯅꯥꯎꯔꯦꯝ ꯁꯅꯥꯇꯣꯝꯕ ꯁꯤꯡ, Assistant Professor, Department of Manipur, Manipur University, Professor MD Abdul Sattar Shah, Principal, Lilong Naoraibi College, MD Tajuddin, Project Officer, Manipuri Waqf Board, WM Zakir Hussain, President, NDSO, Huidrom Open Singh, President in Charge, RSF, MD Salahuddin, Advisor, NDSO, National Secretary, AITI, Vice President, UMPC, Wahaj Kundrai, Advisor, NDSO, General Secretary, Kanglei ꯄꯅꯥ, ꯅꯣꯡꯊꯣꯝꯕꯝ ꯁꯅꯥ ꯁꯤꯡ, President, Kanglei ꯌꯦꯜꯍꯧꯁꯤꯡ ꯁꯩꯉꯥꯛ, ꯄꯨꯌꯥꯝ ꯔꯤꯁꯤꯀꯥꯟꯇ ꯁꯤꯡ, Principal, Islamic Higher Secondary School, ꯂꯤꯂꯣꯡ ꯁꯣꯏꯄꯣꯛꯄꯤ, ꯍꯥꯏꯔꯤꯕ ꯗꯥꯏꯁꯇ ꯂꯩꯇꯦꯡ ꯑꯣꯏꯔꯤꯕ ꯄꯨꯝꯅꯃꯛꯄꯨ ꯑꯍꯥꯟꯕꯗ ꯊꯥꯒꯠꯄ ꯐꯣꯡꯗꯣꯛꯆꯔꯤ ꯑꯃꯗꯤ ꯑꯩꯒꯤ ꯃꯥꯡꯗ ꯂꯦꯡꯁꯤꯟꯕꯤꯔꯤꯕ ꯑꯩꯒꯤ ꯅꯨꯡꯁꯤꯖꯔꯕ ꯇꯨꯡꯒꯤ ꯌꯨꯝꯕꯤꯔꯦꯜ ꯑꯣꯏꯕꯤꯔꯛꯀꯗꯧꯔꯤꯕ ꯏꯆꯟꯁꯤꯡ, ꯏꯅꯥꯎꯁꯤꯡ, ꯃꯔꯨꯞꯁꯤꯡ ꯑꯃꯗꯤ ꯑꯩꯒꯤ ꯏꯊꯛ ꯊꯣꯡꯕꯁꯤꯡ, ꯄꯥꯎ ꯄꯨꯝꯅꯃꯛꯄꯨꯁꯨ ꯊꯥꯒꯠꯄ ꯐꯣꯡꯗꯣꯛꯆꯔꯤ꯫ ꯉꯁꯤ ꯃꯅꯤꯄꯨꯔꯒꯤ ꯂꯩꯃꯥꯏꯗ AMDSO, All Manipur Democratic Students Organization ꯍꯥꯏꯔꯤꯕ ꯁꯥꯇ꯭ꯔꯒꯤ ꯁꯪꯁꯊꯥꯟ ꯑꯃ ꯀꯔꯤꯒꯤꯗꯃꯛ ꯂꯩꯔꯛꯈꯤꯕꯅꯣ ꯑꯃꯗꯤ ꯑꯣꯔꯒꯅꯥꯏꯖꯦꯁꯟ ꯑꯁꯤꯒꯤ ꯄꯥꯟꯗꯝꯅ ꯀꯔꯤꯅꯣ ꯍꯥꯏꯕ ꯄꯨꯝꯅꯃꯛ ꯑꯗꯨ ꯉꯁꯤꯒꯤ ꯂꯦꯡꯁꯤꯟꯕꯤꯔꯤꯕ ꯈ꯭ꯋꯥꯏꯒꯤ ꯃꯃꯥꯡꯗ ꯇꯦꯟꯇꯛꯅ ꯅꯤꯡꯁꯤꯡꯖꯒꯦ꯫ ꯑꯩꯈꯣꯏꯒꯤ ꯃꯅꯤꯄꯨꯔ ꯑꯁꯦ ꯈꯨꯟꯗꯥꯃꯤꯟꯅꯔꯤꯕ ꯈ꯭ꯋꯥꯏ ꯄꯨꯝꯅꯃꯛ ꯑꯁꯤꯒꯤ ꯊꯧꯗꯥꯡ ꯑꯗꯨꯛꯀꯤ ꯃꯇꯤꯛ ꯆꯥꯎꯏ꯫ Being a citizen of India, being a citizen of Manipuri, youth ꯑꯃ ꯑꯣꯏꯅ, ꯃꯍꯩꯔꯣꯏ ꯑꯃ ꯑꯣꯏꯅ ꯑꯩꯈꯣꯏꯒꯤ ꯇꯨꯡꯒꯤ ꯆꯥꯎꯈꯠꯄ ꯑꯐꯕ ꯁꯃꯥꯖ ꯑꯃ ꯁꯦꯝꯕ ꯃꯇꯝꯗ ꯃꯍꯩꯔꯣꯏꯁꯤꯡꯒꯤ, ꯌꯨꯠꯁꯤꯡꯒꯤ ꯊꯧꯗꯥꯡ ꯑꯗꯨꯛꯀꯤ ꯃꯇꯤꯛ ꯂꯩ ꯍꯥꯏꯕ ꯋꯥꯈꯜꯂꯣꯟ ꯑꯁꯤꯗ ꯂꯝꯖꯤꯡꯂꯒ ꯑꯐꯕ ꯏꯗꯨꯀꯦꯁꯟ ꯁꯤꯁꯇꯦꯝ ꯑꯃ ꯄꯤꯕ ꯉꯝꯒꯅꯤ ꯍꯥꯏꯕ ꯋꯥꯈꯜꯂꯣꯟꯗ ꯑꯃꯗꯤ ꯑꯩꯈꯣꯏꯒꯤ ꯁꯣꯁꯥꯏꯇꯤ ꯑꯁꯤꯗ ꯀ꯭ꯋꯥꯂꯤꯇꯤ ꯏꯗꯨꯀꯦꯁꯟ ꯑꯃ ꯄꯨꯔꯛꯄꯗ ꯑꯩꯈꯣꯏꯒꯤꯗꯁꯨ ꯗꯥꯏꯇ ꯂꯩ꯫ ꯍꯥꯏꯕꯒꯤ ꯋꯥꯈꯜꯂꯣꯟ ꯑꯁꯤꯒ ꯏꯔꯣꯏꯅꯅ ꯉꯁꯤꯒꯤ AMDSO, All Manipuri Democratic Students Organization, motto Peace, Study and Struggle ꯍꯥꯏꯕ ꯃꯣꯇꯣ ꯑꯁꯤꯗ ꯌꯨꯝꯐꯝ ꯑꯣꯏꯔꯒ ꯉꯁꯤ All Manipur Democratic Students Organization ꯑꯁꯤ ꯃꯅꯤꯄꯨꯔꯒꯤ ꯂꯩꯃꯥꯏꯗ ꯁꯥꯐꯣꯡꯂꯛꯈꯤꯕꯅꯤ꯫ ꯑꯣꯔꯒꯅꯥꯏꯖꯦꯁꯟ ꯑꯁꯤ 2023ꯒꯤ ꯖꯨꯂꯥꯏꯒꯤ ꯇꯥꯔꯤꯛ 25ꯗꯒꯤ ꯑꯍꯥꯟꯕ ꯑꯣꯏꯅ ꯁꯥꯐꯣꯡꯂꯛꯈꯤ꯫ ꯍꯥꯏꯔꯤꯕ ꯑꯣꯔꯒꯅꯥꯏꯖꯦꯁꯟ ꯑꯁꯤꯅ ꯆꯍꯤ ꯈꯨꯗꯤꯡꯒꯤ ꯁꯥꯇ꯭ꯔ ꯈꯨꯟꯅꯥꯏꯒꯤ ꯌꯥꯏꯐꯅꯕꯒꯤꯗꯃꯛ ꯇꯣꯉꯥꯟ ꯇꯣꯉꯥꯟꯕ ꯊꯕꯛ ꯊꯧꯔꯝ ꯀꯌꯥꯅꯆꯤꯡꯕ ꯄꯥꯡꯊꯣꯛꯈ꯭ꯔꯦ꯫ ꯃꯇꯨꯡ ꯇꯥꯔꯛꯄꯗꯁꯨ ꯁꯥꯇ꯭ꯔ ꯈꯨꯟꯅꯥꯏꯒꯤ ꯑꯐꯕ ꯃꯥꯏ ꯄꯥꯛꯄ ꯑꯃꯗꯤ ꯁꯥꯇ꯭ꯔ ꯈꯨꯟꯅꯥꯏꯅ ꯈꯨꯗꯣꯡꯆꯥꯗꯕ ꯀꯌꯥ ꯃꯥꯌꯣꯛꯅꯔꯛꯄꯗ ꯍꯥꯏꯔꯤꯕ ꯈꯨꯗꯣꯡꯆꯥꯗꯕꯁꯤꯡ ꯑꯗꯨꯕꯨ AMDSO ꯑꯃꯗꯤ ꯇꯣꯉꯥꯟ ꯇꯣꯉꯥꯟꯕ ꯃꯅꯤꯄꯨꯔꯗ ꯂꯩꯔꯤꯕ ꯑꯣꯔꯒꯅꯥꯏꯖꯦꯁꯟꯒ ꯈꯨꯠꯁꯝꯅꯔꯒ ꯍꯥꯏꯔꯤꯕ ꯁꯥꯇ꯭ꯔꯁꯤꯡꯒꯤ ꯈꯨꯗꯣꯡꯆꯥꯗꯕ ꯀꯌꯥ ꯑꯗꯨꯕꯨ ꯃꯥꯌꯣꯛꯅꯒꯅꯤ ꯑꯃꯗꯤ ꯁꯥꯇ꯭ꯔꯁꯤꯡꯒꯤ ꯗꯔꯀꯥꯔ ꯂꯩꯕ ꯈꯨꯗꯤꯡꯃꯛ AMDSOꯒꯤ ꯃꯥꯏꯀꯩꯗꯒꯤꯁꯨ ꯐꯪꯍꯟꯅꯕ ꯍꯣꯠꯅꯕꯗ ꯑꯆꯧꯕ ꯗꯥꯏꯇ ꯂꯧꯒꯅꯤ ꯍꯥꯏꯕ ꯋꯥꯈꯜꯂꯣꯟ ꯑꯁꯤꯒ ꯂꯣꯏꯅꯅ ꯉꯁꯤ AMDSO ꯑꯁꯤ ꯆꯪꯁꯤꯟꯃꯤꯟꯅꯔꯛꯈꯤꯕꯅꯤ꯫ ꯑꯃꯗꯤ ꯑꯩꯈꯣꯏꯒꯤ AMDSO ꯑꯁꯤꯅ ꯃꯃꯥꯡꯊꯛꯇ ꯇꯣꯉꯥꯟ ꯇꯣꯉꯥꯟꯕ ꯁꯥꯇ꯭ꯔ ꯈꯨꯟꯅꯥꯏꯒꯤꯗꯃꯛꯇ ꯁ꯭ꯇꯦꯠ ꯂꯦꯚꯦꯜ ꯀꯝꯄꯤꯇꯤꯁꯟꯅꯆꯤꯡꯕ ꯀꯌꯥ ꯁꯤꯟꯈ꯭ꯔꯦ, ꯑꯃꯗꯤ ꯀꯦꯔꯤꯌꯔ ꯀꯥꯎꯟꯁꯤꯂꯤꯡꯅꯆꯤꯡꯕ ꯀꯌꯥꯁꯨ ꯁꯤꯟꯈ꯭ꯔꯦ, ꯗꯤꯕꯦꯇꯤꯡ ꯀꯝꯄꯤꯇꯤꯁꯟ, ꯑꯃꯗꯤ ꯇꯣꯉꯥꯟ ꯇꯣꯉꯥꯟꯕ ꯁꯥꯇ꯭ꯔꯁꯤꯡꯒꯤ ꯀ꯭ꯋꯥꯂꯤꯇꯤ ꯏꯗꯨꯀꯦꯁꯟ ꯑꯃ ꯂꯥꯛꯅꯕ ꯍꯣꯠꯅꯕ ꯃꯇꯝꯗ ꯍꯥꯏꯔꯤꯕ ꯆꯪꯗꯕ, ꯇꯧꯗꯕ ꯌꯥꯗꯕ ꯊꯕꯛ ꯊꯧꯔꯝ ꯀꯌꯥꯗ AMDSOꯒꯤꯁꯨ ꯁꯔꯨꯛ ꯌꯥꯖꯈ꯭ꯔꯦ, ꯑꯃꯗꯤ ꯃꯇꯨꯡ ꯇꯥꯔꯛꯄ AMDSOꯅ ꯑꯉꯝꯕ ꯁꯥꯇ꯭ꯔ ꯈꯨꯟꯅꯥꯏꯒꯤꯗꯃꯛ ꯇꯧꯕ ꯌꯥꯕ ꯈꯨꯗꯤꯡꯃꯛ ꯇꯧꯖꯒꯅꯤ, ꯑꯃꯗꯤ ꯃꯇꯨꯡ ꯇꯥꯔꯛꯄꯗꯁꯨ ꯁꯥꯇ꯭ꯔ ꯈꯨꯟꯅꯥꯏꯒꯤꯗꯃꯛꯇ ꯇꯣꯉꯥꯟ ꯇꯣꯉꯥꯟꯕ ꯃꯈꯜꯒꯤ ꯀꯝꯄꯤꯇꯤꯁꯟ ꯀꯌꯥ, ꯑꯦꯋꯦꯔꯅꯦꯁ ꯄ꯭ꯔꯣꯒ꯭ꯔꯥꯝ ꯀꯌꯥ ꯑꯃꯗꯤ ꯍꯥꯌꯔ ꯏꯗꯨꯀꯦꯁꯟꯗ ꯑꯩꯈꯣꯏꯒꯤ ꯁꯣꯠꯊꯔꯕ, ꯃꯔꯨꯑꯣꯏꯅ ꯑꯩꯈꯣꯏꯒꯤ ꯀꯝꯃꯨꯅꯤꯇꯤ ꯑꯁꯤꯒꯤ ꯈꯨꯗꯣꯡꯆꯥꯗꯕ ꯀꯌꯥꯗ ꯑꯆꯧꯕ ꯊꯧꯗꯥꯡ ꯂꯧꯖꯒꯅꯤ꯫ ꯂꯣꯏꯅꯅ ꯍꯧꯖꯤꯛ ꯂꯥꯛꯏꯕ NEP 2020ꯒꯤ ꯃꯇꯨꯡ ꯏꯟꯅ ꯍꯣꯡꯂꯛꯂꯤꯕ ꯏꯗꯨꯀꯦꯁꯟ ꯁꯤꯁꯇꯦꯝ ꯑꯁꯤꯗ ꯇꯣꯉꯥꯟ ꯇꯣꯉꯥꯟꯕ ꯑꯩꯈꯣꯏꯅ ꯂꯧꯈꯠꯄ ꯌꯥꯕ ꯀ꯭ꯋꯦꯠ, PG ꯑꯃꯁꯨꯡ UGꯒꯤ ꯈꯨꯗꯣꯡꯆꯥꯗꯕ ꯈꯪꯗꯕ ꯑꯅꯧꯕ ꯂꯥꯛꯄꯁꯤꯡ ꯃꯁꯤꯗ ꯑꯦꯋꯦꯌꯔ ꯑꯣꯏꯗꯕ ꯈꯨꯗꯤꯡꯃꯛꯀꯤꯁꯨ ꯑꯩꯈꯣꯏꯅ ꯇꯣꯉꯥꯟ ꯇꯣꯉꯥꯟꯕ ꯈꯨꯟ ꯈꯨꯟ, ꯂꯩꯀꯥꯏ ꯂꯩꯀꯥꯏ ꯑꯃꯗꯤ ꯀꯣꯂꯦꯖ ꯀꯣꯂꯦꯖꯁꯤꯡꯗ ꯆꯠꯇꯨꯅ ꯃꯁꯤꯒꯤ ꯑꯦꯋꯦꯔꯅꯦꯁ ꯀꯦꯝꯄꯦꯟꯅꯆꯤꯡꯕ ꯀꯌꯥ ꯄꯥꯡꯊꯣꯛꯀꯦ ꯍꯥꯏꯕꯒꯤ ꯋꯥꯈꯜꯂꯣꯟ ꯂꯩꯖꯔꯤ꯫ ꯍꯥꯏꯔꯤꯕ ꯈꯨꯗꯤꯡꯃꯛ ꯑꯁꯤꯗ ꯉꯁꯤꯒꯤ ꯌꯦꯡꯕꯤꯔꯛꯂꯤꯕ ꯑꯩꯒꯤ ꯏꯅꯥꯎꯁꯤꯡ, ꯏꯆꯟꯁꯤꯡ ꯑꯃꯗꯤ ꯈ꯭ꯋꯥꯏ ꯄꯨꯝꯅꯃꯛꯅ TNPSOꯗ ꯁꯍꯌꯣꯒ ꯄꯤꯅꯕꯤꯒꯅꯤ ꯑꯃꯗꯤ ꯃꯇꯦꯡ ꯄꯥꯡꯕꯤꯔꯛꯀꯅꯤ ꯍꯥꯏꯕꯒꯤ ꯊꯥꯖꯕ ꯑꯃꯁꯨ ꯂꯩꯖꯔꯤ꯫ ꯃꯇꯨꯡ ꯇꯥꯔꯛꯄꯗꯁꯨ ꯍꯥꯏꯔꯤꯕ ꯑꯁꯤꯒꯨꯝꯂꯕ ꯁꯥꯇ꯭ꯔ ꯈꯨꯟꯅꯥꯏꯒꯤ ꯊꯕꯛ ꯊꯧꯔꯝ ꯇꯧꯕ ꯀꯌꯥꯗ ꯃꯇꯦꯡ ꯄꯥꯡꯕꯤꯔꯛꯄ ꯑꯃꯗꯤ ꯑꯩꯈꯣꯏꯅ ꯃꯄꯨꯡ ꯐꯥꯅ ꯁꯥꯇ꯭ꯔ ꯈꯨꯟꯅꯥꯏꯒꯤꯗꯃꯛꯇ ꯀꯠꯊꯣꯛꯄ ꯉꯝꯕꯒꯤ ꯊꯧꯅꯥ ꯑꯗꯨ ꯄꯤꯕꯤꯔꯝꯃꯨ ꯑꯃꯗꯤ ꯄꯥꯡꯊꯣꯛꯄ ꯉꯝꯖꯒꯦ ꯍꯥꯏꯕ ꯋꯥꯐꯝ ꯑꯁꯤ ꯊꯝꯖꯔꯒ ꯃꯌꯥꯝꯗꯒꯤ ꯕꯤꯗꯥꯏ ꯂꯧꯖꯩ꯫ ꯄꯨꯝꯅꯃꯛꯄꯨ ꯊꯥꯒꯠꯆꯔꯤ MTRS ꯀꯥꯟ ꯖꯦꯅꯔꯦꯜ ꯁꯦꯀ꯭ꯔꯦꯇꯔꯤ NPSO ꯅ ꯕ꯭ꯂꯣꯛ ꯑꯁꯤꯒꯤ ꯅꯨꯡꯒꯤ ꯑꯣꯏꯕ ꯋꯥꯐꯝ ꯊꯝꯕꯤꯔꯝꯂꯕ ꯃꯇꯨꯡꯗ ꯃꯈꯥ ꯇꯥꯔꯛꯄ ꯑꯁꯤꯗꯤ ꯄ꯭ꯔꯥꯏꯖꯀꯤ ꯃꯐꯝ ꯃꯥꯡꯗ ꯂꯦꯡꯁꯤꯟꯕꯤꯔꯤꯕ ꯂꯨꯞ ꯑꯁꯤꯒꯤ ꯑꯦꯗꯚꯥꯏꯖꯔꯒꯤ ꯐꯝ ꯄꯨꯕꯤꯔꯤꯕ AIKI national secretary ꯑꯃꯗꯤ ꯚꯥꯏꯁ ꯄ꯭ꯔꯁꯤꯗꯦꯟꯠ UNBC ꯃꯅꯤꯄꯨꯔꯒꯤ ꯑꯣꯏꯅ MT ꯁꯥꯎꯗꯦꯟꯕꯨ ꯉꯁꯤꯒꯤ ꯑꯁꯤꯒꯨꯝꯂꯕ ꯐꯥꯎꯟꯗꯦꯁꯟ ꯗꯦ ꯑꯁꯤꯒ ꯃꯔꯤ ꯂꯩꯅꯅ ꯋꯥꯐꯝ ꯈꯔ ꯊꯝꯕꯤꯅꯕ ꯅꯤꯡꯁꯤꯡꯖꯔꯤ꯫ ꯃꯤꯇꯣꯞ ꯈꯨꯟꯗꯧꯅ ꯏꯀꯥꯏ ꯈꯨꯝꯅꯖꯔꯕ ꯉꯁꯤꯒꯤ ꯑꯁꯤꯒꯨꯝꯂꯕ All Manipur Democratic Student Organisation, ꯁꯝꯅ ꯍꯥꯏꯔꯕꯗ AMDSO ꯍꯥꯏꯕꯗꯤ ꯗꯤꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯒꯤ ꯑꯍꯨꯝꯂꯛ ꯁꯨꯕ ꯃꯄꯣꯛ ꯅꯨꯃꯤꯠꯀꯤ ꯊꯧꯔꯝ ꯍꯥꯏꯕꯗꯤ ꯐꯥꯎꯟꯗꯦꯁꯟ ꯗꯦꯒꯤ ꯄꯥꯂꯟ ꯇꯧꯕꯒꯤ ꯑꯁꯤꯒꯨꯝꯂꯕ ꯑꯊꯣꯏꯕ ꯃꯤꯊꯨꯡꯂꯦꯟ ꯑꯣꯏꯕꯤꯗꯨꯅ ꯗꯥꯏꯁꯀꯤ ꯐꯝꯐꯝ ꯂꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯕ ꯑꯩꯒꯤ ꯑꯣꯖꯥ ꯅꯥꯎꯔꯦꯝ ꯁꯅꯥꯇꯣꯝꯕ, ꯑꯗꯨꯒ ꯂꯣꯏꯅ ꯂꯣꯏꯅꯅ ꯍꯧꯖꯤꯛ ꯍꯧꯖꯤꯛꯃꯛꯇꯤ ꯌꯧꯕꯤꯔꯛꯂꯤꯕ ꯑꯩꯈꯣꯏ ꯈ꯭ꯋꯥꯏ ꯄꯨꯝꯅꯃꯛꯅ ꯏꯀꯥꯏ ꯈꯨꯝꯅꯖꯔꯤꯕ ꯃꯐꯝ ꯑꯁꯤꯒꯤ ꯀꯣꯂꯦꯖ ꯑꯁꯤꯃꯛꯀꯤꯁꯨ ꯄ꯭ꯔꯤꯟꯁꯤꯄꯥꯜ ꯑꯣꯏꯕꯤꯔꯤꯕ ꯑꯩꯒꯤ ꯏꯕꯥꯏ A ꯁꯇꯥꯔ ꯁꯍꯥ, ꯊꯣꯏꯗꯣꯛ ꯍꯦꯟꯗꯣꯛꯅ ꯏꯀꯥꯏ ꯈꯨꯝꯅꯖꯔꯕ ꯄ꯭ꯔꯣꯖꯦꯛ ꯑꯣꯐꯤꯁꯥꯔ ꯋꯥꯏꯊꯣꯛ ꯃꯨꯍꯝꯃꯗ ꯇꯥꯖꯨꯗꯤꯟ, ꯑꯣꯔꯒꯅꯥꯏꯖꯦꯁꯟ ꯑꯁꯤꯒꯤ ꯄ꯭ꯔꯁꯤꯗꯦꯟꯒꯤ ꯐꯝꯁꯨ ꯄꯨꯕꯤꯔꯤꯕ ꯃꯣꯍꯝꯃꯗ ꯖꯥꯀꯤꯔ ꯍꯨꯁꯦꯟ, ꯑꯗꯨꯒ ꯔꯤꯚꯣꯂꯨꯁꯅꯔꯤ ꯁ꯭ꯇꯨꯗꯦꯟ ꯐ꯭ꯔꯟꯠꯀꯤ ꯄ꯭ꯔꯁꯤꯗꯦꯟꯒꯤ ꯊꯧ ꯄꯨꯕꯤꯔꯤꯕ ꯏꯀꯥꯏ ꯈꯨꯝꯅꯖꯔꯕ ꯑꯩꯒꯤ ꯏꯅꯥꯎ ꯍꯨꯏꯗ꯭ꯔꯣꯝ ꯑꯣꯄꯦꯟ ꯁꯤꯡ, ꯑꯗꯨꯒ ꯂꯣꯏꯅ ꯂꯣꯏꯅꯅ ꯀꯪꯂꯩꯄꯥꯛ ꯅꯍꯥꯒꯤ ꯖꯦꯅꯔꯦꯜ ꯁꯦꯀ꯭ꯔꯦꯇꯔꯤꯒꯤ ꯊꯧ ꯄꯨꯕꯤꯔꯤꯕ ꯑꯩꯒꯤ ꯏꯅꯥꯎ ꯋꯥꯍꯥꯖ ꯀꯨꯟꯗꯩ, ꯑꯗꯨꯒ ꯀꯪꯂꯩ ꯌꯦꯜꯍꯧ ꯆꯩꯉꯥꯛꯀꯤ ꯑꯗꯨꯒꯨꯝꯂꯕ ꯄ꯭ꯔꯁꯤꯗꯦꯟꯒꯤ ꯐꯝ ꯄꯨꯕꯤꯔꯤꯕ ꯊꯣꯏꯗꯣꯛ ꯍꯦꯟꯗꯣꯛꯅ ꯅꯨꯡꯁꯤꯖꯔꯕ ꯑꯩꯒꯤ ꯏꯅꯥꯎ ꯁꯅꯥꯍꯜ, ꯑꯗꯨꯒ ꯏꯁꯂꯥꯃꯤꯛ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜꯒꯤ ꯊꯧ ꯄꯨꯕꯤꯔꯤꯕ ꯏꯀꯥꯏ ꯈꯨꯝꯅꯖꯔꯕ ꯑꯣꯖꯥ ꯈꯣꯌꯥꯝ ꯔꯤꯁꯤꯀꯟꯇ ꯁꯤꯡꯍꯥꯕꯨ, ꯄꯨꯝꯅꯃꯛꯄꯨ ꯏꯀꯥꯏ ꯈꯨꯝꯅꯕꯗꯨ ꯎꯠꯆꯕꯒ ꯂꯣꯏꯅꯅ ꯃꯥꯡꯗ ꯂꯦꯡꯁꯤꯟꯕꯤꯔꯤꯕ ꯑꯁꯤꯒꯨꯝꯂꯕ ꯗꯦꯃꯣꯀ꯭ꯔꯦꯇꯤꯛ ꯁ꯭ꯇꯨꯗꯦꯟ ꯑꯣꯔꯒꯅꯥꯏꯖꯦꯁꯟꯒꯤ ꯃꯦꯝꯕꯔ, ꯃꯔꯨꯑꯣꯏꯅ ꯔꯤꯚꯣꯂꯨꯁꯅꯔꯤ ꯑꯣꯏꯕꯤꯔꯕ ꯑꯗꯨꯒꯨꯝꯂꯕ ꯃꯦꯝꯕꯔꯁꯤꯡ, ꯇꯣꯉꯥꯟ ꯇꯣꯉꯥꯟꯕ ꯏꯟꯁꯇꯤꯇ꯭ꯌꯨꯁꯟꯗꯒꯤ ꯑꯁꯤꯒꯨꯝꯂꯕ ꯑꯣꯔꯒꯅꯥꯏꯖꯦꯁꯟ ꯑꯁꯤꯒꯤ ꯐꯥꯎꯟꯗꯦꯁꯟ ꯗꯦ ꯂꯩ ꯍꯥꯏꯕꯗ ꯌꯥꯎꯕꯤꯔꯤꯕ ꯈ꯭ꯋꯥꯏ ꯄꯨꯝꯅꯃꯛ, ꯂꯣꯏꯅꯅ ꯃꯦꯗꯤꯌꯥꯒꯤ ꯏꯆꯤꯜ ꯏꯅꯥꯎ ꯄꯨꯝꯅꯃꯛꯄꯨ ꯏꯀꯥꯏ ꯈꯨꯝꯅꯕꯗꯨ ꯎꯠꯆꯔꯤ꯫ ꯉꯁꯤ ꯑꯁꯤ ꯑꯩꯈꯣꯏꯅ ꯄꯨꯜꯂꯤꯕꯁꯤ ꯑꯣꯜ ꯃꯅꯤꯄꯨꯔ ꯗꯦꯃꯣꯀ꯭ꯔꯦꯇꯤꯛ ꯁ꯭ꯇꯨꯗꯦꯟ ꯑꯣꯔꯒꯅꯥꯏꯖꯦꯁꯟꯒꯤ ꯃꯄꯣꯛ ꯅꯨꯃꯤꯠꯀꯤ ꯄꯥꯂꯟ ꯇꯧꯕꯒꯤ ꯃꯥꯒꯤ ꯕꯦꯅꯔꯒꯤ ꯃꯈꯥꯗ ꯑꯩꯈꯣꯏ ꯑꯁꯤ ꯄꯨꯜꯂꯤꯕꯅꯤ꯫ ꯍꯥꯏꯔꯤꯕ ꯑꯣꯔꯒꯅꯥꯏꯖꯦꯁꯟ ꯑꯁꯦ ꯃꯅꯤꯄꯨꯔꯒꯤ ꯏꯇꯤꯍꯥꯁꯇ ꯌꯥꯝꯅ ꯀꯝꯄ꯭ꯂꯦꯛꯁ ꯑꯣꯏꯕ ꯑꯗꯨꯒꯨꯝꯂꯕ ꯇꯥꯟꯖꯥ ꯑꯃꯗ 2023ꯒꯤ ꯑꯗꯨꯒꯨꯝꯂꯕ ꯖꯨꯂꯥꯏꯒꯤ ꯇꯥꯡ 25, ꯉꯁꯤꯒꯤ ꯅꯨꯃꯤꯠ ꯑꯁꯤꯃꯛꯇꯗ ꯍꯥꯏꯔꯤꯕ ꯑꯣꯔꯒꯅꯥꯏꯖꯦꯁꯟ ꯑꯁꯤ ꯄꯣꯛꯈꯤꯕꯅꯤ꯫ ꯃꯥꯒꯤ ꯑꯁꯦꯡꯕ ꯃꯤꯠꯌꯦꯡꯒꯤ ꯄ꯭ꯔꯤꯟꯁꯤꯄꯜꯗꯤ ꯀꯔꯤꯅꯣ ꯍꯥꯏꯕ ꯃꯇꯝꯗ, ꯁꯥꯏꯟꯇꯤꯐꯤꯛ ꯁꯣꯁꯤꯌꯦꯂꯤꯖꯝ, ꯀꯔꯝꯕ ꯁꯃꯥꯖꯕꯥꯗ, ꯁꯥꯏꯟꯇꯤꯐꯤꯛ ꯑꯣꯏꯕ ꯑꯗꯨꯒꯨꯝꯕ ꯁꯃꯥꯖꯕꯥꯗ, ꯍꯥꯏꯕꯗꯤ ꯂꯣꯏꯅꯅ ꯃꯣꯇꯣꯅ ꯄꯤꯁ, ꯁ꯭ꯇ꯭ꯔꯒꯜ ꯑꯦꯟ ꯁ꯭ꯇꯗꯤ ꯍꯥꯏꯕ ꯑꯁꯤꯗ ꯌꯥꯝꯅ ꯃꯌꯦꯛ ꯁꯦꯡꯕ, ꯌꯥꯝꯅ ꯁꯥꯟꯇꯤ ꯑꯣꯏꯅ, ꯑꯗꯨꯒ ꯁ꯭ꯇ꯭ꯔꯒꯜ ꯑꯃꯁꯨ ꯇꯧꯒꯗꯧꯔꯤꯕ, ꯀꯔꯝꯕ ꯁ꯭ꯇ꯭ꯔꯒꯜ, ꯑꯩꯈꯣꯏ ꯁꯥꯇ꯭ꯔꯒꯤ ꯗꯔꯀꯥꯔ ꯂꯩꯔꯤꯕ ꯄꯣꯠꯇꯨꯒꯤ ꯃꯇꯥꯡꯗ ꯑꯩꯈꯣꯏ ꯊꯦꯡꯅꯒꯗꯧꯔꯤꯕ, ꯂꯣꯏꯅꯅ ꯑꯩꯈꯣꯏ ꯇꯝꯒꯗꯕꯅꯤ ꯍꯥꯏꯕ ꯃꯍꯩꯔꯣꯏꯁꯤꯡꯒꯤ ꯑꯗꯨꯒꯨꯝꯕ ꯂꯨꯞ ꯑꯁꯦ ꯃꯁꯤ ꯁꯦꯝꯈꯤꯕꯅꯤ꯫ ꯚꯥꯔꯠꯇ ꯑꯣꯔꯒꯅꯥꯏꯖꯦꯁꯟ ꯍꯥꯏꯕꯗꯤ ꯃꯍꯩꯔꯣꯏ ꯁꯥꯇ꯭ꯔꯒꯤ ꯑꯣꯔꯒꯅꯥꯏꯖꯦꯁꯟꯁꯦ ꯃꯁꯤꯡ ꯑꯗꯨꯛꯀꯤ ꯃꯇꯤꯛ ꯌꯥꯝꯈ꯭ꯔꯦ꯫ ꯃꯁꯤ ꯌꯥꯝꯈꯤꯕꯒꯤ ꯃꯔꯝꯁꯦ ꯃꯥꯒꯤ ꯃꯥꯒꯤ ꯑꯥꯏꯗꯤꯌꯣꯂꯣꯖꯤ, ꯄ꯭ꯔꯤꯟꯁꯤꯄꯜ ꯈꯦꯠꯅꯕꯅ ꯃꯔꯝ ꯑꯣꯏꯔꯒ ꯃꯁꯤꯡ ꯌꯥꯝꯕꯅꯤ꯫ ꯍꯥꯏꯔꯤꯕ ꯄ꯭ꯔꯤꯟꯁꯤꯄꯜ ꯈꯦꯠꯅꯕꯅ ꯇꯣꯉꯥꯟ ꯇꯣꯉꯥꯟꯕ ꯑꯣꯔꯒꯅꯥꯏꯖꯦꯁꯟ ꯃꯌꯥꯝ ꯑꯃ ꯂꯩꯔꯛꯄꯅꯤ꯫ ꯑꯗꯨꯕꯨ ꯄ꯭ꯔꯤꯟꯁꯤꯄꯜ ꯈꯦꯠꯅꯒꯦꯔꯥ ꯅꯠꯇ꯭ꯔꯒ ꯃꯥꯒꯤ ꯃꯥꯒꯤ ꯋꯥꯈꯜꯂꯣꯟꯗꯨꯗ ꯆꯠꯅꯅꯕꯒꯤ ꯂꯥꯛꯄ ꯇꯥꯔꯕꯁꯨ, ꯑꯣꯔꯒꯅꯥꯏꯖꯦꯁꯟ ꯍꯥꯏꯕꯁꯦ ꯃꯁꯤꯃꯗꯤ ꯀꯟꯗꯕ ꯌꯥꯗꯦ꯫ ꯃꯔꯝꯗꯤ ꯀꯔꯤꯒꯤꯅꯣ ꯍꯥꯏꯕ ꯃꯇꯝꯗ, ꯑꯩꯈꯣꯏꯅ ꯑꯣꯔꯒꯅꯥꯏꯖꯦꯁꯟ ꯀꯟꯒꯗꯧꯔꯤꯕꯁꯤ ꯀꯔꯤꯒꯤꯅꯣ ꯍꯥꯏꯕꯗ, ꯑꯩꯈꯣꯏꯁꯦ ꯑꯩꯈꯣꯏꯒꯤ ꯁꯥꯇ꯭ꯔꯒꯤ ꯂꯤꯕꯔꯇꯤ ꯑꯗꯨꯅꯤ ꯑꯩꯈꯣꯏꯅ ꯇꯥꯟꯗꯧꯔꯤꯁꯦ꯫ ꯑꯩꯈꯣꯏꯅ ꯃꯍꯩ ꯇꯝꯃꯤꯕꯁꯦ ꯐꯟꯗꯥꯃꯦꯟꯇꯦꯜ ꯔꯥꯏꯠꯅꯤ ꯍꯥꯏꯕꯗꯨꯅꯤ ꯑꯩꯈꯣꯏꯅ ꯃꯍꯩ ꯇꯝꯕ ꯑꯣꯏꯍꯟꯒꯗꯧꯔꯤꯕꯁꯤ, ꯑꯩꯈꯣꯏꯒꯤ ꯍꯛꯁꯤ꯫ ꯃꯔꯝ ꯑꯁꯤꯃꯛꯅ ꯃꯍꯩ ꯇꯝꯕꯁꯦ ꯐꯟꯗꯥꯃꯦꯟꯇꯦꯜ ꯔꯥꯏꯠ ꯑꯣꯏꯕ ꯇꯥꯔꯕꯗꯤ ꯄ꯭ꯔꯥꯏꯚꯦꯇꯥꯏꯖꯦꯁꯟ ꯇꯧꯒꯅꯨ ꯍꯥꯏꯕꯒꯤ ꯗꯥꯕꯤꯁꯦ ꯑꯩꯈꯣꯏ ꯃꯌꯦꯛ ꯁꯦꯡꯅ ꯆꯪꯁꯤꯟꯕ ꯇꯥꯕꯅꯤ꯫ ꯑꯩꯈꯣꯏꯅ ꯉꯁꯤ ꯏꯟꯁꯇꯤꯇ꯭ꯌꯨꯁꯟ, ꯇꯣꯉꯥꯟ ꯇꯣꯉꯥꯟꯕ ꯏꯟꯁꯇꯤꯇ꯭ꯌꯨꯁꯟꯗꯒꯤ ꯂꯥꯛꯑꯝꯒꯅꯤ꯫ ꯑꯗꯨꯒꯨꯝꯂꯕ ꯄ꯭ꯔꯥꯏꯚꯦꯠ ꯁ꯭ꯀꯨꯜꯗꯒꯤ ꯂꯥꯛꯄꯁꯤꯡꯁꯦ ꯐꯤꯁ ꯊꯤꯔꯤ, ꯇꯣꯉꯥꯟꯅ ꯃꯥꯒꯤ ꯚꯦꯟꯅ ꯃꯥꯕꯨ ꯇ꯭ꯔꯥꯟꯁꯄꯣꯔꯇꯤꯡ ꯇꯧꯔꯤ ꯍꯥꯏꯕꯗꯤ ꯁ꯭ꯀꯨꯜ ꯀꯥꯕ ꯍꯜꯂꯛꯄ, ꯀꯣꯂꯦꯖ ꯆꯠꯄ ꯍꯜꯂꯛꯄꯁꯦ ꯃꯁꯤ ꯇꯣꯉꯥꯟꯕ ꯃꯥꯒꯤ ꯚꯦꯟ ꯁꯥꯔꯚꯤꯁ ꯂꯩꯔꯤ, ꯃꯗꯨꯗ ꯄꯩꯁꯥ ꯃꯌꯥꯝ ꯑꯃ ꯆꯪꯉꯤ꯫ ꯑꯗꯨꯒ ꯂꯣꯏꯅ ꯂꯣꯏꯅꯅ ꯐꯤꯁꯦ ꯂꯧꯅꯤꯡꯕ ꯃꯈꯜꯒꯤ ꯃꯑꯣꯡꯗ ꯂꯧꯏ꯫ ꯃꯔꯝꯗꯤ ꯐꯤꯁꯤ ꯒꯣꯔꯃꯦꯟꯒꯤ ꯃꯈꯥꯗ, ꯍꯥꯏꯕꯗꯤ ꯄꯕ꯭ꯂꯤꯛꯀꯤ ꯑꯣꯏꯕ ꯑꯗꯨꯒꯨꯝꯂꯕ ꯀꯣꯂꯦꯖ ꯑꯃꯁꯨꯡ ꯁ꯭ꯀꯨꯜꯁꯤꯡꯁꯦ ꯃꯁꯤ ꯃꯥꯡꯍꯜꯂꯛꯄꯅ ꯃꯔꯝ ꯑꯣꯏꯔꯒ ꯑꯩ ꯄ꯭ꯔꯥꯏꯚꯦꯠ ꯁ꯭ꯀꯨꯜꯗ ꯇꯝꯗ ꯌꯥꯗꯗꯅ ꯇꯝꯃꯛꯄꯅꯤ꯫ ꯃꯔꯝ ꯑꯁꯤꯃꯛꯅ ꯄꯕ꯭ꯂꯤꯛ ꯁꯦꯛꯇꯔꯁꯦ ꯋꯥꯡꯍꯟꯗꯕ ꯌꯥꯔꯣꯏ꯫ ꯍꯥꯏꯕꯗꯤ ꯑꯩ ꯍꯥꯏꯕꯁꯦ ꯃꯁꯤꯒꯤ ꯃꯍꯨꯠꯇ ꯑꯩꯈꯣꯏꯒꯤ ꯍꯥꯏꯕ ꯄꯣꯠꯁꯛꯁꯦ ꯃꯁꯤ ꯂꯩꯒꯗꯕꯅꯤ꯫ ꯑꯩꯁꯦ ꯃꯄꯨꯅꯤ ꯍꯥꯏꯕꯁꯤꯒꯤ ꯋꯥꯈꯜꯂꯣꯟꯗꯨꯗ ꯑꯩꯈꯣꯏ ꯆꯪꯁꯤꯟꯒꯗꯕꯅꯤ꯫ ꯃꯔꯝ ꯑꯁꯤꯃꯛꯅ ꯊꯦꯡꯅꯅꯕꯒꯤꯗꯃꯛꯇ ꯃꯍꯩꯔꯣꯏꯒꯤ ꯑꯣꯔꯒꯅꯥꯏꯖꯦꯁꯟꯁꯦ ꯌꯥꯝꯅ ꯇꯉꯥꯏ ꯐꯗꯅ ꯗꯔꯀꯥꯔ ꯂꯩ ꯍꯥꯏꯕꯁꯤꯃ ꯑꯩ ꯑꯍꯥꯟꯕꯃꯛꯇ ꯊꯝꯖꯒꯦ꯫ ꯇꯁꯦꯡꯅ ꯍꯥꯏꯔꯀꯥꯟꯗ ꯐꯤꯂꯣꯁꯣꯐꯤ, ꯔꯥꯖꯅꯤꯇꯤꯒꯤ ꯃꯤꯠꯌꯦꯡꯗ ꯀꯦꯄꯤꯇꯦꯂꯤꯁ ꯑꯃꯁꯨꯡ ꯁꯣꯁꯤꯌꯦꯂꯤꯁ ꯍꯥꯏꯗꯅ ꯃꯤꯠꯌꯦꯡ ꯑꯅꯤꯗ ꯈꯥꯏꯗꯣꯛꯏ꯫ ꯅꯣꯏꯒꯤ ꯃꯍꯩꯔꯣꯏꯒꯤ ꯃꯌꯦꯛ ꯁꯦꯡꯅ ꯈꯪꯉꯝꯃꯒꯅꯤ꯫ ꯃꯔꯝ ꯑꯁꯤꯃꯛꯅ ꯀꯦꯄꯤꯇꯦꯂꯤꯁꯀꯤ ꯃꯤꯠꯌꯦꯡꯗꯗꯤ ꯀꯔꯤ ꯍꯥꯏ ꯍꯥꯏꯕ ꯃꯇꯝꯗ, ꯃꯍꯩꯔꯣꯏꯁꯤꯡꯁꯦ ꯍꯥꯏꯕꯁꯦ ꯃꯁꯤ ꯀꯣꯃꯣꯗꯤꯇꯤꯁ ꯑꯃ ꯑꯣꯏꯅ ꯎꯔꯛꯏ꯫ ꯍꯥꯏꯕꯗꯤ ꯄꯣꯠ ꯑꯃ ꯑꯣꯏꯅ ꯂꯩꯕ ꯌꯥꯕ, ꯌꯣꯟꯕ ꯌꯥꯕ, ꯂꯩꯕꯁꯨ ꯌꯥꯕ, ꯌꯣꯟꯕꯁꯨ ꯌꯥꯕ, ꯃꯁꯤ ꯀꯣꯃꯣꯗꯤꯇꯤꯁ ꯑꯣꯏꯅ ꯎꯔꯛꯏ꯫ ꯅꯥꯀꯜ ꯑꯃꯔꯣꯝꯗ ꯑꯃꯨꯛꯀ ꯅꯈꯣꯏꯁꯦ ꯃꯁꯤ ꯑꯗꯨꯒꯨꯝꯕ ꯇ꯭ꯔꯥꯟꯁꯤꯁꯟ ꯄꯤꯔꯤꯌꯗꯇꯨꯗ ꯊꯝꯕ ꯃꯇꯝꯗ ꯂꯩꯕ ꯀꯔꯝꯕ ꯇ꯭ꯔꯥꯟꯁꯤꯁꯟ ꯄꯤꯔꯤꯌꯗ? ꯍꯥꯟꯅꯒꯤ ꯑꯔꯤꯕ ꯂꯦꯕꯔꯁꯤꯡꯗꯣ ꯃꯗꯨꯒꯤ ꯃꯍꯨꯠꯇ ꯑꯅꯧꯕ ꯂꯦꯕꯔ ꯑꯃ ꯁꯤꯜꯂꯛꯅꯕꯒꯤ ꯃꯔꯛꯇ ꯂꯩꯔꯤꯕꯁꯤꯕꯨ ꯁꯥꯇ꯭ꯔꯅꯤ ꯍꯥꯏꯅ ꯎꯔꯛꯄ꯫ ꯀꯅꯥꯅ ꯎꯕꯤꯔꯛꯏꯕ? ꯁꯦꯟꯖꯥꯎ ꯄꯥꯏꯕꯁꯤꯡꯗꯨꯅ ꯎꯔꯛꯄ꯫ ꯀꯔꯝꯕ ꯁꯦꯟꯖꯥꯎ ꯄꯥꯏꯕ? ꯀꯦꯄꯤꯇꯦꯂꯤꯁ ꯍꯥꯏꯕ ꯁꯦꯟꯖꯥꯎ ꯄꯥꯏꯕ, ꯑꯗꯨꯒꯨꯝꯕ ꯋꯥꯈꯜꯂꯣꯟꯗꯨꯗ ꯈꯟꯕ ꯀꯥꯡꯕꯨꯗꯨꯅ ꯎꯔꯛꯏꯕ ꯄꯣꯠ ꯑꯃꯅꯤ꯫ ꯃꯔꯝ ꯑꯁꯤꯃꯛꯅ ꯑꯩꯈꯣꯏ ꯀꯦꯄꯤꯇꯦꯂꯤꯖꯝ ꯍꯥꯏꯕ ꯃꯁꯤꯒꯤ ꯃꯤꯠꯌꯦꯡꯁꯦ ꯃꯁꯤ ꯃꯥꯡꯍꯟꯗꯕ ꯌꯥꯗꯦ ꯍꯥꯏꯕ ꯃꯗꯨꯒꯤ ꯃꯤꯠꯌꯦꯡꯗꯨꯒꯤ ꯃꯈꯥꯗꯅꯤ ꯑꯩꯈꯣꯏꯅ ꯉꯁꯤ All Manipur Democratic Student Organisation ꯍꯥꯏꯕꯁꯦ ꯃꯁꯤ ꯁꯦꯝꯃꯤꯕꯁꯦ꯫ ꯑꯣꯔꯒꯅꯥꯏꯖꯦꯁꯟ ꯃꯌꯥꯝ ꯑꯃ ꯂꯩꯔꯤꯕꯁꯦ ꯃꯁꯤ ꯃꯥꯒꯤ ꯃꯥꯒꯤ ꯑꯝꯕ꯭ꯔꯦꯂꯥ ꯑꯃꯃꯝꯒꯤ ꯃꯈꯥꯗ ꯂꯩ, ꯍꯥꯏꯕꯗꯤ ꯄꯦꯔꯦꯟꯠꯁ ꯑꯣꯔꯒꯅꯥꯏꯖꯦꯁꯟ ꯑꯃꯃꯝ ꯂꯩ꯫ ꯀꯅꯥꯒꯨꯝꯕ ꯄꯦꯔꯦꯟꯠꯁ ꯑꯣꯔꯒꯅꯥꯏꯖꯦꯁꯟꯗꯣ ꯃꯗꯨꯅ ꯊꯕꯛ ꯑꯣꯏꯅ ꯇꯧꯋꯦ ꯍꯥꯏꯗ꯭ꯔꯤ ꯐꯥꯎꯕ, ꯃꯉꯣꯟꯗꯒꯤ ꯑꯌꯥꯕ ꯐꯪꯗ꯭ꯔꯤ ꯐꯥꯎꯕ ꯍꯥꯏꯔꯤꯕ ꯑꯣꯔꯒꯅꯥꯏꯖꯦꯁꯟꯁꯤꯡꯁꯦ ꯂꯦꯡꯕ ꯑꯃꯐꯥꯎ ꯌꯥꯗꯦ꯫ ꯍꯥꯏꯕꯒꯤ ꯑꯔꯊꯗꯤ ꯑꯦꯅꯤ ꯑꯣꯔꯒꯅꯥꯏꯖꯦꯁꯟ ꯃꯅꯤꯄꯨꯔꯗ ꯂꯩꯔꯤꯕꯁꯦ ꯃꯁꯤꯒꯤ ꯃꯅꯨꯡꯗ ꯑꯃ ꯅꯠꯇ꯭ꯔꯒ ꯑꯅꯤ ꯈꯛꯇ ꯑꯣꯏꯔꯝꯒꯅꯤ ꯃꯅꯤꯡ ꯇꯝꯅ ꯏꯟꯗꯤꯄꯦꯟꯗꯦꯟꯠꯂꯤ ꯃꯁꯥ ꯃꯊꯟꯇꯒꯤ ꯑꯣꯏꯅ ꯂꯦꯞꯆꯕ ꯑꯗꯨꯒꯨꯝꯕ ꯑꯣꯔꯒꯅꯥꯏꯖꯦꯁꯟ ꯑꯣꯏꯔꯤꯕꯗꯤ꯫ ꯑꯇꯣꯞꯄ ꯑꯣꯔꯒꯅꯥꯏꯖꯦꯁꯟꯗꯤ ꯑꯩꯗꯤ ꯑꯗꯨꯒꯤ ꯑꯣꯔꯒꯅꯥꯏꯖꯦꯁꯟꯗꯨꯗ ꯑꯦꯐꯤꯂꯤꯌꯦꯁꯟ ꯇꯧꯔꯦ, ꯑꯩꯈꯣꯏꯒꯤꯗꯤ ꯑꯗꯨꯒꯤꯗꯨꯅ ꯄꯥꯏꯔꯤꯕꯅꯤ, ꯑꯩꯈꯣꯏꯗꯤ ꯑꯗꯨꯅ ꯄꯨꯔꯤ ꯍꯥꯏꯗꯅ ꯃꯥꯒꯤ ꯃꯥꯒꯤ ꯄꯦꯔꯦꯟꯠꯁ ꯑꯃꯃꯝ ꯂꯩ꯫ ꯍꯥꯏꯔꯤꯕ ꯄꯦꯔꯦꯟꯠꯁꯤꯡꯗꯣ ꯃꯗꯨꯅ ꯃꯗꯨꯒꯤ ꯃꯇꯥꯡꯗꯨꯗꯗꯤ ꯅꯈꯣꯏ ꯊꯣꯛꯄ ꯌꯥꯔꯣꯏ, ꯃꯗꯨꯒꯤ ꯃꯇꯥꯡꯗꯨꯗ ꯅꯈꯣꯏ ꯋꯥ ꯑꯃꯐꯥꯎ ꯉꯥꯡꯕ ꯌꯥꯔꯣꯏ, ꯅꯈꯣꯏ ꯑꯗꯨꯒꯤ ꯃꯇꯥꯡꯗ ꯍꯧꯒꯠꯂꯒ ꯆꯦꯜꯂꯗꯧꯕꯅꯤ, ꯃꯁꯤꯗ ꯑꯦꯖꯤꯇꯦꯁꯟ ꯑꯃ ꯐꯝꯒꯗꯕꯅꯤ ꯍꯥꯏꯕꯅꯆꯤꯡꯕ ꯃꯈꯣꯏꯗ ꯗꯥꯏꯔꯦꯛꯁꯟ ꯍꯦꯛ ꯄꯤꯔꯛꯇ꯭ꯔꯤꯕ ꯐꯥꯎꯕ ꯊꯕꯛ ꯑꯃꯐꯥꯎ ꯇꯧꯕ ꯉꯝꯗꯕꯁꯦ ꯃꯁꯤ ꯑꯩꯈꯣꯏ ꯎꯕ ꯐꯪꯉꯤ꯫ ꯃꯔꯝ ꯑꯁꯤꯃꯛꯅ ꯄꯦꯔꯦꯟꯠꯁ ꯑꯣꯔꯒꯅꯥꯏꯖꯦꯁꯟ ꯂꯩꯇꯕ, ꯃꯅꯤꯡ ꯇꯝꯅ ꯑꯦꯗꯚꯥꯏꯖꯔꯁꯤꯡꯒ ꯂꯣꯏꯅꯅ ꯌꯥꯝꯅ ꯃꯌꯦꯛ ꯁꯦꯡꯅ ꯂꯝꯕꯤ ꯑꯃꯗ ꯀꯝꯃꯨꯅꯤꯇꯤ ꯈꯥꯏꯗꯕ, ꯖꯥꯇꯤ ꯈꯥꯏꯗꯕ, ꯚꯦꯗ ꯅꯥꯏꯗꯕ ꯑꯗꯨꯒꯨꯝꯕ ꯃꯥꯏꯀꯩ ꯑꯃꯗ ꯆꯠꯄ ꯌꯥꯕ ꯑꯣꯔꯒꯅꯥꯏꯖꯦꯁꯟ ꯑꯃ ꯑꯩꯈꯣꯏ ꯊꯤꯔꯛꯄ ꯇꯉꯥꯏ ꯐꯗꯅ ꯗꯔꯀꯥꯔ ꯂꯩꯈꯤ꯫ ꯃꯇꯝꯗꯨꯗ ꯃꯅꯤꯄꯨꯔꯁꯦ ꯀꯥꯡꯂꯨꯞꯀꯤ ꯏꯔꯥꯡ ꯍꯧꯖꯤꯛ ꯍꯧꯖꯤꯛꯃꯛꯁꯨ ꯃꯗꯨꯒꯤ ꯂꯣꯏꯁꯤꯟꯕ ꯅꯥꯏꯗ꯭ꯔꯤꯕ 2023ꯁꯦ ꯌꯥꯝꯅ ꯀꯟꯕ ꯑꯗꯨꯒꯨꯝꯂꯕ ꯀꯥꯡꯂꯨꯞꯀꯤ ꯏꯔꯥꯡ ꯑꯃ ꯂꯥꯛꯈꯤ꯫ ꯁꯥꯇ꯭ꯔ ꯍꯥꯏꯕꯁꯤꯗꯤ ꯇꯁꯦꯡꯅ ꯃꯥꯒꯤ ꯋꯥꯍꯟꯊꯣꯛꯁꯤ ꯀꯔꯤꯅꯣ ꯍꯥꯏꯕ ꯃꯇꯝꯗ, ꯃꯥꯒꯤꯗꯤ ꯙꯔꯃ ꯑꯃꯈꯛꯇꯅꯤ꯫ ꯃꯥꯗꯤ ꯑꯆꯨꯝꯕ ꯍꯥꯏꯕ, ꯃꯍꯩ ꯇꯝꯕ ꯍꯥꯏꯕ, ꯑꯗꯨꯒꯨꯝꯕ ꯙꯔꯃꯗꯨꯗ ꯆꯪꯁꯤꯟꯕ ꯍꯥꯏꯕ ꯀꯥꯡꯕꯨꯁꯤꯕꯨ ꯁꯥꯇ꯭ꯔ ꯀꯧꯋꯦ꯫ ꯑꯗꯨꯕꯨ ꯃꯇꯝꯗꯨꯗꯗꯤ ꯃꯩꯇꯩꯒꯤ ꯁꯥꯇ꯭ꯔ, ꯄꯥꯉꯜꯒꯤ ꯁꯥꯇ꯭ꯔ, ꯀꯨꯀꯤꯒꯤ ꯁꯥꯇ꯭ꯔ ꯑꯃꯁꯨꯡ ꯅꯥꯒꯥꯒꯤ ꯁꯥꯇ꯭ꯔ ꯍꯥꯏꯗꯨꯅ ꯇꯣꯉꯥꯟ ꯇꯣꯉꯥꯟꯅ ꯀꯥꯡꯂꯨꯞ ꯈꯥꯏꯗꯣꯔꯛꯈꯤ, ꯏꯊꯅꯤꯛ ꯗꯤꯕꯤꯖꯟ ꯂꯥꯛꯈꯤ꯫ ꯃꯔꯝ ꯑꯁꯤꯃꯛꯅ ꯃꯗꯨꯋꯥꯏꯗꯨꯗ ꯌꯧꯔꯛꯄ ꯃꯇꯝꯗ ꯃꯌꯦꯛ ꯁꯦꯡꯅ ꯈꯪꯈꯤ, ꯃꯅꯤꯄꯨꯔ ꯄꯨꯝꯅꯃꯛꯀꯤꯅꯤ ꯍꯥꯏꯅ ꯂꯩꯔꯝꯕ ꯑꯣꯔꯒꯅꯥꯏꯖꯦꯁꯟꯁꯤꯡꯁꯦ ꯁꯨꯞꯆꯤꯜꯂꯛꯑꯀꯥꯟꯗ ꯀꯅꯥꯒꯨꯝꯕ ꯄꯦꯔꯦꯟꯁ ꯑꯣꯔꯒꯅꯥꯏꯖꯦꯁꯟꯅ ꯄꯥꯏꯗꯨꯅ ꯌꯥꯝꯅ ꯇꯦꯟꯁꯤꯟꯕꯒꯤ ꯃꯑꯣꯡꯗ ꯂꯥꯛꯄ ꯑꯃ ꯑꯩꯈꯣꯏꯅ ꯊꯦꯡꯅꯈꯤ꯫ ꯃꯁꯥꯏꯁꯤ ꯌꯧꯔꯛꯄ ꯃꯇꯝꯗ ꯃꯅꯤꯄꯨꯔ ꯍꯥꯏꯕꯁꯤꯗꯤ ꯃꯁꯤ ꯌꯥꯔꯣꯏ, ꯃꯜꯇꯤ ꯀꯝꯃꯨꯅꯤꯇꯤ ꯂꯩꯕ ꯑꯗꯨꯒꯨꯝꯕ ꯂꯝꯗꯝ ꯑꯃꯅꯤ꯫ ꯃꯔꯝ ꯑꯁꯤꯃꯛꯅ ꯑꯩꯈꯣꯏꯗꯤ ꯅꯥꯒꯥ ꯂꯩꯇꯦ, ꯀꯨꯀꯤ ꯂꯩꯇꯦ, ꯃꯩꯇꯩ ꯂꯩꯇꯦ, ꯄꯥꯉꯜ ꯂꯩꯇꯦ꯫ ꯁꯥꯇ꯭ꯔ ꯍꯥꯏꯕꯁꯤꯒꯤ ꯑꯁꯦꯡꯕ ꯙꯔꯃꯁꯦ ꯃꯁꯤ ꯃꯍꯩ ꯇꯝꯕꯅꯤ, ꯑꯆꯨꯝꯕ ꯍꯥꯏꯕꯗꯨꯅꯤ, ꯃꯤꯑꯣꯏꯕꯒꯤ ꯈꯣꯡꯆꯠꯇ ꯆꯠꯄꯗꯨꯅꯤ꯫ ꯃꯔꯝ ꯑꯁꯤꯃꯛꯅ ꯁꯥꯇ꯭ꯔ ꯍꯥꯏꯕꯁꯤꯒꯤ ꯙꯔꯃꯁꯤꯗ ꯑꯩꯈꯣꯏ ꯆꯠꯀꯅꯤ꯫ ꯍꯤꯟꯗꯨꯒꯤ ꯙꯔꯃꯗ, ꯈ꯭ꯔꯤꯁꯇꯤꯌꯥꯟꯒꯤ ꯙꯔꯃꯗ, ꯃꯨꯁꯂꯤꯝꯒꯤ ꯙꯔꯃꯗ, ꯅꯠꯇ꯭ꯔꯒ ꯀꯅꯥꯅꯣ ꯀꯅꯥꯅꯣ ꯃꯥꯅ ꯇꯥꯛꯆꯔꯤꯕ ꯑꯗꯨꯗ ꯑꯩꯈꯣꯏ ꯌꯨꯝꯐꯝ ꯑꯣꯏꯔꯣꯏ ꯍꯥꯏꯕ ꯃꯤꯠꯌꯦꯡꯗꯨꯒꯤ ꯃꯈꯥꯗ, ꯌꯥꯝꯅ ꯁꯥꯏꯟꯇꯤꯐꯤꯛ ꯑꯣꯏꯕ ꯃꯤꯠꯌꯦꯡ ꯑꯃꯒꯤ ꯃꯈꯥꯗ ꯑꯣꯜ ꯃꯅꯤꯄꯨꯔ ꯗꯤꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯁꯤ ꯌꯥꯝꯅ ꯃꯀꯣꯛ ꯐꯅ, ꯌꯥꯝꯅ ꯂꯨꯔꯕ ꯇꯥꯟꯖꯥ ꯑꯃꯗ ꯄꯣꯛꯂꯛꯈꯤꯕꯅꯤ꯫ ꯌꯥꯝꯅ ꯄꯨꯛꯅꯤꯡꯒꯤ ꯊꯧꯅꯥ ꯑꯃꯒ ꯂꯣꯏꯅꯅ ꯃꯁꯤ ꯑꯩꯈꯣꯏ ꯉꯝꯒꯅꯤ ꯊꯦꯡꯅꯔꯕꯗꯤ, ꯃꯔꯝꯗꯤ ꯁꯥꯇ꯭ꯔ ꯑꯃꯁꯨꯡ ꯏꯟꯇꯦꯂꯦꯛꯆꯨꯋꯦꯜꯁꯤꯡꯅ ꯂꯩꯄꯥꯛꯁꯤꯒꯤ ꯑꯑꯣꯟꯕ ꯑꯃ ꯄꯨꯔꯛꯄ ꯃꯇꯝꯗ ꯃꯄꯨꯡ ꯑꯣꯏꯕ ꯗꯥꯏꯇ ꯂꯧꯈꯤ꯫ ꯑꯣꯔꯒꯅꯥꯏꯖꯦꯁꯟ, ꯚꯥꯔꯠꯇ ꯁꯥꯇ꯭ꯔꯒꯤ ꯑꯣꯔꯒꯅꯥꯏꯖꯦꯁꯟ ꯂꯩꯔꯤꯕꯁꯦ 11th ꯁꯦꯟꯆꯨꯔꯤꯗ ꯌꯨꯔꯣꯞꯇ ꯂꯩꯈ꯭ꯔꯕ ꯃꯇꯨꯡꯗ, ꯉꯁꯤꯗꯤ 19th ꯁꯦꯟꯆꯨꯔꯤꯒꯤ ꯃꯇꯨꯡꯗ ꯂꯥꯛꯈꯤꯕ ꯄꯣꯠ ꯑꯃꯅꯦ꯫ ꯃꯗꯨ ꯀꯔꯤꯗꯒꯤ ꯂꯥꯛꯈꯤꯕꯅꯣ? 11th ꯁꯦꯟꯆꯨꯔꯤꯗ ꯍꯧꯔꯝꯕ ꯃꯇꯝꯗꯁꯨ ꯂꯤꯕꯔꯇꯤꯒꯤ ꯃꯇꯥꯡꯗ ꯍꯧꯔꯛꯈꯤ꯫ ꯂꯣꯏꯅꯅ 19th ꯁꯦꯟꯆꯨꯔꯤꯒꯤ ꯑꯀꯟꯕ ꯃꯇꯝꯗ ꯁꯥꯇ꯭ꯔꯒꯤ ꯑꯣꯔꯒꯅꯥꯏꯖꯦꯁꯟ ꯂꯥꯛꯈꯤꯕꯁꯤꯡꯗꯨꯁꯨ ꯑꯗꯨꯒꯨꯝꯂꯕ ꯂꯣꯏꯂꯝ ꯁꯟꯗꯣꯛꯄꯒꯤ ꯃꯥꯌꯣꯛꯇ ꯁꯥꯇ꯭ꯔꯁꯤꯡꯁꯤꯅ ꯑꯣꯔꯒꯅꯥꯏꯖꯦꯁꯟ ꯁꯦꯝꯃꯀꯥꯟꯗ ꯍꯧꯔꯛꯈꯤ꯫ ꯑꯩꯈꯣꯏꯁꯦ ꯚꯥꯔꯠꯁꯦ 1947ꯗ ꯅꯤꯡꯇꯝꯈꯤꯕꯅꯤ, ꯃꯅꯤꯄꯨꯔꯁꯦ 1947ꯗ ꯅꯤꯡꯇꯝꯕꯅꯤ꯫ ꯇꯧꯕꯇꯗꯤ ꯑꯩꯈꯣꯏ ꯃꯅꯤꯄꯨꯔꯅ ꯑꯥꯒꯁꯀꯤ ꯇꯥꯡ 14ꯗ ꯅꯤꯡꯇꯝꯕꯅꯤ, ꯚꯥꯔꯠꯅ ꯑꯥꯒꯁꯀꯤ ꯇꯥꯡ 15ꯗ ꯅꯤꯡꯇꯝꯕꯅꯤ ꯍꯥꯏꯕ ꯑꯩꯈꯣꯏ ꯏꯇꯤꯍꯥꯁꯇ ꯄꯥꯔꯤꯕꯗꯨꯅꯦ꯫ ꯅꯤꯡꯇꯝꯕ ꯍꯥꯏꯕꯒꯤ ꯑꯔꯊꯗꯤ ꯀꯔꯤꯅꯣ ꯍꯥꯏꯕ ꯃꯇꯝꯗ, ꯑꯩꯈꯣꯏꯁꯦ ꯃꯤꯇꯣꯞꯇ ꯁꯥꯁꯟ ꯇꯧꯔꯒ ꯂꯩꯔꯝꯃꯦ꯫ ꯉꯁꯤꯗꯤ ꯑꯩꯈꯣꯏꯒꯤ ꯀꯥꯡꯕꯨꯅ ꯚꯣꯠ ꯄꯤꯖꯕ, ꯑꯩ ꯏꯁꯥꯃꯛ ꯏꯂꯦꯛꯇꯣꯔꯦꯜ ꯔꯥꯏꯠ ꯂꯩꯇꯕ ꯇꯥꯔꯒꯁꯨ, ꯑꯩꯒꯤ ꯕꯕꯥ, ꯑꯩꯒꯤ ꯃꯃꯥ, ꯑꯩꯒꯤ ꯏꯌꯥꯝꯕꯅ ꯚꯣꯠ ꯊꯥꯗꯕꯒꯤ ꯍꯛ ꯂꯩꯔꯕ ꯃꯇꯨꯡꯗ, ꯑꯩꯈꯣꯏꯕꯨ ꯋꯥꯌꯦꯟꯕꯤꯒꯗꯕ, ꯑꯩꯈꯣꯏꯒꯤ ꯂꯩꯕꯥꯛꯁꯤꯒꯤ ꯂꯩꯉꯥꯛꯄꯤꯒꯗꯕ ꯑꯗꯨꯒꯨꯝꯕ ꯃꯤ ꯈꯟꯕꯁꯦ ꯑꯩꯈꯣꯏꯅ ꯇꯧꯖꯕꯁꯤ ꯐꯪꯉꯝꯗꯕ, ꯃꯤꯇꯣꯞꯅ ꯂꯥꯛꯑꯒ ꯑꯩꯈꯣꯏꯗ ꯋꯥꯌꯦꯟꯕ ꯂꯩꯉꯥꯛꯄ ꯂꯥꯛꯈꯤꯕ ꯑꯗꯨꯒꯨꯝꯕ ꯇꯥꯟꯖꯥ ꯑꯗꯨꯒꯤ ꯅꯤꯡꯇꯝꯕꯗꯨꯒꯤ ꯑꯀꯟꯕ ꯏꯍꯧ ꯍꯧꯈꯤꯕꯁꯦ ꯃꯍꯩꯔꯣꯏꯁꯤꯡꯒꯤ ꯑꯗꯨꯒꯨꯝꯕ ꯑꯣꯔꯒꯅꯥꯏꯖꯦꯁꯟꯗꯨꯅ ꯑꯣꯏꯈꯤꯕ꯫ ꯚꯥꯔꯠꯀꯤ ꯑꯍꯥꯟꯕ ꯑꯣꯔꯒꯅꯥꯏꯖꯦꯁꯟ ꯁꯥꯇ꯭ꯔꯒꯤꯁꯨ ꯑꯣꯜ ꯏꯟꯗꯤꯌꯥ ꯁ꯭ꯇꯨꯗꯦꯟꯠ ꯐꯦꯗꯔꯦꯁꯟꯅ ꯑꯣꯏꯈꯤ ꯍꯥꯏꯕꯁꯤ ꯑꯩꯈꯣꯏꯒꯤ ꯏꯇꯤꯍꯥꯁꯇ ꯃꯌꯦꯛ ꯁꯦꯡꯉꯤ꯫ ꯃꯔꯝ ꯑꯁꯤꯃꯛꯅ ꯃꯍꯩꯔꯣꯏ ꯍꯥꯏꯕꯁꯤꯗꯤ ꯂꯩꯕꯥꯛꯀꯤ ꯀꯝꯃꯨꯅꯤꯇꯤꯒꯤ ꯑꯣꯏꯕ ꯃꯤꯠꯌꯦꯡꯗ ꯂꯩꯒꯗꯧꯕ ꯅꯠꯇꯦ꯫ ꯑꯩꯒꯤ ꯃꯍꯩꯔꯣꯏ ꯍꯥꯏꯕꯁꯦ, ꯃꯁꯤꯗꯤ ꯃꯍꯩꯔꯣꯏꯁꯤꯗꯤ ꯃꯇꯝ ꯂꯩꯕ ꯅꯨꯃꯤꯠꯇ ꯑꯆꯨꯝꯕ ꯍꯥꯏꯕꯁꯦ ꯃꯥꯒꯤ ꯙꯔꯃꯅꯤ꯫ ꯂꯣꯏꯅ ꯂꯣꯏꯅꯅ ꯃꯍꯩ ꯇꯝꯕ ꯍꯥꯏꯕꯁꯦ ꯃꯥꯒꯤ ꯙꯔꯃꯅꯤ꯫ ꯃꯔꯝ ꯑꯁꯤꯃꯛꯅ ꯃꯍꯩ ꯇꯝꯒꯦ ꯍꯥꯏꯕ ꯇꯥꯔꯕꯗꯤ ꯄꯕ꯭ꯂꯤꯛ ꯄ꯭ꯔꯣꯄꯔꯇꯤ ꯑꯣꯏꯔꯤꯕ ꯒꯣꯔꯃꯦꯟꯒꯤ ꯁ꯭ꯀꯨꯜ, ꯒꯣꯔꯃꯦꯟꯒꯤ ꯀꯣꯂꯦꯖ, ꯂꯩꯔꯤꯕ ꯏꯟꯁꯇꯤꯇ꯭ꯌꯨꯁꯟꯁꯤꯡꯁꯦ ꯃꯄꯨꯡ ꯐꯥꯕ ꯇꯥꯔꯕꯗꯤ, ꯑꯩ ꯉꯁꯤ ꯄ꯭ꯔꯥꯏꯚꯦꯠ ꯁ꯭ꯀꯨꯜꯗ ꯂꯥꯏꯔꯤꯛ ꯇꯝꯃꯒ ꯑꯩꯅ ꯄꯩꯁꯥ ꯇꯤꯡꯉꯤꯕ, ꯂꯥꯏꯔꯕ ꯏꯄꯥꯅ ꯄꯩꯁꯥ ꯍꯨꯟꯕꯗ ꯋꯥꯔꯤꯕ, ꯁ꯭ꯀꯨꯜꯒꯤ ꯐꯤꯁ ꯊꯤꯅꯅꯕ ꯍꯣꯠꯅꯕꯗ ꯋꯥꯔꯤꯕ, ꯑꯩꯒꯤ ꯚꯦꯟꯒꯤ ꯑꯗꯨꯒꯨꯝꯕ ꯚꯥꯔ, ꯚꯦꯟ ꯐꯤꯌꯥꯔ ꯄꯤꯕꯗ ꯑꯩꯈꯣꯏꯗ ꯑꯋꯥꯕ ꯂꯩꯔꯤꯕ ꯄꯨꯝꯅꯃꯛꯁꯦ, ꯃꯁꯤ ꯃꯇꯧ ꯀꯔꯝꯅ ꯊꯣꯛꯀꯗꯒꯦ ꯍꯥꯏꯕ ꯃꯇꯝꯗ, ꯃꯄꯨꯁꯨ ꯑꯩꯒꯤ ꯍꯥꯏꯕꯗꯨꯗ ꯂꯥꯛꯀꯗꯧꯔꯤꯕ, ꯑꯩꯈꯣꯏꯒꯤ ꯍꯥꯏꯕ ꯂꯩꯄꯥꯛꯀꯤ ꯑꯣꯏꯗꯧꯔꯤꯕ, ꯑꯃꯗꯨꯅ ꯁꯦꯟꯗꯣꯡ ꯇꯥꯜꯂꯤꯕ ꯅꯨꯄꯥꯗꯨꯅ ꯐꯪꯒꯗꯧꯔꯤꯕ, ꯃꯁꯤ ꯀꯣꯛꯀꯦ ꯍꯥꯏꯕ ꯇꯥꯔꯕꯗꯤ, ꯑꯩꯈꯣꯏ ꯂꯩꯄꯥꯛ ꯃꯤꯌꯥꯝꯒꯤ ꯑꯣꯏꯔꯤꯕ ꯏꯟꯁꯇꯤꯇ꯭ꯌꯨꯁꯟꯁꯤꯡꯁꯦ, ꯍꯥꯏꯕꯗꯤ ꯁꯔꯀꯥꯔꯅ ꯆꯂꯥꯏꯒꯗꯕ ꯑꯗꯨꯒꯨꯝꯕ ꯀꯣꯂꯦꯖ ꯑꯃꯁꯨꯡ ꯁ꯭ꯀꯨꯜꯁꯤꯡꯁꯦ ꯐꯒꯠꯂꯛꯑꯀꯥꯟꯗꯅꯤ꯫ ꯑꯩꯅ ꯑꯗꯨꯒꯨꯝꯂꯕ ꯗꯁꯥꯁꯦ ꯇꯥꯈꯤꯕ ꯇꯥꯔꯕꯁꯨ, ꯇꯨꯡꯗ ꯂꯥꯛꯀꯗꯧꯔꯤꯕ ꯑꯗꯨꯒꯨꯝꯕ ꯁꯥꯇ꯭ꯔꯁꯤꯡꯗꯨꯗꯗꯤ ꯊꯣꯛꯍꯟꯕ ꯌꯥꯗꯦ꯫ ꯃꯔꯝ ꯑꯁꯤꯃꯛꯅ ꯄ꯭ꯔꯥꯏꯚꯦꯇꯥꯏꯖꯦꯁꯟꯒꯤ ꯃꯥꯌꯣꯛꯇ ꯑꯩꯈꯣꯏ ꯉꯁꯤꯗꯤ ꯃꯌꯦꯛ ꯁꯦꯡꯅ ꯂꯩꯔꯦ꯫ ꯁꯔꯀꯥꯔ ꯃꯇꯝ ꯃꯇꯝꯒꯤ ꯄꯨꯔꯤꯕ ꯁꯔꯀꯥꯔꯁꯦ, ꯃꯁꯤꯅ ꯃꯥꯒꯤ ꯃꯥꯒꯤ ꯑꯥꯏꯗꯤꯌꯣꯂꯣꯖꯤꯗꯣ ꯍꯦꯛꯇꯃꯛ ꯑꯩꯈꯣꯏꯗ ꯅꯝꯁꯤꯟꯕꯒꯤ ꯋꯥꯐꯝ ꯂꯩꯕ, ꯃꯗꯨ ꯇꯧꯗꯅꯅꯕꯒꯤꯗꯃꯛꯇ ꯃꯇꯝꯗꯨꯒꯤ ꯑꯥꯏꯗꯤꯌꯣꯂꯣꯖꯤꯗꯣ, ꯀꯔꯝꯕ ꯑꯥꯏꯗꯤꯌꯣꯂꯣꯖꯤ? ꯁꯔꯀꯥꯔꯗꯨꯅ, ꯃꯥꯅ, ꯃꯥꯒꯤ ꯁꯔꯀꯥꯔꯗꯨꯅ ꯄꯥꯝꯃꯤꯕ ꯃꯥꯒꯤ ꯑꯥꯏꯗꯤꯌꯥꯗꯨ ꯃꯍꯩꯔꯣꯏꯁꯤꯡꯗ ꯇꯥꯍꯟꯅꯅꯕ, ꯃꯃꯤ ꯇꯥꯍꯟꯅꯅꯕꯒꯤꯗꯃꯛꯇ ꯈꯨꯠꯂꯥꯏ ꯑꯣꯏꯅ ꯁꯤꯖꯤꯟꯅꯔꯤꯕ ꯑꯗꯨꯒꯨꯝꯂꯕ ꯂꯣ ꯏꯟꯐꯣꯔꯁꯃꯦꯟ ꯑꯦꯖꯦꯟꯁꯤꯁꯅꯤ ꯍꯥꯏꯗꯅ ꯑꯩꯈꯣꯏꯗ ꯈꯪꯅꯔꯤꯕ ꯄꯨꯂꯤꯁꯅꯆꯤꯡꯕꯅ ꯁꯤꯖꯤꯟꯅꯔꯒ ꯑꯩꯈꯣꯏꯒꯤ ꯃꯊꯛꯇ ꯑꯇ꯭ꯌꯥꯆꯥꯔ ꯇꯧꯕꯁꯦ, ꯃꯁꯤꯒꯤ ꯃꯥꯌꯣꯛꯇ ꯑꯩꯈꯣꯏ ꯆꯪꯁꯤꯟꯕ ꯍꯥꯏꯁꯤ ꯇꯉꯥꯏ ꯐꯗꯅ ꯗꯔꯀꯥꯔ ꯑꯣꯏ꯫ ꯃꯔꯝ ꯑꯁꯤꯃꯛꯅ ꯉꯁꯤꯗꯤ ꯑꯩꯈꯣꯏ ꯃꯌꯦꯛ ꯁꯦꯡꯉꯦ, ꯃꯗꯨꯗꯤ ꯃꯍꯩꯔꯣꯏ ꯑꯃ ꯑꯣꯏꯕ ꯇꯥꯔꯕꯗꯤ ꯚꯤꯖꯟ ꯃꯌꯦꯛ ꯁꯦꯡꯅ ꯊꯝꯒꯗꯧꯕꯅꯤ꯫ ꯑꯩꯒꯤ ꯄꯥꯟꯗꯝꯁꯦ ꯃꯁꯤ ꯀꯔꯤꯅꯣ ꯍꯥꯏꯕꯁꯤ ꯑꯩꯈꯣꯏ ꯈꯪꯕ ꯇꯉꯥꯏ ꯐꯗ꯭ꯔꯤ꯫ ꯂꯣꯏꯅꯅ ꯑꯩꯅ ꯇꯥꯔꯒꯦꯠ ꯇꯧꯒꯗꯧꯔꯤꯕꯁꯤ ꯀꯔꯤꯅꯣ? ꯑꯩ ꯂꯩꯕꯥꯛꯁꯤꯗ ꯀꯔꯤꯅꯣ ꯑꯩꯅ ꯈꯨꯗꯣꯜ ꯇꯝꯒꯗꯧꯔꯤꯕꯁꯦ? ꯑꯩ ꯗꯣꯛꯇꯔ ꯑꯣꯏꯔꯅꯤ ꯍꯥꯏꯕꯁꯦ ꯑꯩꯒꯤꯅꯤ꯫ ꯇꯁꯦꯡꯅ ꯏꯟꯗꯤꯕꯤꯖꯨꯋꯦꯂꯤꯖꯝ ꯍꯥꯏꯕꯁꯦ ꯃꯁꯤꯗꯤ ꯁꯦꯟꯖꯥꯎ ꯄꯥꯏꯕ ꯈꯛꯇꯅ, ꯑꯗꯨꯒꯨꯝꯂꯕ ꯀꯣꯔꯄꯣꯔꯦꯠ ꯀꯥꯡꯕꯨ ꯈꯛꯇꯅ ꯈꯟꯕ ꯋꯥꯈꯜꯅꯤ꯫ ꯑꯩ ꯍꯥꯏꯕ ꯋꯥꯈꯜꯁꯤ ꯊꯥꯗꯣꯛꯑꯒ ꯑꯩꯈꯣꯏ ꯍꯥꯏꯕꯁꯤꯗ ꯈꯟꯕ ꯇꯉꯥꯏ ꯐꯗ꯭ꯔꯤ꯫ ꯑꯩꯈꯣꯏꯒꯤ ꯂꯩꯄꯥꯛꯁꯦ ꯐꯒꯠꯍꯟꯒꯦ ꯍꯥꯏꯕ ꯇꯥꯔꯒꯗꯤ ꯑꯩ ꯀꯔꯤ ꯑꯣꯏꯕ ꯇꯥꯏ ꯍꯥꯏꯕ ꯇꯥꯔꯒꯦꯠ ꯑꯃ ꯑꯩꯈꯣꯏ ꯊꯝꯕ ꯇꯥꯏ꯫ ꯑꯩ ꯍꯥꯏꯕꯁꯦ ꯊꯥꯗꯣꯛꯑꯒ ꯑꯩꯈꯣꯏ ꯍꯥꯏꯕꯁꯦ ꯃꯁꯤꯗ ꯃꯤꯠꯌꯦꯡ ꯊꯝꯕꯁꯤꯅ ꯁꯥꯇ꯭ꯔꯁꯤꯡꯒꯤ ꯑꯁꯦꯡꯕ ꯃꯤꯠꯌꯦꯡ ꯑꯃ ꯑꯣꯏꯒꯅꯤ꯫ ꯃꯔꯝ ꯑꯁꯤꯃꯛꯅ ꯉꯁꯤꯗꯤ ꯑꯩꯈꯣꯏ ꯃꯍꯩꯔꯣꯏ ꯄꯨꯝꯅꯃꯛꯀꯤ ꯑꯅꯧꯕ ꯑꯁꯥ ꯑꯃ, ꯑꯅꯧꯕ ꯑꯥꯏꯗꯤꯌꯥ ꯑꯃ ꯂꯥꯛꯅꯅꯕ ꯍꯣꯠꯅꯕ ꯃꯇꯝꯗ ꯃꯗꯨꯒꯤ ꯑꯑꯣꯟꯕ ꯑꯃ ꯄꯨꯔꯛꯅꯅꯕꯅꯤ ꯍꯥꯏꯗꯨꯅ ꯃꯍꯩ ꯇꯝꯃꯤꯕ ꯃꯃꯥ ꯃꯄꯥꯅ ꯃꯪ ꯃꯪꯉꯒ ꯃꯍꯩ ꯇꯝꯕꯒꯤ ꯊꯥꯔꯛꯏꯕ ꯃꯌꯥꯝꯁꯤꯗ ꯀꯝꯄꯤꯇꯤꯁꯟꯁꯤꯅ ꯃꯁꯤꯡ ꯌꯥꯝꯈ꯭ꯔꯦ꯫ ꯅꯍꯥꯛꯅ ꯁꯦꯀꯦꯟꯗꯔꯤ ꯍꯦꯛ ꯂꯣꯏꯕ ꯃꯇꯝꯗ ꯒ꯭ꯔꯦꯖꯨꯑꯦꯁꯟ ꯇꯝꯒꯦ ꯍꯥꯏꯕ ꯇꯥꯔꯒꯗꯤ ꯑꯩꯅ ꯇꯝꯒꯗꯧꯔꯤꯕ ꯀꯣꯂꯦꯖ ꯑꯃꯁꯨꯡ ꯌꯨꯅꯤꯚꯔꯁꯤꯇꯤꯗꯣ ꯃꯗꯨ ꯈꯟꯅꯅꯕꯒꯤꯗꯃꯛꯇ ꯀ꯭ꯋꯦꯠꯀꯤ ꯑꯦꯛꯖꯥꯝ ꯑꯃ ꯄꯔꯤꯈꯥ ꯊꯥꯔꯒꯅꯦ꯫ ꯃꯗꯨ ꯊꯥꯔꯕ ꯃꯇꯨꯡꯗ ꯅꯍꯥꯛꯀꯤ ꯏꯂꯤꯖꯤꯕꯜꯁꯦ CIC ꯑꯣꯏꯔꯕꯅꯤꯅ ꯁꯤꯒꯤ ꯃꯐꯝꯁꯤꯗ, ꯁꯤꯒꯤ ꯁ꯭ꯇꯦꯠꯁꯤꯗ ꯇꯥꯔꯦ, ꯁꯤꯗꯅ ꯁꯤꯗ ꯇꯥꯔꯦ ꯍꯥꯏꯅ ꯑꯩꯅ ꯍꯦꯛꯇ ꯄꯥꯝꯃꯤ ꯍꯥꯏꯗꯅ ꯍꯦꯛꯇ ꯆꯪꯕ ꯌꯥꯕꯒꯤ ꯑꯗꯨꯒꯨꯝꯕ ꯂꯩꯇꯦ꯫ ꯃꯊꯪꯗ ꯑꯃꯨꯛꯀ ꯑꯩ ꯗꯣꯛꯇꯔ ꯇꯝꯒꯦ, ꯑꯩꯗꯤ ꯌꯥꯝ ꯍꯩꯅꯖꯕꯅꯤ꯫ ꯕꯥꯏꯑꯣꯀꯦꯃꯤꯁꯁꯦ ꯑꯩꯁꯦ ꯍꯥꯏꯅꯤꯡꯉꯥꯏ ꯂꯩꯇꯅ ꯍꯩꯅꯖꯕ ꯑꯗꯨꯒꯨꯝꯕ ꯁꯥꯇ꯭ꯔ ꯑꯃꯅꯤ꯫ ꯃꯔꯝ ꯑꯁꯤꯃꯛꯅ ꯑꯩ ꯕꯥꯏꯑꯣꯂꯣꯖꯤꯗꯁꯨ ꯍꯩꯅꯕ ꯑꯗꯨꯒꯨꯝꯕ ꯁꯥꯇ꯭ꯔꯅꯤꯅ, ꯑꯩꯗꯤ ꯀꯦꯃꯤꯁꯇ꯭ꯔꯤꯗꯁꯨ ꯌꯥꯝ ꯍꯩꯅꯖꯕ ꯑꯗꯨꯒꯨꯝꯕ ꯁꯥꯇ꯭ꯔꯅꯤ꯫ ꯑꯩꯗꯤ ꯑꯗꯨꯒꯨꯝꯂꯕ ꯃꯤꯑꯣꯏꯕꯒꯤ ꯁꯦꯕꯥ ꯇꯧꯔꯒꯦ ꯍꯥꯏꯗꯅ ꯗꯣꯛꯇꯔ ꯇꯝꯒꯦꯅ ꯍꯥꯏꯇꯥꯔꯁꯨ ꯅꯤꯠ ꯀꯧꯕ ꯑꯦꯛꯖꯥꯝ ꯑꯃ ꯊꯥꯔꯅꯤ꯫ ꯃꯁꯥꯏꯁꯤ ꯌꯧꯔꯛꯄ ꯃꯇꯝꯗ ꯑꯦꯛꯖꯥꯝꯁꯤ ꯃꯈꯜ ꯌꯥꯝꯈ꯭ꯔꯦꯕ꯫ ꯅꯍꯥꯟꯅ ꯏꯟꯖꯤꯅꯤꯌꯥꯔꯤꯡ ꯇꯝꯒꯦ ꯍꯥꯏꯕ ꯇꯥꯔꯗꯤ ꯖꯤꯒꯤ ꯑꯗꯨꯒꯨꯝꯕ ꯑꯦꯛꯖꯥꯝꯅꯆꯤꯡꯕ ꯊꯥꯔꯅꯦꯕ꯫ ꯃꯈꯜ ꯌꯥꯝꯈ꯭ꯔꯦ꯫ ꯃꯁꯤꯒꯤ ꯌꯥꯝꯃꯤꯕ ꯃꯗꯨꯗꯤ ꯌꯥꯝꯅ ꯋꯥꯅ ꯊꯦꯡꯅꯔꯤꯉꯩ ꯇꯥꯟꯖꯥꯁꯤꯗꯁꯨ ꯉꯁꯤꯗꯤ ꯑꯩꯈꯣꯏꯒꯤ ꯂꯩꯉꯥꯛ ꯄꯨꯔꯤꯕꯁꯦ ꯃꯁꯤꯅ ꯀꯔꯤ ꯇꯧꯏ ꯍꯥꯏꯕ ꯃꯇꯝꯗ, ꯑꯩꯅꯗꯤ ꯌꯥꯝ ꯀꯟꯅ ꯍꯣꯠꯅꯖꯗꯅ ꯌꯥꯝꯅ ꯐꯤꯌꯥꯔ ꯑꯣꯏꯕ ꯑꯗꯨꯒꯨꯝꯕ ꯑꯦꯛꯖꯥꯝ ꯑꯃ ꯊꯥꯅꯅꯕꯒꯤꯗꯃꯛꯇ ꯀꯟꯅ ꯍꯣꯠꯅꯔꯤꯕꯗꯣ ꯈꯪꯗꯕ ꯀꯥꯡꯕꯨꯗ ꯂꯤꯛ ꯑꯣꯏꯊꯣꯛꯑꯕ ꯃꯇꯨꯡꯗ ꯃꯗꯨꯒꯤ ꯑꯦꯛꯖꯥꯝꯗꯨꯕꯨ ꯃꯃꯜ ꯂꯩꯍꯟꯗꯕ ꯍꯥꯏꯕꯁꯦ ꯂꯩꯕꯥꯛ ꯃꯥꯡꯅꯅꯕꯒꯤ ꯑꯗꯨꯒꯨꯝꯂꯕ ꯑꯆꯧꯕ ꯃꯔꯝ ꯑꯃꯅꯦꯕ꯫ ꯃꯔꯝ ꯑꯁꯤꯃꯛꯅ ꯃꯍꯥꯛ ꯗꯣꯛꯇꯔ ꯑꯣꯏꯈꯤꯕꯒꯤ ꯃꯍꯥꯛꯅ ꯂꯤꯛ ꯑꯣꯏꯔꯒ ꯀꯣꯏꯁꯟ ꯐꯪꯉꯒ ꯑꯟꯁꯔ ꯆꯨꯝꯅ ꯄꯤꯔꯒ ꯗꯣꯛꯇꯔ ꯑꯣꯏꯈꯤꯕ ꯀꯥꯡꯕꯨꯗꯨꯒꯤ ꯃꯥꯌꯣꯛꯇ ꯅꯠꯇꯦ ꯑꯩꯈꯣꯏꯅ ꯂꯦꯞꯄꯤꯕꯁꯤꯗꯤ꯫ ꯂꯩꯕꯥꯛ ꯑꯃ ꯑꯗꯨꯒꯨꯝꯕ ꯈꯪꯗꯕ ꯑꯗꯨꯒꯨꯝꯕ ꯃꯍꯩꯔꯣꯏꯁꯤꯡꯗꯣ ꯃꯗꯨꯅ ꯗꯣꯛꯇꯔ ꯑꯣꯏꯔꯛꯑꯕ ꯃꯇꯨꯡꯗ ꯂꯩꯕꯥꯛ ꯑꯃ ꯃꯥꯡꯉꯛꯀꯗꯕꯗꯣ ꯃꯗꯨꯒꯤꯗꯃꯛꯇꯅꯤ꯫ ꯃꯍꯩꯔꯣꯏ ꯍꯥꯏꯕꯁꯤꯗꯤ ꯂꯩꯕꯥꯛꯁꯦ ꯑꯩꯈꯣꯏꯒꯤꯅꯤ, ꯑꯩꯈꯣꯏꯒꯤ ꯏꯔꯝꯗꯝꯁꯦ ꯆꯥꯎꯈꯠꯍꯟꯗꯕ ꯌꯥꯗꯦ ꯍꯥꯏꯕ ꯋꯥꯈꯜꯁꯦ ꯃꯁꯤ ꯃꯌꯦꯛ ꯁꯦꯡꯅ ꯆꯪꯉꯀꯥꯟꯗꯇ ꯑꯆꯨꯝꯕ ꯂꯩꯒꯗꯕꯅꯤ꯫ ꯃꯔꯝ ꯑꯗꯨꯃꯛꯅ ꯃꯍꯩꯔꯣꯏꯗꯤ ꯑꯆꯨꯝꯕꯒꯤ ꯊꯦꯡꯅꯕꯅꯤꯅ ꯂꯤꯛ ꯑꯣꯏꯈꯤꯕ ꯀꯥꯡꯕꯨꯗꯣ ꯃꯗꯨꯒꯤꯗꯨꯗ ꯆꯦꯟꯅꯕ ꯈꯨꯗꯤꯡꯃꯛꯇꯨ ꯐꯝ ꯊꯥꯗꯣꯛꯀꯗꯕꯅꯤ ꯍꯥꯏꯗꯅ ꯚꯥꯔꯠꯇ ꯂꯩꯔꯤꯕ ꯑꯣꯔꯒꯅꯥꯏꯖꯦꯁꯟ ꯄꯨꯝꯅꯃꯛꯀꯤ ꯑꯗꯨꯒ ꯃꯍꯩꯔꯣꯏ ꯄꯨꯝꯅꯃꯛꯅ ꯈꯣꯜꯂꯥꯎ ꯂꯥꯎꯏ꯫ ꯉꯁꯤꯗꯤ ꯃꯅꯤꯄꯨꯔꯒꯤ ꯃꯇꯥꯡꯁꯤ ꯌꯧꯔꯛꯄ ꯃꯇꯝꯗ All Manipur Democratic Student Organization ꯑꯗꯨꯒ ꯂꯣꯏꯅ ꯂꯣꯏꯅꯅ ꯉꯁꯤꯒꯤ ꯑꯁꯤꯒꯨꯝꯂꯕ ꯗꯤꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯒꯤ ꯐꯥꯎꯟꯗꯦꯁꯟ ꯗꯦꯗ ꯌꯥꯎꯔꯤꯕ ꯃꯍꯩꯔꯣꯏ ꯄꯨꯝꯅꯃꯛꯀꯤ ꯗꯥꯏꯇ ꯂꯩ꯫ ꯃꯗꯨꯗꯤ ꯀꯔꯤꯅꯣ ꯍꯥꯏꯕ ꯃꯇꯝꯗ, ꯌꯥꯝꯅ ꯍꯦꯇ꯭ꯔꯦꯠ ꯑꯣꯏꯕ, ꯗꯤꯚꯤꯁꯤꯚ ꯑꯣꯏꯕ, ꯑꯗꯨꯒꯨꯝꯂꯕ ꯀꯝꯃꯨꯅꯦꯜ ꯄꯣꯂꯔꯥꯏꯖ ꯇꯧꯕ ꯋꯥ ꯉꯥꯡꯕ ꯑꯗꯨꯒꯨꯝꯕꯁꯦ, ꯃꯁꯤꯒꯤ ꯃꯥꯌꯣꯛꯇ ꯑꯩꯈꯣꯏ ꯂꯦꯞꯄ ꯇꯥꯏ꯫ ꯈ꯭ꯔꯤꯁꯇꯤꯌꯟꯒꯤ ꯃꯥꯌꯣꯛꯇ ꯋꯥ ꯉꯥꯡꯕ, ꯀꯨꯀꯤꯒꯤ ꯃꯥꯌꯣꯛꯇ ꯋꯥ ꯉꯥꯡꯕ, ꯃꯩꯇꯩꯒꯤ ꯃꯥꯌꯣꯛꯇ ꯋꯥ ꯉꯥꯡꯕ, ꯅꯠꯇ꯭ꯔꯒ ꯄꯥꯉꯜꯒꯤ ꯃꯥꯌꯣꯛꯇ ꯋꯥ ꯉꯥꯡꯕ, ꯃꯗꯨꯒꯤ ꯃꯥꯌꯣꯛꯇ ꯑꯩꯈꯣꯏ ꯂꯦꯞꯄ ꯇꯥꯏ꯫ ꯂꯣꯏꯅꯅ ꯍꯧꯖꯤꯛꯇꯤ ꯌꯥꯝꯅ ꯆꯥꯎꯈꯠꯂꯕ ꯃꯇꯝꯅꯤꯅ ꯁꯣꯁꯤꯌꯦꯜ ꯃꯦꯗꯤꯌꯥꯁꯦ ꯃꯁꯤ ꯀꯥꯟꯅꯕ ꯃꯐꯝꯗ ꯁꯤꯖꯤꯟꯅꯁꯤ꯫ ꯃꯤ ꯍꯨꯟꯕꯒꯤ ꯃꯥꯌꯣꯛꯇ ꯅꯠꯇ꯭ꯔꯒ ꯀꯝꯃꯨꯅꯤꯇꯤ ꯑꯃꯕꯨ ꯂꯥꯟꯅ ꯎꯍꯟꯕꯒꯤꯗꯃꯛꯇ ꯁꯤꯖꯤꯟꯅꯕꯒꯤ ꯃꯥꯌꯣꯛꯇ ꯑꯩꯈꯣꯏ ꯄꯨꯝꯅꯃꯛ ꯂꯦꯞꯃꯤꯟꯅꯁꯤ꯫ ꯃꯔꯝ ꯑꯁꯤꯃꯛꯅ ꯑꯩꯈꯣꯏ ꯉꯁꯤꯗꯤ ꯗꯤꯃꯥꯟ ꯇꯧꯕ ꯇꯥꯏ꯫ ꯉꯁꯤꯒꯤ ꯃꯐꯝꯁꯤꯃꯛꯇꯗꯒꯤ ꯃꯅꯤꯄꯨꯔꯁꯦ ꯃꯁꯤ ꯐꯥꯗꯒꯤ ꯇꯪꯗꯨ ꯂꯩꯇꯥꯕꯗꯣ ꯃꯗꯨ ꯂꯥꯛꯅꯅꯕꯒꯤꯗꯃꯛꯇ ꯔꯤꯀꯣꯟꯁꯤꯂꯤꯌꯦꯁꯟ ꯇꯧꯕꯤꯌꯨ ꯍꯥꯏꯕꯒꯤ ꯑꯔꯊꯗꯤ ꯍꯥꯟꯅꯒꯨꯝꯅ ꯑꯩꯈꯣꯏꯒꯤ ꯃꯅꯤꯄꯨꯔꯁꯦ ꯃꯁꯤ ꯇꯪꯗꯨ ꯂꯩꯇꯥꯕ ꯍꯥꯟꯅꯒꯤ ꯁꯥꯟꯇꯤꯒꯤ ꯃꯥꯏꯀꯩꯗꯨꯗ ꯑꯩꯈꯣꯏ ꯄꯨꯔꯛꯎ꯫ ꯑꯩꯈꯣꯏ ꯀꯝꯃꯨꯅꯤꯇꯤꯒꯤ ꯈꯦꯠꯅꯕ ꯂꯩꯇꯦ꯫ ꯔꯥꯖꯅꯤꯇꯤꯒꯤ ꯂꯧꯊꯣꯛꯅꯕꯅ ꯏꯔꯥꯡ ꯊꯣꯛꯍꯜꯂꯤꯕꯁꯦ ꯃꯁꯤ ꯂꯣꯏꯁꯤꯟꯒꯗꯧꯕꯅꯤ ꯍꯥꯏꯕ ꯗꯥꯕꯤꯁꯦ ꯉꯁꯤꯒꯤ ꯑꯣꯜ ꯃꯅꯤꯄꯨꯔ ꯗꯤꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯒꯤ ꯑꯁꯤꯒꯨꯝꯂꯕ ꯐꯥꯎꯟꯗꯦꯁꯟ ꯗꯦꯁꯤꯗꯗꯤ ꯑꯩꯈꯣꯏ ꯂꯥꯎꯕ ꯇꯉꯥꯏ ꯐꯗ꯭ꯔꯤ꯫ ꯃꯔꯝ ꯑꯁꯤꯃꯛꯅ ꯃꯁꯤꯒꯤ ꯐꯤꯔꯦꯞꯁꯦ ꯑꯩꯈꯣꯏ ꯄꯨꯟꯅ ꯂꯦꯞꯃꯤꯟꯅꯗꯨꯅ ꯂꯩꯕꯥꯛꯁꯤ ꯆꯥꯎꯈꯠꯅꯕꯒꯤꯗꯃꯛꯇ ꯑꯩꯈꯣꯏ ꯌꯥꯝꯅ ꯃꯌꯦꯛ ꯁꯦꯡꯅ ꯑꯩꯈꯣꯏ ꯆꯪꯁꯤꯟꯕ ꯇꯥꯏ꯫ ꯑꯔꯣꯏꯕꯗ ꯑꯩꯅ ꯊꯝꯅꯤꯡꯉꯤꯕꯗꯤ ꯉꯁꯤ ꯑꯣꯜ ꯃꯅꯤꯄꯨꯔ ꯗꯤꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯁꯦ ꯃꯁꯤꯒꯤꯁꯤ ꯃꯇꯝ ꯂꯩꯕ ꯈꯨꯗꯤꯡꯗ ꯄꯨꯟꯁꯤ ꯁꯥꯡꯅ ꯂꯩꯕꯥꯛꯀꯤ ꯑꯃꯁꯨꯡ ꯁꯥꯇ꯭ꯔꯒꯤ ꯃꯌꯦꯛ ꯁꯦꯡꯅ ꯊꯕꯛ ꯇꯧꯕ ꯉꯝꯕ ꯑꯗꯨꯒꯨꯝꯕ ꯑꯣꯔꯒꯅꯥꯏꯖꯦꯁꯟꯗꯨ ꯑꯣꯏꯔꯁꯅꯨ꯫ ꯔꯤꯚꯣꯂꯨꯁꯟ ꯑꯑꯣꯟꯕ ꯍꯥꯏꯕꯁꯦ ꯃꯇꯝ ꯂꯩꯕ ꯈꯨꯗꯤꯡꯗ ꯑꯣꯏꯔꯁꯅꯨ, ꯃꯅꯤꯄꯨꯔꯁꯦ ꯇꯪꯗꯨ ꯂꯩꯇꯥꯕ ꯑꯣꯏꯔꯁꯅꯨ ꯍꯥꯏꯕ ꯋꯥꯐꯝꯁꯤ ꯊꯝꯖꯔꯒ ꯃꯈꯥ ꯇꯥꯕꯗꯤ ꯃꯥꯡꯗ ꯐꯝꯃꯤꯕ ꯃꯌꯥꯝ ꯄꯨꯝꯅꯃꯛꯇꯒꯤ ꯋꯥꯍꯩꯁꯤꯡꯁꯤ ꯇꯥꯅꯅꯕꯒꯤꯗꯃꯛꯇ ꯇꯦꯟꯁꯤꯟꯖꯒꯦ꯫ ꯖꯩ꯫ ꯊꯥꯒꯠꯆꯔꯤ꯫ MD ꯁꯂꯥꯎꯗꯤꯟ, ꯑꯦꯗꯚꯥꯏꯖꯔ AMDSO, national secretary IPI, ꯑꯃꯗꯤ ꯚꯥꯏꯁ ꯄ꯭ꯔꯁꯤꯗꯦꯟꯠ UMDCꯅ ꯃꯃꯜ ꯌꯥꯝꯅ ꯋꯥꯐꯝ ꯀꯌꯥ ꯊꯝꯕꯤꯔꯝꯂꯕ ꯃꯇꯨꯡꯗ ꯃꯈꯥ ꯇꯥꯔꯛꯄ ꯑꯁꯤꯗꯤ ꯄ꯭ꯔꯦꯁꯤꯗꯤꯌꯝ ꯃꯦꯝꯕꯔꯒꯤ ꯃꯃꯥꯡ ꯂꯦꯡꯁꯤꯟꯕꯤꯔꯤꯕ ꯃꯤꯡ ꯑꯣꯏꯅ ꯍꯥꯏꯖꯔꯕꯗ ꯅꯣꯡꯊꯣꯝꯕꯝ ꯁꯅꯥ ꯁꯤꯡ, ꯄ꯭ꯔꯁꯤꯗꯦꯟꯠ ꯀꯪꯂꯩ ꯌꯦꯜꯍꯧ ꯆꯩꯉꯥꯛꯄꯨ ꯉꯁꯤꯒꯤ ꯑꯁꯤꯒꯨꯝꯕ ꯐꯪꯁꯟ ꯑꯁꯤꯒ ꯃꯔꯤ ꯂꯩꯅꯅ ꯇꯦꯟꯇꯛꯄ ꯋꯥꯐꯝ ꯊꯝꯕꯤꯔꯝꯃꯤꯁꯤꯡꯕꯨ꯫ ꯑꯩꯈꯣꯏ ꯑꯍꯥꯟꯕꯃꯛꯇꯗ ꯑꯩꯈꯣꯏꯒꯤ All Manipur Democratic Student Organization, AMDSOꯒꯤ ꯑꯍꯨꯝꯁꯨꯕ ꯐꯥꯎꯟꯗꯦꯁꯟ ꯗꯦ ꯑꯁꯤꯒꯤ ꯗꯥꯏꯁꯇ ꯐꯝꯕꯤꯔꯤꯕ ꯑꯣꯖꯥ ꯒꯨꯔꯨ ꯑꯃꯗꯤ ꯏꯅꯥꯎ ꯌꯥꯎꯕꯤꯔꯦ꯫ ꯑꯣꯖꯥ ꯒꯨꯔꯨ ꯄꯨꯝꯅꯃꯛꯄꯨ ꯈꯨꯝꯖꯤꯟꯖꯔꯒ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯀꯣꯂꯦꯖ ꯑꯁꯤꯒꯤ ꯁꯥꯇ꯭ꯔꯁꯤꯡꯁꯨ ꯑꯩꯈꯣꯏ ꯉꯁꯤꯒꯤ ꯐꯪꯁꯟ ꯑꯁꯤ ꯀꯔꯤꯒꯤꯗꯃꯛꯇ ꯌꯥꯎꯗꯕ ꯌꯥꯗꯦ ꯍꯥꯏꯗꯨꯅ ꯊꯋꯥꯏ ꯍꯛꯆꯥꯡ ꯌꯥꯎꯅ ꯌꯥꯎꯕꯤꯔꯤꯕ ꯑꯃꯗꯤ ꯔꯤꯁꯣꯔꯁ ꯄꯥꯔꯁꯟꯁꯤꯡ ꯑꯃꯗꯤ ꯗꯥꯏꯁꯇ ꯐꯝꯕꯤꯔꯤꯕ ꯃꯌꯥꯝ ꯑꯈꯪ ꯑꯍꯩꯁꯤꯡꯅ ꯉꯥꯡꯕꯁꯤ ꯇꯥꯗꯕ ꯌꯥꯗꯦ ꯍꯥꯏꯕ ꯇꯥꯕ ꯄꯨꯛꯅꯤꯡ ꯆꯪꯅ ꯆꯦꯛꯁꯤꯟꯅ ꯇꯥꯕꯒꯤꯗꯃꯛꯇ ꯑꯩꯈꯣꯏ ꯁꯥꯇ꯭ꯔꯁꯤꯡꯕꯨꯁꯨ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯅ ꯑꯩꯈꯣꯏ ꯉꯁꯤꯒꯤ ꯐꯥꯎꯟꯗꯦꯁꯟ ꯗꯦ ꯑꯁꯤ ꯀꯔꯤ ꯀꯔꯤ ꯍꯥꯏꯅꯔꯤ, ꯀꯃꯥꯏꯅ ꯇꯧꯒꯅꯤ ꯍꯥꯏꯕ ꯐꯣꯡꯗꯣꯛꯈꯤꯕ ꯄꯔꯤꯡ ꯃꯌꯥꯝ ꯑꯃ ꯊꯥꯗꯣꯛꯑꯒ ꯑꯩꯈꯣꯏ ꯃꯅꯤꯄꯨꯔꯗ ꯂꯩꯔꯤꯕ ꯁꯥꯇ꯭ꯔꯁꯤꯡꯁꯤ ꯃꯤꯀꯞ ꯊꯣꯛꯍꯟꯒꯅꯤ ꯍꯥꯏꯗꯨꯅ ꯇꯧꯕꯤꯕꯁꯨ ꯑꯩꯈꯣꯏ ꯌꯥꯝꯅ ꯄꯨꯛꯅꯤꯡ ꯊꯧꯒꯠꯆꯔꯤ꯫ ꯑꯗꯨꯒ ꯂꯣꯏꯅꯅ All Manipur Democratic Student Organization ꯑꯁꯤ ꯀꯔꯤꯒꯤꯗꯃꯛꯇ ꯂꯤꯡꯈꯠꯈꯤꯕꯅꯣ ꯑꯃꯗꯤ ꯃꯥꯒꯤ ꯇꯧꯒꯗꯕ ꯊꯕꯛ ꯊꯧꯔꯝꯁꯤꯡꯁꯤ ꯀꯔꯤꯅꯣ ꯍꯥꯏꯕꯗ ꯑꯩꯈꯣꯏ ꯑꯦꯗꯚꯥꯏꯖꯔꯅ ꯏꯌꯥꯝꯕ ꯏꯁꯂꯥꯎꯗꯦꯟꯅ ꯃꯔꯤꯛ ꯆꯨꯝꯅ ꯍꯥꯏꯕꯤꯈ꯭ꯔꯦ꯫ ꯑꯗꯨꯒ ꯂꯣꯏꯅꯅ ꯑꯩꯈꯣꯏꯒꯤ ꯁꯥꯏꯠꯇꯒꯤ ꯉꯁꯤꯒꯤ ꯐꯥꯎꯟꯗꯦꯁꯟ ꯗꯦ ꯑꯁꯤꯒꯤ ꯌꯥꯎꯖꯕꯗ ꯑꯩꯈꯣꯏ ꯀꯪꯂꯩ ꯌꯦꯜꯍꯧ ꯆꯩꯅꯥꯒꯤ ꯃꯥꯏꯀꯩꯗꯒꯤꯁꯨ ꯑꯩꯈꯣꯏ ꯁꯥꯇ꯭ꯔꯁꯤꯡꯒꯤ ꯑꯣꯏꯕꯅꯤꯅ ꯁꯥꯇ꯭ꯔꯁꯤꯡꯗ ꯑꯩꯈꯣꯏ ꯁꯖꯦꯁꯟ ꯈꯤꯇꯪ, ꯑꯩꯈꯣꯏ ꯐꯥꯎꯟꯗꯦꯁꯟ ꯗꯦ ꯑꯁꯤꯒ ꯃꯔꯤ ꯂꯩꯅꯅ ꯁꯥꯇ꯭ꯔꯁꯤꯡꯗ ꯈꯤꯇꯪ ꯃꯦꯁꯦꯖ ꯑꯝꯇ ꯄꯤꯖꯅꯤꯡꯉꯤ꯫ ꯑꯩꯈꯣꯏ ꯍꯧꯖꯤꯛ ꯁꯥꯇ꯭ꯔꯁꯤꯡꯅ ꯂꯥꯏꯔꯤꯛ ꯇꯝꯂꯤꯕꯁꯤꯡꯁꯦ ꯑꯩꯈꯣꯏ ꯑꯌꯥꯝꯕꯅ ꯂꯥꯏꯔꯤꯛꯁꯦ ꯐꯖꯅ ꯍꯩꯅ ꯀꯝꯄꯤꯇꯤꯇꯤꯞ ꯑꯣꯏꯕ ꯃꯇꯝꯅꯤꯅ ꯐꯖꯅ ꯇꯝꯅꯔꯦ꯫ ꯑꯗꯨꯒ ꯂꯥꯏꯔꯤꯛ ꯇꯝꯃꯒ ꯑꯩꯈꯣꯏꯒꯤ ꯂꯥꯏꯁꯨ ꯈꯪꯗꯕ ꯑꯃ ꯌꯥꯎꯔꯛꯄꯒꯨꯝꯅ ꯑꯩꯈꯣꯏ ꯍꯧꯖꯤꯛ ꯁꯃꯥꯖꯁꯤꯗ ꯇꯧꯔꯦꯕ꯫ ꯍꯧꯖꯤꯛ ꯂꯥꯏꯁꯨ ꯈꯪꯉꯝꯃꯒꯗꯤ ꯍꯧꯖꯤꯛ ꯂꯩꯅꯔꯤꯕꯁꯤꯡꯁꯦ ꯑꯈꯪ ꯑꯍꯩ IAS officer ꯑꯣꯏꯔꯣ, ꯑꯃ ꯑꯣꯏꯔꯣ, ꯑꯃ ꯑꯣꯏꯔꯣ, ꯂꯥꯏꯁꯨ ꯈꯪꯉꯝꯃꯒꯗꯤ ꯍꯧꯖꯤꯛ ꯃꯇꯝꯁꯤꯗ ꯑꯩꯈꯣꯏ ꯏꯔꯥꯡ ꯊꯣꯛꯏꯕ, ꯈꯠꯅ ꯆꯩꯅꯕ, ꯈꯠꯅ ꯆꯩꯅꯕꯁꯤꯡ, ꯅꯨꯡꯁꯤꯅꯗꯕꯁꯤꯡ ꯌꯥꯝꯅ ꯊꯣꯛꯂꯛꯄꯅꯦꯅ ꯈꯟꯖꯅꯤꯡꯉꯦ꯫ ꯑꯗꯨꯒ ꯍꯧꯖꯤꯛ ꯁꯝꯅ ꯍꯥꯏꯔꯕꯗ ꯍꯧꯖꯤꯛ ꯕꯔꯅꯤꯡ ꯑꯣꯏꯔꯤꯕ ꯏꯁꯨꯁꯤ ꯀꯨꯀꯤ, ꯅꯥꯒꯥ, ꯃꯤꯇꯩ ꯑꯍꯨꯝꯁꯤ ꯍꯧꯖꯤꯛ ꯌꯥꯝ ꯀꯟꯅ ꯌꯥꯅꯗꯅ ꯂꯩꯅꯔꯤꯕꯅꯤ꯫ ꯃꯣꯏ ꯃꯔꯛꯇ ꯀꯨꯀꯤꯗꯁꯨ ꯂꯥꯏꯔꯤꯛ ꯍꯩꯕ IAS officer ꯃꯌꯥꯝ ꯑꯃ ꯌꯥꯎꯏ, ꯅꯥꯒꯥꯗꯁꯨ ꯌꯥꯎꯏ, ꯃꯤꯇꯩꯗꯁꯨ ꯌꯥꯎꯏ꯫ ꯂꯥꯏꯔꯤꯛ ꯍꯩꯕ ꯃꯣꯏ ꯑꯈꯪ ꯑꯍꯩ ꯃꯌꯥꯝ ꯑꯁꯤꯅ, ꯈꯪꯉꯕ ꯍꯩꯔꯕ ꯃꯌꯥꯝ ꯑꯁꯤꯅ ꯍꯩꯃꯟꯗꯅ ꯄꯨꯟꯕ ꯌꯥꯗ꯭ꯔꯤꯁꯦ꯫ ꯂꯥꯏꯁꯨ ꯈꯪꯉꯝꯃꯒꯗꯤ ꯁꯤ ꯄꯨꯟꯕ ꯌꯥꯒꯅꯦꯕ꯫ ꯑꯗꯨꯅ ꯃꯌꯥꯝ ꯇꯝꯃꯤꯕꯁꯤ ꯂꯥꯏꯔꯤꯛ ꯍꯩꯔꯦꯅ ꯑꯩꯈꯣꯏꯒꯤ ꯑꯣꯖꯥꯅ ꯇꯥꯛꯂꯛꯄ ꯅꯣꯠꯁ ꯅꯠꯇ꯭ꯔꯒ ꯑꯃꯗꯤ ꯕ꯭ꯔꯦꯡ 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 ꯐꯥꯔꯒ ꯕꯥꯏ ꯍꯥꯔꯠ ꯇꯧꯔꯒ ꯄꯩꯈꯥꯗ ꯖꯔ ꯏꯔ ꯇꯧꯕꯗꯨ ꯅꯠꯇꯕ, ꯏꯁꯥꯒꯤ ꯂꯥꯏꯁꯨ ꯈꯪꯅ ꯂꯥꯏꯔꯤꯛꯁꯤꯗ ꯌꯥꯎꯔꯤꯁꯤ ꯀꯔꯤꯅꯣ, ꯁꯤꯅ ꯃꯥꯒꯤꯁꯤꯅ ꯀꯔꯤꯅꯣ, ꯁꯃꯥꯖꯇ ꯄꯤꯔꯤꯕ ꯃꯦꯁꯦꯖꯁꯤꯅ ꯀꯔꯤꯅꯣ ꯍꯥꯏꯅ ꯈꯪꯉꯒ ꯑꯩꯈꯣꯏ ꯅꯩꯅꯍꯟꯅꯤꯡꯕ ꯍꯥꯏꯇꯥꯔꯦ꯫ ꯑꯩꯈꯣꯏ ꯈꯪꯕꯗꯨ ꯈꯪꯍꯟꯅꯤꯡꯕ꯫ ꯉꯥꯏꯍꯥꯛꯀꯤ ꯃꯥꯔꯛ ꯐꯪꯕꯗꯨꯒꯤ ꯅꯠꯇꯦꯕ ꯑꯩꯈꯣꯏꯅ ꯂꯥꯏꯔꯤꯛ ꯇꯝꯅꯔꯤꯁꯤꯗꯤ꯫ ꯃꯥꯔꯛ ꯐꯪꯕꯒꯤ ꯋꯥꯗꯤ ꯑꯩꯈꯣꯏ ꯖꯔ ꯏꯔꯒ, ꯍꯧꯖꯤꯛ ꯁ꯭ꯀꯨꯜ ꯃꯌꯥꯝ ꯑꯃꯁꯨ ꯂꯩꯕꯤꯔꯝꯒꯅꯤ, ꯄꯩꯈꯥ ꯌꯧꯗꯣꯔꯦ ꯍꯥꯏꯔꯒꯗꯤ ꯀꯣꯆꯤꯡ ꯈꯔ ꯊꯥ ꯑꯃꯒꯤ ꯋꯥꯠꯂꯤꯉꯩꯗ ꯀꯣꯆꯤꯡ ꯈꯔ ꯇꯧꯁꯤꯜꯂꯒ ꯁꯖꯦꯁꯟ ꯈꯔ ꯄꯤꯔꯒ ꯃꯥꯅ ꯑꯣꯖꯥ ꯇꯥꯛꯂꯛꯄ ꯖꯔ ꯇꯧꯔꯒ ꯂꯥꯏꯔꯤꯛꯁꯦ ꯑꯗꯨꯝ ꯇꯧꯔꯒ ꯃꯥꯔꯛꯁꯦ ꯑꯗꯨꯝ ꯋꯥꯡꯕ꯫ ꯅꯣꯡꯉꯥꯜꯂꯀꯥꯟꯗ ꯄꯩꯈꯥ ꯂꯣꯏꯈ꯭ꯔꯀꯥꯟꯗ ꯁꯦꯝ ꯀꯣꯏꯁꯟꯗꯣ, ꯁꯦꯝ ꯀꯣꯏꯁꯟꯗꯣ ꯊꯥ ꯑꯃ ꯂꯩꯔꯒ ꯁꯦꯝ ꯀꯣꯏꯁꯟꯗꯣ ꯍꯪꯉꯣꯕ꯫ ꯑꯗꯨꯗ ꯃꯥꯅ ꯄꯥꯁ ꯇꯧꯔꯕ, ꯌꯥꯝ ꯅꯦꯝꯅ ꯄꯥꯁ ꯇꯧꯔꯦ, ꯄꯥꯁ ꯇꯧꯔꯦ꯫ ꯍꯥꯟꯅ ꯐꯪꯉꯝꯃꯤꯕ ꯆꯥꯡꯗꯨꯗꯒꯤ ꯌꯥꯝ ꯅꯦꯝꯅ ꯐꯪꯉꯦꯕ, 50%ꯇ ꯇꯥꯔꯛꯀꯅꯦꯕ꯫ ꯁꯤꯁꯦ ꯑꯗꯨꯝ ꯌꯦꯡꯕꯤꯌꯣꯕ꯫ ꯏꯁꯥ ꯏꯁꯥꯒꯤ ꯌꯨꯝꯗ ꯏꯅꯥꯎꯄꯥ, ꯏꯆꯜ ꯃꯌꯥꯝ ꯑꯃ ꯂꯩꯔꯝꯒꯅꯦꯕ, 10 ꯊꯥꯕ, 12 ꯊꯥꯕ ꯃꯌꯥꯝ, ꯃꯣꯏꯗꯣ ꯑꯝꯇ ꯁꯦꯝ ꯀꯣꯏꯁꯟ, ꯃꯣꯏꯅ ꯏꯔꯝꯃꯤꯕ ꯀꯣꯏꯁꯟꯗꯣ ꯄꯩꯈꯥ ꯍꯥꯏꯗꯣꯔꯛꯄꯗ ꯐꯪꯕ꯭ꯔꯥ, ꯃꯥꯔꯛ ꯑꯗꯨ ꯐꯪꯕ꯭ꯔꯥ ꯑꯝꯇ ꯇꯦꯁ ꯇꯧꯕꯤꯌꯣ꯫ ꯁꯨꯡꯐꯪ ꯐꯪꯉꯣꯏꯕ, ꯁꯨꯡꯐꯪ ꯐꯪꯉꯣꯏ꯫ ꯂꯦꯇꯔ ꯆꯠꯄ ꯑꯩꯈꯣꯏ ꯐꯥꯔꯁ ꯀꯣꯏꯁꯟ ꯐꯪꯈꯤꯕꯗꯨ ꯃꯥꯔꯛ ꯍꯟꯊꯅ ꯐꯪꯉꯦꯕ꯫ ꯑꯗꯣ ꯀꯔꯤꯒꯤꯅꯣ ꯍꯥꯏꯔꯀꯥꯟꯗ ꯕ꯭ꯔꯦꯛ, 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 ꯕ꯭ꯔꯦꯛ ꯕꯥꯏ ꯍꯥꯔꯠ ꯇꯧꯕꯗꯨꯅꯅꯦꯕ꯫ ꯂꯥꯏꯔꯤꯛꯁꯨ ꯈꯪꯗꯕꯗꯣ, ꯂꯥꯏꯔꯤꯛꯁꯨ ꯃꯃꯨꯠ ꯇꯦꯟꯅ ꯈꯪꯗꯕꯗꯣ ꯑꯗꯨꯅꯅꯦꯕ꯫ ꯁꯤꯁꯨ ꯑꯩꯈꯣꯏ MUꯁꯨ ꯑꯣꯖꯥꯁꯨ ꯌꯥꯎꯕꯤꯔꯤ, ꯃꯣꯏ ꯑꯗꯨꯝ ꯂꯣꯏꯅꯃꯛ ꯑꯣꯖꯥꯅ ꯇꯧꯕꯤꯔꯁꯨ ꯀꯩꯁꯨ ꯀꯥꯏꯗꯦꯕ꯫ ꯁꯤꯁꯦ ꯁꯨꯡꯐꯪ ꯐꯪꯉꯣꯏꯕ꯫ ꯁꯤ ꯑꯩꯈꯣꯏ ꯒꯦꯔꯦꯟꯇꯤ ꯄꯤꯖꯔꯦꯕ꯫ ꯁꯤꯗ ꯍꯣꯏ, ꯑꯃꯅꯤ ꯌꯥꯎꯒꯗ꯭ꯔꯥ ꯌꯥꯎꯗꯕꯗ ꯑꯩꯈꯣꯏ ꯁꯨꯡꯊꯥ ꯊꯥꯖꯗ꯭ꯔꯦ, ꯁꯨꯡꯐꯪ ꯐꯪꯉꯔꯣꯏ꯫ ꯀꯩꯅꯣ, ꯕꯥꯏ ꯍꯥꯔꯠꯅ ꯍꯦꯜꯂꯦꯕ꯫ ꯐꯥꯔꯁ ꯀꯣꯏꯁꯟ ꯂꯥꯛꯄꯁꯨ ꯃꯃꯥꯡꯗ ꯁ꯭ꯀꯨꯜ ꯑꯃꯁꯨ ꯇꯧꯅꯈꯤꯕꯗꯨꯅꯤ꯫ ꯃꯌꯥꯝ ꯑꯃ ꯇꯧꯅꯈ꯭ꯔꯦ, CBSEꯒꯤꯁꯨ ꯀꯣꯏꯁꯟꯅꯦ ꯑꯣꯜ ꯏꯟꯗꯤꯌꯥꯒꯤ ꯑꯣꯏꯅ ꯐꯥꯔꯁ ꯇꯥꯔꯦ ꯆꯠꯈꯤꯕꯗꯣ ꯑꯥꯗ ꯑꯗꯨꯝ ꯐꯦꯜ ꯑꯣꯏꯔ ꯂꯥꯛꯑꯦꯕ꯫ ꯃꯅꯤꯄꯨꯔꯒꯤꯁꯨ ꯃꯃꯥꯡ ꯃꯃꯥꯡꯗ ꯀꯣꯏꯁꯟ ꯏꯊꯣꯛꯑꯦ ꯈꯣꯠꯂꯦ ꯇꯧꯔ ꯐꯥꯔꯁ ꯀꯣꯏꯁꯟ ꯐꯪꯈꯤꯕꯗꯣ ꯑꯗꯨꯝ ꯃꯁꯥꯗꯣ ꯌꯥꯝ ꯋꯥꯡꯅ ꯀꯥꯈꯤ ꯍꯥꯏꯕ ꯈꯔ ꯈꯛꯇꯅꯦꯕ ꯁꯤꯗꯩꯁꯤꯗ ꯆꯪꯈ꯭ꯔꯤꯕꯁꯤꯡꯁꯦ꯫ ꯑꯗꯨꯗꯨꯅ ꯑꯩꯈꯣꯏ ꯁꯤꯗꯤ ꯏꯁꯥ ꯏꯁꯥꯅ ꯈꯜꯂꯒ ꯍꯧꯔꯛꯏꯕ ꯁꯤꯒꯤ ꯀꯣꯂꯦꯖꯀꯤ ꯂꯥꯏꯐ ꯉꯥꯛꯇ ꯋꯥꯈꯜ ꯍꯟꯊꯕ ꯉꯝꯃꯕ, ꯏꯁꯥ ꯏꯁꯥꯒꯤ ꯔꯦꯁꯄꯣꯟꯁꯤꯕꯤꯂꯤꯇꯤ ꯂꯧꯕ ꯉꯝꯃꯕ ꯑꯩꯈꯣꯏ ꯁꯥꯇ꯭ꯔ ꯉꯥꯛꯇꯅꯤ꯫ ꯑꯗꯨꯅ ꯍꯧꯔꯛꯏꯕ ꯏꯆꯤꯜ ꯏꯅꯥꯎ, ꯏꯅꯥꯎꯄꯥ, ꯌꯨꯝꯗ ꯂꯩꯔꯤꯕ ꯀꯩꯔꯣꯜ ꯂꯩꯀꯥꯏꯁꯤꯡꯁꯤꯗ ꯌꯥꯝ ꯄꯨꯟꯅ ꯁꯤꯗꯩꯁꯤꯗ ꯂꯥꯛꯄꯤꯕ ꯌꯥꯎꯕꯤꯕꯁꯤꯡꯁꯨ ꯑꯉꯥꯡꯒꯤ ꯇ꯭ꯌꯨꯁꯟ ꯇꯧꯕꯤꯕ, ꯑꯗꯒꯤ ꯂꯥꯏꯔꯤꯛ ꯇꯥꯛꯄꯤꯕꯁꯨ ꯌꯥꯎꯕꯤꯔꯝꯒꯅꯦꯕ꯫ ꯑꯗꯨꯅ ꯇꯥꯛꯄꯤꯕꯗꯁꯨ ꯋꯥꯈꯜ ꯃꯨꯟꯅ ꯈꯪꯍꯟꯕ ꯉꯥꯛꯇꯅꯤ꯫ ꯉꯁꯤ ꯐꯥꯕ꯭ꯔꯥ ꯐꯥꯕ ꯑꯗꯨꯒꯤ ꯅꯠꯇꯕ, ꯌꯥꯝ ꯃꯨꯟꯅ ꯈꯪꯍꯟꯖꯅꯤꯡꯕ꯫ ꯑꯗꯨꯒ ꯂꯣꯏꯅꯅ ꯑꯩꯈꯣꯏꯒꯤ ꯑꯦꯗꯚꯥꯏꯖꯔꯅꯁꯨ ꯍꯥꯏꯕꯤꯔꯝꯕ, ꯑꯩꯈꯣꯏ ꯑꯣꯔꯒꯅꯥꯏꯖꯦꯁꯟ ꯕꯣꯗꯤ ꯑꯃ ꯂꯩꯕ, ꯃꯥꯏ ꯑꯝꯕ꯭ꯔꯦꯂꯥ ꯍꯥꯏꯕꯗꯣ, ꯑꯩꯈꯣꯏꯁꯨ ꯀꯪꯂꯩ ꯌꯦꯜꯍꯧ ꯆꯦꯡꯉꯥꯁꯤꯁꯨ ꯑꯩꯈꯣꯏꯁꯨ ꯑꯝꯕ꯭ꯔꯦꯂꯥ ꯂꯩꯇꯕ, ꯏꯟꯗꯤꯄꯦꯟꯗꯦꯟ ꯑꯣꯏꯕ ꯑꯦꯗꯚꯥꯏꯖꯔꯁꯤꯡꯁꯤꯅ ꯄꯨꯟꯁꯤꯜꯂꯒ ꯁꯦꯝꯕ꯫ ꯑꯩꯈꯣꯏꯒꯤ ꯑꯦꯗꯚꯥꯏꯖꯔꯁꯤꯁꯨ, ꯑꯦꯗꯚꯥꯏꯖꯔꯁꯦ ꯃꯁꯤꯡ ꯌꯥꯝꯃꯦ, ꯏꯁꯄꯣꯔꯠꯁꯀꯤ ꯑꯣꯏꯕ, ꯑꯗꯩ ꯑꯃꯒꯤ ꯑꯣꯏꯕ, ꯀꯜꯆꯔꯒꯤ ꯑꯣꯏꯕ, ꯑꯩꯈꯣꯏ ꯃꯌꯥꯝ ꯍꯦꯟꯅ ꯈꯪꯕꯤꯔꯕ ꯑꯩꯈꯣꯏꯒꯤ ꯁꯅꯥ ꯂꯨꯈꯣꯏꯅ ꯇꯥꯕꯤꯔꯝꯒꯅꯤ, ꯄꯥꯕꯨꯡ ꯁꯅꯥ ꯂꯨꯈꯣꯏꯗꯤ ꯂꯩꯕꯨꯗꯤ ꯂꯩꯈꯤꯗ꯭ꯔꯦ꯫ ꯂꯩꯒꯗ꯭ꯔꯥ ꯄꯥꯕꯨꯡ ꯁꯅꯥ ꯂꯨꯈꯣꯏꯒꯤ ꯍꯦꯛ ꯂꯣꯏꯅꯕꯤ ꯏꯃꯥ ꯁꯅꯥ ꯂꯦꯝꯕꯤꯅ ꯀꯜꯆꯔꯒꯤ ꯂꯝꯗ ꯑꯦꯋꯥꯔꯗ ꯃꯌꯥꯝ ꯑꯃ ꯐꯪꯕ ꯇꯧꯕꯁꯤꯅ ꯑꯩꯈꯣꯏꯒꯤ ꯑꯦꯗꯚꯥꯏꯖꯔ ꯑꯣꯏꯕꯤ꯫ ꯑꯗꯩ ꯏꯁꯄꯣꯔꯠꯁꯀꯤꯁꯨ ꯂꯩꯔꯒ ꯃꯥꯒꯤ ꯏꯁꯄꯣꯔꯠꯁꯀꯤ ꯑꯣꯏꯕ ꯑꯃꯒꯤ ꯑꯣꯏꯕ ꯑꯦꯗꯚꯥꯏꯖꯔꯁꯤꯒ ꯄꯨꯜꯂꯒ ꯑꯩꯈꯣꯏ ꯏꯟꯗꯤꯄꯦꯟꯗꯦꯟ ꯑꯣꯏꯅ ꯇꯧꯕꯅꯤ꯫ ꯏꯟꯗꯤꯄꯦꯟꯗꯦꯟ ꯇꯧꯕꯅ ꯑꯩꯈꯣꯏ ꯇꯧꯅꯤꯡ ꯇꯧꯅꯤꯡꯕ ꯇꯧꯕꯗꯤ ꯌꯥꯗꯕ꯫ ꯑꯗꯨꯅ ꯑꯩꯈꯣꯏ ꯀꯜꯆꯔ ꯏꯁꯄꯣꯔꯠ ꯑꯉꯥꯡꯒꯤ ꯁ꯭ꯇꯨꯗꯦꯟꯠꯀꯤꯁꯤꯡꯁꯨ ꯇꯧꯏ, ꯀꯜꯆꯔꯦꯜꯒꯤꯁꯨ ꯇꯧꯏ, ꯁ꯭ꯄꯣꯔꯠꯁꯀꯤꯗꯁꯨ ꯇꯧꯏ꯫ ꯁ꯭ꯄꯣꯔꯠꯁꯀꯤꯗ ꯁꯝꯅ ꯍꯥꯏꯖꯔꯕꯗ ꯑꯩꯈꯣꯏ ꯂꯤꯂꯣꯡꯁꯤ ꯁ꯭ꯄꯣꯔꯠꯁꯀꯤꯗ ꯁꯝꯅ ꯍꯥꯏꯔꯕꯗ ꯐꯨꯠꯕꯣꯜꯗ ꯌꯥꯝꯅ ꯄꯥꯝꯕ, ꯁꯥꯟꯅꯔꯣꯏꯒꯤꯗ ꯐꯨꯠꯕꯣꯜ ꯌꯥꯝ ꯁꯥꯟꯅꯕ ꯌꯥꯝ ꯍꯩꯕ ꯌꯥꯝ ꯂꯩꯕ꯫ ꯑꯗꯨꯅ ꯑꯩꯈꯣꯏ ꯃꯃꯥꯡꯗꯁꯨ ꯐꯨꯠꯕꯣꯜ ꯑꯃ ꯑꯩꯈꯣꯏ ꯁꯤꯟꯖꯈ꯭ꯔꯦ꯫ ꯁꯤꯗꯒꯤ ꯂꯤꯂꯣꯡꯁꯤꯗꯒꯤ ꯐꯨꯠꯕꯣꯜ ꯇꯤꯝ ꯃꯌꯥꯝ ꯑꯃ ꯊꯣꯛꯏ꯫ ꯂꯤꯂꯣꯡ ꯈꯛꯇꯒꯤ ꯑꯣꯏꯕ ꯁꯤ ꯌꯥꯝꯅ ꯄꯨꯛꯅꯤꯡ ꯊꯧꯒꯠꯅꯤꯡꯉꯤ ꯁꯥꯟꯅꯕꯗꯨ꯫ ꯑꯗꯩ ꯑꯩꯈꯣꯏꯒꯤ ꯍꯟꯗꯛꯁꯨ ꯑꯥꯒꯁ 1st ꯑꯃ ꯇꯧꯒꯦꯅ ꯇꯧꯖꯕꯅꯤ, ꯏꯟꯇꯔ ꯁ꯭ꯀꯨꯜ, ꯏꯟꯇꯔ ꯀꯣꯂꯦꯖꯀꯤ ꯑꯣꯏꯕ, ꯁꯤꯒꯤ ꯀꯣꯂꯦꯖꯁꯤꯒꯤ ꯑꯣꯏꯕ ꯁꯥꯇ꯭ꯔꯁꯤꯡ ꯐꯨꯠꯕꯣꯜ ꯅꯨꯄꯥ ꯈꯛꯇꯒꯤ ꯑꯣꯏꯕ ꯁꯥꯇ꯭ꯔ ꯌꯥꯎꯕꯤꯔꯒꯗꯤ ꯑꯩꯈꯣꯏ ꯐꯨꯠꯕꯣꯜ ꯁꯤꯗ ꯑꯩꯈꯣꯏ ꯇꯣꯔꯅꯥꯃꯦꯟ ꯑꯁꯤꯗ ꯊꯣꯛꯄꯤꯔꯛꯄ ꯅꯤꯡꯁꯤꯡꯖꯩ꯫ ꯑꯗꯨꯒ ꯀꯔꯤꯒꯤꯗꯃꯛꯇ ꯐꯨꯠꯕꯣꯜꯁꯦ ꯍꯧꯖꯤꯛ ꯃꯌꯥꯝꯁꯦ ꯂꯩꯀꯥꯏ ꯂꯩꯀꯥꯏ, ꯈꯨꯟ ꯈꯨꯟ ꯈꯨꯗꯤꯡꯒꯤ ꯐꯨꯠꯕꯣꯜꯁꯦ ꯇꯣꯔꯅꯥꯃꯦꯟꯁꯦ ꯄꯪꯇꯧꯗ ꯇꯧꯋꯦꯕ꯫ ꯐꯨꯠꯕꯣꯜꯁꯦ ꯇꯧꯕ ꯍꯦꯟꯃꯜꯂꯛꯇꯅ, ꯍꯦꯟꯃꯟꯈꯤꯗꯅ ꯐꯨꯠꯕꯣꯜꯁꯦ ꯐꯦꯁꯇꯤꯚꯦꯜ ꯑꯅ ꯇꯧꯋꯥ ꯇꯧꯔꯦ, ꯇꯧꯋꯥ ꯐꯦꯁꯇꯤꯚꯦꯜ ꯑꯣꯟꯊꯣꯛꯈ꯭ꯔꯦꯕ꯫ ꯇꯣꯔꯅꯥꯃꯦꯟꯁꯤꯡ ꯌꯥꯗ꯭ꯔꯦꯕ, ꯃꯥꯒꯤ ꯐꯦꯁꯇꯤꯚꯦꯜ ꯑꯅ ꯑꯩꯈꯣꯏꯒꯤ ꯌꯥꯗ꯭ꯔꯕ, ꯍꯦꯟꯃꯜꯂꯛꯇꯅ꯫ ꯑꯗꯨꯅ ꯑꯗꯨꯒꯨꯝꯕ ꯃꯌꯥꯝꯗꯣ ꯌꯦꯡꯉꯒ ꯑꯩꯈꯣꯏ ꯑꯣꯔꯒꯅꯥꯏꯖꯦꯁꯟ ꯇꯧꯗꯣꯏꯁꯦ ꯑꯗꯨ ꯅꯠꯇꯕ, ꯁ꯭ꯀꯨꯜ ꯁ꯭ꯀꯨꯜꯒꯤ ꯁꯥꯇ꯭ꯔꯒꯤ ꯀꯣꯂꯦꯖꯀꯤ ꯇꯧꯔꯒ ꯍꯣꯠꯅꯔꯤꯕ ꯁꯥꯟꯅꯔꯣꯏ ꯄ꯭ꯂꯦꯌꯥꯔꯁꯤꯡ ꯌꯥꯎꯕ ꯂꯩꯔꯒꯗꯤ, ꯂꯩꯔꯤꯕꯁꯤꯡꯗꯨꯗ ꯃꯣꯏꯅ ꯌꯥꯝ ꯍꯩꯗꯅ, ꯍꯩꯊꯣꯏ ꯁꯤꯡꯊꯣꯏꯗꯅ ꯃꯄꯥꯟ ꯂꯝꯗ ꯆꯠꯂꯕ, ꯀꯔꯤꯒꯨꯝꯕ ꯆꯠꯄ ꯇꯥꯔꯒꯗꯤ ꯑꯩꯈꯣꯏ ꯑꯣꯔꯒꯅꯥꯏꯖꯦꯁꯟꯅ ꯑꯉꯝꯕ ꯃꯇꯦꯡ ꯄꯥꯡꯒꯅꯦꯕ꯫ ꯁꯣꯟꯊꯔꯗꯤ ꯑꯃꯨꯛ ꯍꯥꯏꯖꯕꯅꯤꯀꯣ꯫ ꯁꯤꯗꯩꯗ ꯁꯥꯟꯅꯕꯁꯤꯡ ꯁꯣꯟꯊꯔꯤꯕꯁꯨ ꯇꯣꯉꯥꯟꯅ ꯑꯣꯔꯒꯅꯥꯏꯖꯦꯁꯟ ꯑꯣꯏꯅ ꯄꯩꯁꯥ ꯄꯤꯔꯒ ꯃꯥꯒꯤ ꯚꯔꯥꯗ ꯑꯣꯏꯔꯁꯨ ꯑꯃꯗ ꯑꯣꯏꯔꯁꯨ ꯃꯇꯦꯡ ꯄꯥꯡꯅꯕꯅ ꯑꯩꯈꯣꯏ ꯇꯣꯔꯅꯥꯃꯦꯟ ꯑꯃ ꯁꯤꯟꯖꯒꯗꯧꯔꯤ ꯁ꯭ꯀꯨꯜꯒꯤ ꯑꯣꯏꯕ, ꯑꯗꯨꯒ ꯂꯣꯏꯅꯅ ꯃꯥꯏ ꯃꯥꯏ ꯀꯦꯟꯗ꯭ꯔ ꯀꯦꯟꯗ꯭ꯔꯒꯤ ꯑꯣꯏꯕ, ꯂꯤꯂꯣꯡ ꯍꯥꯏꯔꯦ ꯂꯤꯂꯣꯡ ꯀꯦꯟꯗ꯭ꯔ ꯈꯛꯇꯪꯒꯤ ꯑꯣꯏꯕ, ꯑꯇꯣꯞꯄ ꯀꯦꯟꯗ꯭ꯔ ꯍꯥꯏꯔꯦ ꯑꯇꯣꯞꯄ ꯀꯦꯟꯗ꯭ꯔ ꯈꯛꯇꯪꯒꯤ ꯑꯣꯏꯕ, ꯀꯦꯟꯗ꯭ꯔ ꯀꯦꯟꯗ꯭ꯔꯁꯤꯒꯤ ꯐꯥꯔꯁ ꯁꯦꯀꯦꯟꯁꯤꯗꯤ ꯂꯧꯈꯠꯂꯒ ꯑꯩꯈꯣꯏ ꯃꯐꯝ ꯆꯥꯕ ꯃꯅꯤꯄꯨꯔꯒꯤ ꯁꯦꯟꯇꯔꯗꯨꯃ ꯑꯣꯏꯒꯗꯕ ꯃꯐꯝꯁꯤꯗ ꯑꯩꯈꯣꯏ ꯄꯨꯟꯅ ꯑꯃꯨꯛ ꯀꯦꯟꯗ꯭ꯔ ꯀꯦꯟꯗ꯭ꯔꯁꯤꯒꯤ first second third, first second third ꯂꯧꯈꯠꯂꯒ ꯑꯃꯨꯛ ꯊꯦꯡꯒꯥꯏꯅꯍꯟꯗꯣꯏꯅꯦꯕ꯫ ꯁꯤꯒꯤꯗꯁꯨ ꯑꯍꯩꯕ ꯑꯗꯨꯝ ꯌꯥꯎꯔꯝꯒꯅꯤ ꯃꯌꯥꯝꯅꯁꯨ ꯃꯥꯒꯤ ꯀꯩꯅꯣ, ꯃꯌꯥꯝꯅ ꯈꯟꯕ, ꯃꯐꯥꯅ ꯇꯧꯕ, ꯑꯗꯩ ꯃꯌꯥꯝ ꯈꯟꯒꯠꯂꯕꯁꯤꯡꯗꯨꯗ ꯁꯣꯟꯊꯕ ꯏꯃꯨꯡ ꯌꯥꯝ ꯂꯩꯌꯦꯕ꯫ ꯍꯧꯖꯤꯛ ꯁꯥꯟꯅꯔꯣꯏꯁꯤꯡꯁꯦ ꯑꯌꯥꯝꯕꯅ ꯁꯣꯟꯊꯔꯕ ꯏꯃꯨꯡꯁꯤꯡꯁꯤꯗꯒꯤ ꯍꯦꯟꯅ ꯑꯩꯈꯣꯏ ꯁꯥꯟꯅꯔꯣꯏꯁꯤꯡ ꯌꯥꯝ ꯊꯣꯛꯑꯦꯕ꯫ ꯍꯣꯏ, ꯀꯔꯥ ꯀꯥꯆꯤꯟꯗꯒꯤ ꯏꯅꯥꯛ ꯈꯨꯟꯕ ꯏꯃꯨꯡꯗꯒꯤ ꯊꯣꯛꯂꯛꯄꯁꯨ ꯌꯥꯎꯋꯦ, ꯑꯗꯨꯕꯨ 90%ꯗꯤ ꯁꯣꯟꯊꯔꯕ ꯏꯃꯨꯡꯁꯤ ꯂꯩꯕ꯫ ꯁꯣꯟꯊꯔꯕ ꯏꯃꯨꯡꯁꯤꯗ ꯑꯩꯈꯣꯏꯅ ꯃꯇꯦꯡ ꯄꯥꯡꯖꯗꯣꯏꯅꯦꯕ꯫ ꯀꯩꯒꯤꯅꯣ ꯄꯥꯡꯉꯣ ꯍꯥꯏ ꯀꯥꯟꯗ ꯍꯧꯖꯤꯛ ꯑꯩꯈꯣꯏꯅ ꯇꯣꯔꯅꯥꯃꯦꯟ ꯁꯤꯟꯕꯁꯤꯗ ꯈꯪꯉꯦꯕ, ꯎꯏꯌꯦꯕ꯫ ꯃꯥꯒꯤ ꯁ꯭ꯀꯨꯜꯗꯤ ꯇꯝꯈ꯭ꯔꯕ, ꯇꯝꯕꯁꯤꯗ ꯑꯦꯗꯃꯤꯁꯟ ꯇꯧꯕ ꯉꯝꯗꯕ, ꯐꯣꯔꯝ ꯐꯤꯜ ꯑꯞ ꯇꯧꯕ ꯉꯝꯗꯕ, ꯁꯥꯟꯅꯕ ꯆꯠꯄꯗꯒꯤ ꯚꯔꯥ ꯐꯥꯎꯕ ꯑꯩꯈꯣꯏ ꯅꯪ ꯁꯤꯗꯩ ꯂꯥꯛꯑꯣ, ꯄ꯭ꯂꯦꯌꯥꯔꯗꯣ ꯂꯥꯛꯑꯣ ꯍꯥꯏꯕꯗ ꯑꯩ ꯒꯥꯔꯤ ꯂꯩꯇꯦ, ꯑꯣꯇꯣ ꯇꯣꯡꯅꯕ ꯚꯔꯥ ꯂꯩꯇꯦ, ꯑꯩ ꯉꯁꯤ ꯗ꯭ꯔꯣꯞ ꯇꯧꯗ꯭ꯔꯦ ꯍꯥꯏꯕꯗꯤ ꯅꯨꯡꯉꯥꯏꯇꯦꯕ ꯌꯥꯝꯅ꯫ ꯁꯤꯒꯨꯝꯕ ꯃꯌꯥꯝꯁꯦ ꯌꯥꯎꯋꯦꯕ꯫ ꯁꯥꯟꯗꯤ ꯁꯥꯟꯅꯅꯤꯡꯉꯤ, ꯌꯥꯝꯗꯤ ꯍꯩꯔꯒ ꯃꯐꯝꯗꯣ ꯇꯥꯅ ꯆꯠꯅꯕ ꯚꯥꯔꯥ ꯂꯩꯇꯕ, ꯚꯥꯔꯥ ꯂꯩꯇꯕꯅ ꯇꯧꯔꯒ ꯃꯥ ꯁꯥꯟꯅꯕꯗꯣ ꯂꯦꯞꯄꯦꯕ꯫ ꯁꯥꯟꯅꯕ ꯂꯦꯞꯄꯅꯤꯅ ꯑꯗꯨ ꯌꯥꯝ ꯅꯨꯡꯉꯥꯏꯇꯕ ꯃꯌꯥꯝ ꯑꯃ ꯌꯥꯎꯔꯝꯒꯅꯦꯕ, ꯂꯣꯡꯁꯨ ꯌꯥꯎꯔꯝꯒꯅꯤ, ꯑꯇꯣꯞꯄ ꯃꯐꯝꯗꯁꯨ ꯃꯌꯥꯝ ꯑꯃ ꯌꯥꯎꯔꯝꯒꯅꯦꯕ꯫ ꯁꯤꯁꯦ ꯀꯣꯛꯅꯕ ꯍꯥꯏꯗꯅ ꯑꯩꯈꯣꯏ ꯑꯣꯔꯒꯅꯥꯏꯖꯦꯁꯟꯅ ꯁꯤꯟꯖꯔꯒ ꯑꯩꯈꯣꯏ ꯍꯧꯖꯤꯛꯀꯤ ꯄ꯭ꯂꯦꯌꯥꯔꯁꯤꯡꯁꯤꯗ ꯃꯇꯦꯡ ꯄꯥꯡꯖꯗꯣꯏꯅꯦꯕ꯫ ꯑꯗꯨꯅ ꯑꯩꯈꯣꯏꯒꯤ ꯉꯁꯤꯒꯤ ꯐꯥꯎꯟꯗꯦꯁꯟ ꯗꯦꯁꯤ ꯈꯨꯗꯣꯡꯆꯥꯕ ꯂꯧꯖꯔꯒ ꯑꯩꯈꯣꯏ AMTAꯁꯨ ꯂꯩꯔꯤ, ꯑꯗꯨꯒ ꯑꯩꯈꯣꯏꯒꯤ ꯏꯅꯥꯎ ꯑꯣꯄꯦꯟꯒꯤ RSFꯁꯨ ꯂꯩꯔꯤ꯫ ꯄꯨꯟꯁꯤꯜꯂꯒ ꯀꯔꯤ ꯄꯨꯟꯕ ꯌꯥꯗ꯭ꯔꯥ, ꯄꯨꯟꯕ ꯌꯥꯕꯈꯩꯗꯤ ꯄꯨꯟꯕ ꯇꯥꯔꯦ, ꯌꯥꯗꯕꯈꯩꯗꯤ ꯑꯗꯨꯝ ꯇꯣꯛꯑꯦ꯫ ꯌꯥꯗꯕ ꯃꯐꯝꯗ ꯑꯩꯈꯣꯏ ꯆꯪꯉꯣꯏ, ꯊꯣꯡ ꯊꯥꯡꯖꯕ ꯑꯌꯥꯕ ꯃꯐꯝꯗꯗꯤ ꯑꯩꯈꯣꯏ ꯄꯨꯟꯃꯤꯟꯅꯔꯒ ꯑꯄꯨꯟꯕ ꯍꯥꯏꯁꯤꯅ ꯄꯥꯡꯒꯜꯅꯦꯕ꯫ ꯑꯗꯨꯅ ꯁꯤ ꯄꯨꯟꯕ ꯌꯥꯔꯒꯗꯤ ꯄꯨꯟꯃꯤꯟꯅꯔꯒ ꯑꯗꯨꯝ ꯇꯧꯃꯤꯟꯅꯁꯤ꯫ ꯑꯗꯨꯒ ꯂꯣꯏꯅꯅ ꯁꯤꯁꯤꯅ ꯁ꯭ꯄꯣꯔꯠꯁꯀꯤꯗ ꯑꯣꯏꯔꯦ꯫ ꯏꯗꯨꯀꯦꯁꯟꯒꯤ ꯂꯝꯗ ꯈꯤꯇꯪ ꯂꯥꯛꯆꯔꯀꯥꯟꯗ ꯍꯧꯖꯤꯛ ꯑꯩꯈꯣꯏ ꯀ꯭ꯂꯥꯁ 10ꯒꯤ ꯂꯥꯏꯔꯤꯛꯁꯤꯡꯁꯦ ꯍꯧꯖꯤꯛ ꯃꯅꯤꯄꯨꯔ ꯕꯣꯔꯗꯀꯤ ꯂꯥꯏꯔꯤꯛꯇ ꯀ꯭ꯂꯥꯁ 9ꯒꯤ ꯅꯣꯡ ꯅꯤꯡꯁꯦ ꯍꯧꯖꯤꯛ ꯂꯥꯏꯔꯤꯛ ꯐꯪꯗ꯭ꯔꯤꯕꯅꯦꯕ꯫ ꯆꯍꯤ ꯂꯣꯏꯗꯣꯔꯦꯕ꯫ ꯆꯍꯤ ꯂꯣꯏꯗꯧꯕ ꯃꯇꯨꯡꯗ ꯀ꯭ꯂꯥꯁ 9ꯒꯤ ꯅꯣꯡ ꯅꯤꯡ ꯍꯥꯏꯔꯤꯕ ꯁꯕꯖꯦꯛꯁꯦ ꯕꯣꯔꯗꯇ ꯐꯪꯗꯦ꯫ ꯑꯗꯒꯤ ꯂꯥꯏꯔꯤꯛ ꯌꯣꯟꯐꯝ, ꯃꯅꯤꯄꯨꯔꯒꯤ ꯃꯐꯝ ꯑꯃꯠꯇꯗ ꯂꯥꯏꯔꯤꯛ ꯌꯣꯟꯐꯝꯁꯤꯗ ꯁꯨꯡꯐꯪ ꯐꯪꯗꯕꯅꯤꯅ ꯑꯩꯈꯣꯏ ꯊꯤꯒꯠꯆꯕ ꯃꯇꯝꯗ ꯂꯥꯏꯔꯤꯛ ꯅꯝꯕ ꯂꯣꯏꯗ꯭ꯔꯤ꯫ ꯆꯍꯤ ꯇꯪꯈꯥꯏ ꯆꯜꯂꯕ ꯁꯤꯐꯥꯎꯗ ꯀ꯭ꯂꯥꯁ ꯂꯥꯏꯔꯤꯛꯇꯣ ꯅꯝꯕ ꯂꯣꯏꯗ꯭ꯔꯒꯗꯤ ꯑꯉꯥꯡꯁꯤꯡꯗ ꯇꯥꯛꯇꯣꯏꯕ ꯂꯥꯏꯔꯤꯛꯁꯦ ꯀꯔꯤꯅꯣꯕ? ꯄꯩꯈꯥꯗꯗꯤ ꯍꯪꯉꯛꯑꯅꯦꯕ꯫ ꯑꯗꯨꯒ ꯂꯥꯏꯔꯤꯛ ꯃꯔꯛꯁꯤꯗ ꯑꯃꯨꯛ ꯂꯥꯏꯔꯤꯛꯁꯦ ꯀ꯭ꯋꯥꯂꯤꯇꯤ ꯌꯥꯎꯗꯦꯅ ꯑꯃꯨꯛ ꯇꯧꯅꯔꯦ꯫ ꯀ꯭ꯋꯥꯂꯤꯇꯤ ꯌꯥꯎꯗꯕꯅ ꯑꯩꯈꯣꯏ ꯕꯣꯔꯗꯅ ꯀꯔꯣꯔ 5-6 ꯆꯪꯅ ꯆꯦꯜꯂꯦ ꯂꯥꯏꯔꯤꯛꯇꯣ꯫ ꯆꯦ ꯂꯧꯕ ꯃꯅꯨꯡꯁꯤꯗ ꯑꯩꯈꯣꯏꯒꯤ ꯂꯥꯏꯔꯤꯛꯁꯦ ꯂꯣꯏ ꯅꯝꯃꯦ꯫ ꯅꯝꯃꯕꯁꯤꯡꯁꯤꯅ ꯃꯅꯤꯄꯨꯔꯗ ꯂꯩꯔꯤꯕ ꯁ꯭ꯀꯨꯜꯁꯤꯡꯁꯤꯅ ꯀꯌꯥꯝ ꯑꯩꯈꯣꯏ ꯏꯟꯗꯤꯄꯦꯟꯗꯦꯟ ꯑꯣꯏꯒꯦꯕꯨ, ꯗꯦꯃꯣꯀ꯭ꯔꯦꯁꯤ ꯆꯠꯀꯦꯕꯨ, ꯕꯣꯔꯗꯅ ꯀꯔꯣꯔ ꯆꯪꯅ ꯅꯝꯃꯕ ꯂꯥꯏꯔꯤꯛꯁꯦ ꯑꯃꯨꯛ ꯇꯝꯗꯦꯕ ꯍꯧꯖꯤꯛ꯫ ꯑꯌꯥꯝꯕ ꯄ꯭ꯔꯥꯏꯚꯦꯠ ꯁ꯭ꯀꯨꯜꯁꯤꯡꯁꯤꯗ ꯌꯦꯡꯕꯤꯌꯣꯕ, ꯀ꯭ꯂꯥꯁ 1ꯗꯒꯤ 5 ꯐꯥꯎ ꯃꯦꯠꯁꯁꯦ ꯁꯨꯡꯇꯝ ꯇꯝꯃꯝꯃꯔꯣꯏ꯫ ꯑꯇꯝꯕ ꯑꯃꯅꯤ ꯈꯛꯇꯅꯤꯀꯣ꯫ ꯍꯤꯟꯗꯤ ꯇꯝꯃꯝꯃꯔꯣꯏ꯫ ꯑꯗꯒꯤꯗꯤ ꯃꯥꯒꯤ ꯁꯣꯁꯤꯌꯦꯜ ꯁꯥꯏꯟꯁ ꯇꯝꯕ ꯈꯔ ꯌꯥꯎꯔꯤꯕꯅꯦꯕ꯫ ꯁꯕꯖꯦꯛꯁꯦ ꯃꯦꯠꯁꯇꯤ ꯑꯌꯥꯝꯕꯅ ꯃꯦꯛꯁꯤꯃꯝ ꯇꯝꯗ꯭ꯔꯦ꯫ ꯍꯧꯖꯤꯛ ꯑꯩꯈꯣꯏ ꯄ꯭ꯔꯥꯏꯚꯦꯠ ꯁ꯭ꯀꯨꯜ ꯑꯣꯖꯥ ꯑꯃ ꯌꯥꯎꯔꯤ, ꯑꯣꯖꯥꯒꯤꯗꯤ ꯇꯝꯕ꯭ꯔꯥ ꯇꯝꯗꯕ꯭ꯔꯥꯗꯤ ꯈꯪꯗ꯭ꯔꯦ꯫ ꯑꯗꯨꯒ ꯇꯝꯗꯕ ꯌꯥꯝ ꯌꯥꯎꯔꯦꯕ꯫ ꯑꯦꯛꯁꯦꯁ ꯑꯣꯏꯅ ꯇꯣꯉꯥꯟꯕ ꯍꯥꯞꯆꯤꯟꯕ, ꯑꯇꯣꯞꯄ ꯃꯄꯥꯟ ꯂꯝꯒꯤ ꯕꯣꯔꯗꯀꯤ ꯂꯥꯏꯔꯤꯛꯇꯣ ꯍꯥꯞꯆꯤꯟꯕ ꯑꯣꯏꯔꯗꯤ ꯀꯩꯁꯨ ꯀꯥꯏꯗꯦꯕ꯫ ꯃꯅꯤꯄꯨꯔ ꯕꯣꯔꯗꯅ ꯄ꯭ꯔꯦꯁꯀ꯭ꯔꯥꯏꯕ ꯇꯧꯔꯒ ꯇꯝꯃꯣ ꯍꯥꯏꯅ ꯄꯤꯔꯕ ꯂꯥꯏꯔꯤꯛꯁꯦ ꯇꯝꯕꯤꯗꯦꯕ꯫ ꯁꯤ ꯕꯣꯔꯗꯅꯁꯨ ꯀꯔꯤꯝ ꯍꯥꯏꯗꯦ꯫ ꯑꯗꯒꯤ ꯃꯅꯤꯄꯨꯔꯗ ꯂꯩꯕꯤꯔꯤꯕ ꯁ꯭ꯇꯨꯗꯦꯟ ꯑꯣꯔꯒꯅꯥꯏꯖꯦꯁꯟ ꯀꯜꯂ ꯀꯜꯂ ꯃꯌꯥꯝ ꯑꯃ ꯉꯥꯎꯔꯕꯁꯤꯡꯗꯨ ꯀꯔꯤꯝ ꯍꯥꯏꯗꯦ, ꯎ ꯅꯧꯅ ꯎꯁꯟꯅꯗꯦ꯫ ꯀꯔꯤꯒꯤꯅꯣ ꯍꯥꯏ ꯀꯥꯟꯗ ꯃꯣꯏꯅ ꯆꯠꯂꯨꯔꯀꯥꯟꯗ ꯁ꯭ꯀꯨꯜꯗꯨꯗ ꯊꯤꯖꯤꯜꯂꯨꯔꯒ ꯑꯩꯈꯣꯏ ꯗꯣꯅꯦꯁꯟ ꯆꯠꯄꯗ ꯗꯣꯅꯦꯁꯟ ꯐꯪꯉꯣꯏꯕ꯫ ꯁꯤ 100% ꯁꯦ ꯁꯤꯗꯩꯁꯤꯗ ꯂꯥꯜꯂꯦ ꯍꯥꯏꯔ ꯑꯗꯨꯝ ꯍꯥꯏꯕꯤꯔꯛꯑꯣ, ꯈꯦꯠꯅꯁꯦꯕ꯫ ꯃꯣꯏ ꯁ꯭ꯀꯨꯜꯗꯣ ꯈꯪꯉꯤꯅꯦꯕ꯫ ꯂꯤꯇꯜ ꯐ꯭ꯂꯥꯋꯔ ꯇꯝꯗꯦ, ꯁꯦꯟ ꯖꯣꯁꯦꯐ ꯇꯝꯗꯦ, ꯑꯗꯒꯤꯗꯤ ꯑꯦꯔꯦꯒꯥ ꯇꯝꯗꯦ, ꯇꯝꯗꯦꯕ꯫ ꯑꯃꯐꯥꯎ ꯇꯝꯗꯦ꯫ ꯌꯦꯡꯕꯤꯌꯨꯕ ꯍꯧꯖꯤꯛ ꯌꯦꯡꯕꯤꯌꯨ꯫ ꯃꯣꯏꯅ ꯕꯦꯒ ꯊꯤꯟꯕꯗꯨ ꯃꯊꯪꯗ ꯑꯩꯈꯣꯏꯒꯤ ꯁ꯭ꯇꯨꯗꯦꯟ ꯑꯩꯈꯣꯏꯒꯤ ꯌꯥꯝ ꯀꯟꯅꯗꯤ ꯌꯥꯝꯅꯗꯤ ꯍꯥꯏꯔꯒꯗꯤ ꯅꯨꯡꯉꯥꯏꯇꯕ, ꯁꯤꯒꯤ ꯍꯥꯏꯔꯨꯔꯒ ꯅꯨꯡꯉꯥꯏꯇꯕ ꯑꯃꯁꯨ ꯂꯥꯛꯄ ꯌꯥꯏ꯫ ꯑꯗꯨꯅ ꯂꯣꯏ ꯌꯦꯡꯕꯤꯌꯣ, ꯑꯣꯔꯒꯅꯥꯏꯖꯦꯁꯟꯁꯤꯡꯁꯤꯅ ꯂꯥꯏꯔꯤꯛꯁꯤꯗꯤ꯫ ꯑꯗꯨꯅ ꯕꯣꯔꯗꯁꯦ ꯍꯧꯖꯤꯛ ꯂꯥꯏꯔꯤꯛꯀꯤ ꯄꯩꯔ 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 ꯂꯩꯔꯝꯒꯅꯤ꯫ ꯑꯉꯥꯡꯒꯤ ꯌꯨꯝ ꯌꯨꯝꯗ ꯑꯉꯥꯡꯁꯤꯡ ꯌꯥꯎꯕꯤꯔꯝꯒꯅꯦꯕ꯫ ꯌꯦꯡꯕꯤꯌꯣ, ꯃꯥꯏ ꯃꯦꯠꯇꯣ ꯌꯦꯡꯕꯤꯌꯨ꯫ ꯀꯩ ꯃꯦꯠ ꯇꯝꯒꯦ ꯍꯥꯏ ꯀꯥꯟꯗ, ꯑꯇꯣꯞꯄ ꯃꯅꯤꯄꯨꯔ ꯕꯣꯔꯗ ꯊꯥꯗꯕ ꯁꯤꯒꯤ ꯑꯇꯣꯞꯄ NCERTꯒꯨꯝꯕ ꯑꯇꯣꯞꯄ ꯃꯌꯥꯝ ꯑꯃ ꯇꯝꯕꯅꯦꯕ꯫ ꯑꯗꯨ ꯑꯝꯇ ꯌꯦꯡꯕꯤꯌꯨ꯫ ꯂꯥꯏꯔꯤꯛꯇꯨ ꯂꯩꯁꯤꯜꯂ ꯊꯝꯃꯝꯒꯅꯦꯕ, ꯅꯠꯇ꯭ꯔꯒ ꯕꯣꯔꯗꯀꯤ ꯒꯣꯗꯥꯎꯟꯗ ꯄꯩꯔ ꯄꯩꯔ ꯂꯩꯕꯅꯦꯕ ꯃꯌꯥꯝ ꯑꯃ꯫ ꯑꯗꯩ ꯕꯣꯔꯗꯀꯤ ꯒꯣꯗꯥꯎꯟꯗ ꯌꯦꯡꯕꯤꯔꯒꯅ ꯑꯩꯈꯣꯏꯒꯤ ꯄ꯭ꯔꯥꯏꯚꯦꯠ ꯁ꯭ꯀꯨꯜꯗꯤ ꯂꯥꯏꯔꯗꯅ ꯒꯣꯔꯃꯦꯟ ꯁ꯭ꯀꯨꯜꯗ ꯇꯝꯗꯦꯕ ꯁꯤꯁꯦ꯫ ꯑꯩꯈꯣꯏꯁꯨ ꯒꯣꯔꯃꯦꯟ ꯁ꯭ꯀꯨꯜ ꯆꯠꯂꯦꯕ꯫ ꯁꯤ ꯑꯩꯈꯣꯏ ꯀꯌꯥꯝ ꯊꯥꯖꯒꯦ ꯌꯦꯡꯗꯦ꯫ ꯒꯣꯔꯃꯦꯟ ꯁ꯭ꯀꯨꯜꯒꯤ ꯏꯟꯁꯄꯦꯛꯁꯟ ꯆꯠꯂꯦꯕ꯫ ꯒꯣꯔꯃꯦꯟ ꯁ꯭ꯀꯨꯜ ꯇꯝꯃꯝꯗꯦꯕ꯫ ꯑꯅꯤꯔꯛ ꯑꯍꯨꯝꯂꯛ ꯆꯠꯁꯤꯜꯂꯀꯥꯟꯗ ꯑꯉꯥꯡꯁꯤꯡꯗꯨ ꯄ꯭ꯔꯦꯁꯔ ꯄꯤꯔꯦꯕ꯫ ꯅꯣꯏ ꯃꯊꯪ ꯂꯥꯛꯄꯗꯗꯤ ꯍꯦꯛ ꯇꯝꯃꯦ ꯍꯥꯏꯀꯣ, ꯇꯝꯗꯦ ꯍꯥꯏꯔꯒ ꯇꯝꯍꯜꯂꯨ ꯈꯣꯠꯂꯨ, ꯑꯉꯥꯡꯁꯤꯡꯗꯨ ꯄ꯭ꯔꯦꯁꯔ ꯄꯤꯔꯦꯕ꯫ ꯑꯗꯨ ꯚꯤꯗꯤꯑꯣ ꯔꯦꯀꯣꯔꯗꯤꯡ ꯑꯩꯉꯣꯟꯗ ꯌꯥꯎꯔꯤꯕ, ꯂꯩꯔꯤꯕ꯫ ꯑꯗꯨ ꯍꯥꯏꯗꯤ ꯑꯩꯈꯣꯏ ꯑꯣꯖꯥ ꯇꯧꯕ ꯍꯧꯖꯤꯛꯇꯤ ꯑꯃꯨꯛ ꯇꯝꯈ꯭ꯔꯦ ꯒꯣꯔꯃꯦꯟ ꯁ꯭ꯀꯨꯜꯗꯣ꯫ ꯑꯗꯨꯒ ꯃꯔꯛ ꯃꯔꯛꯇ ꯇꯝꯃꯦ ꯍꯥꯏ ꯇꯝꯗꯦ ꯍꯥꯏ꯫ ꯕꯣꯔꯗꯅ ꯑꯗꯒꯤ ꯑꯈꯪ ꯑꯍꯩꯁꯤꯡꯅ ꯃꯌꯥꯝꯒꯤ ꯆꯦꯡꯁꯤꯡꯗ ꯌꯥꯔꯦꯅ ꯇꯝꯕꯤꯕ ꯂꯥꯏꯔꯤꯛꯁꯦ ꯇꯝꯕꯤꯗꯦꯕ꯫ ꯃꯅꯤꯄꯨꯔꯒꯤ ꯄꯩꯁꯥ ꯃꯥꯡꯍꯜꯂꯦꯕ꯫ ꯑꯔꯦꯝꯕꯗ ꯀꯔꯣꯔ ꯀꯔꯣꯔꯁꯦ ꯑꯗꯨꯝ ꯃꯥꯡꯉ ꯂꯩꯔꯦ꯫ ꯆꯦ ꯃꯐꯝ ꯑꯃꯗ ꯆꯦ ꯆꯦꯟꯁꯤꯜꯂꯛꯑꯅꯤ, ꯂꯩꯔꯅꯤ꯫ ꯑꯗꯩ ꯅꯝꯃꯤꯕ ꯂꯥꯏꯔꯤꯛꯁꯦ ꯇꯝꯗ꯭ꯔꯗꯤ ꯀꯔꯤ ꯀꯥꯟꯅꯕ ꯅꯝꯃꯤꯅꯣ? ꯄꯩꯁꯥ ꯃꯌꯥꯝ ꯃꯥꯡꯍꯜꯂꯤꯗꯣ ꯀꯔꯤꯒꯤꯅꯣ? ꯑꯗꯨ ꯁꯔꯨꯛꯄꯨꯗꯤ ꯑꯉꯥꯡꯁꯤꯡꯒꯤ ꯑꯦꯗꯃꯤꯁꯟ ꯇꯧꯕ꯭ꯔꯥ, ꯅꯠꯇ꯭ꯔꯒꯅ ꯒꯣꯔꯃꯦꯟ ꯁ꯭ꯀꯨꯜ, ꯄ꯭ꯔꯥꯏꯚꯦꯠꯅ ꯄ꯭ꯔꯥꯏꯚꯦꯠꯀꯤ ꯂꯩꯈ꯭ꯔꯦ, ꯒꯣꯔꯃꯦꯟ ꯁ꯭ꯀꯨꯜ ꯐꯣꯔꯝ ꯐꯤꯜ ꯑꯞꯀ ꯇꯧꯕꯗ ꯂꯨꯄꯥ 2500, 3000 ꯂꯧꯔꯤ꯫ ꯑꯗꯨꯗ ꯍꯦꯟꯅ ꯇꯥꯕꯅ ꯐꯠꯇꯕ꯭ꯔꯥ? ꯑꯅꯥ ꯑꯌꯦꯛꯄ ꯁꯥꯇ꯭ꯔꯁꯤꯡꯒꯤꯗꯃꯛꯇ ꯃꯣꯏꯅ ꯂꯧꯕꯤꯕ ꯄꯩꯁꯥ ꯂꯥꯏꯔꯤꯛ ꯇꯝꯗꯕꯅꯤ ꯅꯝꯃꯨꯔꯅꯨ ꯁꯤꯗ꯫ ꯑꯗꯨ ꯄ꯭ꯔꯦꯁꯔꯗꯣ ꯄꯤꯔꯦ꯫ ꯕꯣꯔꯗꯇ ꯄꯤꯔꯀꯥꯟꯗ ꯕꯣꯔꯗ ꯑꯣꯔꯗꯔ ꯑꯃ ꯊꯣꯛꯑꯦ꯫ ꯕꯣꯔꯗ ꯑꯣꯔꯗꯔ ꯊꯝꯕꯗ ꯈꯔ ꯏꯟꯁꯄꯦꯛꯁꯟ ꯈꯔ ꯆꯠꯂꯨꯔꯦ, ꯌꯦꯡꯁꯤꯜꯂꯨꯔꯦ꯫ ꯆꯤꯌꯥꯔꯃꯦꯟꯅ ꯌꯥꯗꯦꯅ ꯍꯥꯏꯔꯦ꯫ ꯆꯤꯌꯥꯔꯃꯦꯟꯒ ꯈꯟꯅꯔꯦ꯫ ꯀꯩꯒꯤ ꯑꯌꯥꯕ ꯌꯥꯎꯗꯕ ꯃꯔꯛꯇ ꯌꯥꯝ ꯂꯩꯈ꯭ꯔꯦꯕ ꯁꯤꯁꯦ, ꯀ꯭ꯔꯥꯏꯁꯤꯁ ꯌꯥꯝ ꯂꯩꯈ꯭ꯔꯦꯕ ꯁꯤꯁꯦ꯫ ꯑꯗꯨꯝ ꯊꯤꯒꯠꯄꯤꯔꯒ ꯇꯧꯁꯦ, ꯑꯩꯈꯣꯏ ꯃꯔꯛꯇ ꯑꯩꯈꯣꯏ ꯏꯟꯐꯣꯔꯃꯦꯁꯟ ꯊꯥꯖꯤꯜꯂꯒ ꯁꯤ ꯇꯝꯃꯨ ꯇꯝꯗ꯭ꯔꯒꯗꯤ ꯇꯣꯛꯑꯣ ꯅꯝꯃꯨꯔꯅꯨꯅ ꯍꯥꯏꯒꯦꯅ ꯑꯩꯈꯣꯏ ꯇꯛꯅꯔ ꯂꯥꯛꯑꯝꯃꯦꯕ꯫ ꯇꯛꯅꯕꯁꯤꯗ ꯄ꯭ꯔꯦꯁꯔꯁꯦ ꯑꯩꯈꯣꯏ ꯌꯥꯝ ꯀꯟꯅ ꯇꯧꯔꯨꯔꯒꯗꯤ ꯂꯩꯕꯥꯛꯀꯤ ꯏꯔꯥꯡꯁꯤꯗ ꯌꯥꯝ ꯌꯥꯝꯅ ꯇꯧꯕꯅꯤꯅ ꯑꯩꯈꯣꯏꯗꯣ ꯍꯥꯏꯕ ꯍꯦꯛ ꯉꯝꯗꯕ꯫ ꯀꯩꯒꯤꯅꯣ ꯁꯤꯒꯤꯗꯃꯛꯇ ꯑꯃꯨꯛ ꯇꯧꯔꯨꯔꯒꯗꯤ ꯏꯔꯥꯡꯁꯤ ꯉꯥꯛꯊꯦꯡꯕ ꯈꯣꯠꯇꯕ ꯃꯌꯥꯝ ꯑꯃ ꯂꯩꯕꯅꯤꯅ ꯑꯩꯈꯣꯏꯁꯨ ꯁꯤ ꯏꯔꯥꯡꯗꯣ ꯑꯩꯈꯣꯏ ꯁꯤꯆꯨꯋꯦꯁꯟꯁꯦ ꯈꯪꯅ ꯆꯠꯇꯕ ꯌꯥꯗꯦꯕ꯫ ꯑꯗꯨꯅ ꯈꯤꯇꯪ ꯕ꯭ꯔꯦꯛ ꯊꯥꯔ ꯂꯩꯕꯅꯤ꯫ ꯀꯥꯎꯟꯁꯤꯜꯁꯨ ꯃꯉꯥꯏ, ꯀꯥꯎꯟꯁꯤꯜꯁꯨ ꯑꯃꯣꯠꯄ ꯌꯥꯝ ꯂꯩ, ꯌꯥꯝ ꯂꯩꯈ꯭ꯔꯦ ꯏꯗꯨꯀꯦꯁꯟꯁꯦ꯫ ꯑꯗꯨꯗꯨꯅ ꯍꯧꯔꯛꯏꯕ ꯑꯩꯈꯣꯏ ꯁꯥꯇ꯭ꯔꯁꯤꯡꯁꯤꯅ ꯈꯤꯇꯪ ꯁꯦꯝꯗꯣꯛ ꯑꯩꯈꯣꯏ ꯁꯥꯇ꯭ꯔꯁꯤꯡꯁꯤꯅ ꯑꯩꯈꯣꯏꯒꯤ ꯍꯧꯖꯤꯛ ꯂꯩꯕꯤꯔꯤꯕ ꯁ꯭ꯄꯣꯔꯠꯁꯃꯦꯟꯁꯤꯡꯁꯨ ꯑꯗꯩ ꯑꯃꯁꯨ ꯑꯃꯁꯨ ꯑꯝꯇꯪꯒ ꯍꯥꯞꯆꯍꯧꯒꯦ꯫ ꯀꯩꯅꯣꯗ ꯑꯩꯈꯣꯏ ꯍꯧꯖꯤꯛꯁꯦ ꯑꯙꯥꯔ, ꯑꯙꯥꯔ ꯍꯥꯏꯅ ꯍꯧꯖꯤꯛ ꯑꯙꯥꯔꯗ ꯂꯣꯏꯅ ꯗꯤꯄꯦꯟ ꯇꯧꯔ ꯆꯠꯂꯕꯅꯤ꯫ ꯕꯦꯡ ꯑꯦꯀꯥꯎꯟ, ꯏꯗꯨꯀꯦꯁꯟꯒꯤ ꯑꯃꯒꯤ ꯄꯥꯟ ꯂꯣꯏꯅꯃꯛ, ꯀꯣꯂꯦꯖꯁꯨ ꯍꯧꯖꯤꯛ ꯃꯇꯨꯡꯗ ꯂꯣꯏꯅꯃꯛ ꯑꯙꯥꯔꯁꯦ ꯍꯧꯖꯤꯛ ꯁꯦꯝꯃ ꯁꯦꯝꯃ ꯑꯍꯨꯝ ꯃꯔꯤꯔꯛ ꯁꯦꯝꯃ ꯁꯦꯝꯃꯒ ꯍꯧꯖꯤꯛ ꯑꯉꯥꯡꯁꯤꯡꯁꯦ ꯂꯥꯏꯔꯤꯛ ꯒ꯭ꯔꯦꯖꯨꯋꯦꯠ ꯇꯝꯃꯕ, ꯃꯥꯁꯇꯔ ꯇꯧꯕꯁꯤꯡꯁꯦ ꯑꯙꯥꯔ ꯁꯦꯝꯕ ꯑꯅꯤ ꯑꯍꯨꯝ ꯁꯦꯝꯕꯗꯩ ꯗꯦꯠ ꯑꯣꯐ ꯕꯥꯔꯠꯁꯦ ꯆꯥꯟꯅꯔꯛꯇ꯭ꯔꯕ, ꯆꯥꯟꯅꯔꯛꯄ ꯁꯦꯝꯒꯦ ꯇꯧꯔꯀꯥꯟꯗ ꯃꯥꯏꯅꯔ ꯇꯥꯔꯕ ꯀ꯭ꯂꯥꯁ 10ꯗꯗꯤ꯫ ꯑꯗꯨꯗꯨꯅ ꯃꯣꯏ ꯁꯥꯔꯇꯤꯐꯤꯀꯦꯠꯁꯤꯡꯁꯦ ꯑꯩꯈꯣꯏꯒꯤ ꯀꯩꯗ ꯍꯥꯏꯇꯥꯔꯦ, ꯕꯖꯥꯔꯗꯒ ꯍꯥꯏꯗꯅ ꯀ꯭ꯔꯤꯁꯅ ꯁꯥꯔꯇꯤꯐꯤꯀꯦꯠ ꯈꯔ ꯐꯥꯅꯩꯗꯅ ꯃꯥꯔꯛꯁꯤꯠꯇ ꯆꯠꯄ ꯆꯠꯄꯗ ꯀ꯭ꯔꯤꯁꯅ ꯆꯥꯅꯕ ꯑꯗꯨꯝ ꯑꯣꯏꯔꯦꯕ ꯃꯥꯔꯛꯁꯦ ꯁꯥꯔꯇꯤꯐꯤꯀꯦꯠꯁꯦ ꯀꯩꯅꯣ ꯌꯥꯗ꯭ꯔꯕ꯫ ꯍꯧꯖꯤꯛꯁꯦ ꯑꯩꯉꯣꯟꯗ ꯁꯦꯝꯗꯣꯛꯄꯤꯌꯨꯅ ꯑꯩ ꯕꯣꯔꯗꯇ ꯉꯥꯡꯅꯩ, ꯕꯣꯔꯗꯇ ꯃꯥꯏꯗꯤ ꯃꯥꯏꯅꯔ ꯇꯥꯔꯦ ꯌꯥꯔꯔꯣꯏ꯫ ꯑꯉꯥꯡꯁꯤꯡꯁꯦ ꯂꯥꯏꯔꯤꯛ ꯇꯝꯗꯕ, ꯂꯥꯏꯔꯤꯛ ꯇꯝꯃꯨꯔꯒ ꯁꯥꯔꯇꯤꯐꯤꯀꯦꯠ ꯆꯠꯅꯕ ꯃꯌꯥꯝ ꯑꯃ ꯌꯥꯎꯔꯦ꯫ ꯑꯗꯨꯒ ꯍꯟꯗꯛ ꯊꯥꯒꯗꯕ, ꯃꯊꯪ 2027ꯗ ꯊꯥꯒꯗꯕꯁꯦ ꯑꯙꯥꯔ ꯑꯅꯤ ꯑꯍꯨꯝ ꯃꯃꯥ ꯃꯄꯥꯅ ꯍꯩꯄꯥ ꯁꯥꯗꯅ ꯁꯦꯝꯗꯣꯛꯎꯕꯗꯒꯤ ꯃꯥꯏꯅꯔ ꯇꯥꯕꯅ 2028ꯗ ꯊꯥꯒꯗꯕ ꯃꯌꯥꯝ ꯑꯃ, ꯀꯦꯁ ꯃꯌꯥꯝ ꯑꯃ ꯂꯩꯕꯅꯤꯅ ꯑꯩꯈꯣꯏ ꯁꯥꯇ꯭ꯔꯁꯤꯡꯁꯨ, ꯏꯆꯤꯟ ꯏꯅꯥꯎ ꯂꯩꯕꯁꯤꯡꯁꯨ ꯑꯙꯥꯔꯁꯦ ꯄꯪꯁꯦꯝꯗ ꯁꯦꯝꯕꯤꯔꯨꯅꯣꯕ꯫ ꯃꯥꯅ ꯁꯦꯝꯕ ꯌꯥꯔꯒ ꯆꯍꯤꯗꯨ ꯌꯦꯡꯕꯤꯌꯣꯕ꯫ ꯆꯍꯤꯁꯦ 10 ꯊꯥꯕꯗ ꯆꯍꯤ 15 ꯑꯅ ꯀꯝꯄꯜꯁꯔꯤ ꯂꯩꯖꯔꯦ, ꯒꯣꯔꯃꯦꯟꯒꯤ ꯂꯩꯖꯔꯦ꯫ ꯑꯗꯨꯗꯨꯅ ꯆꯍꯤ 15ꯁꯦ ꯁꯨꯕꯗ ꯊꯥ ꯑꯃ ꯋꯥꯠꯄ, ꯅꯣꯡꯃ ꯋꯥꯠꯄ ꯌꯥꯗꯕꯅꯦꯕ꯫ ꯆꯍꯤ 15 ꯁꯨꯕꯗ ꯅꯣꯡꯃ ꯍꯦꯛ ꯋꯥꯠꯄ ꯑꯗꯨꯝ ꯌꯥꯕꯅꯦ꯫ ꯁꯤꯁꯤꯅ ꯑꯗꯨꯅ ꯑꯙꯥꯔ ꯁꯦꯝꯒꯗꯕ ꯁꯤ ꯑꯩꯈꯣꯏ ꯐꯥꯎꯟꯗꯦꯁꯟ ꯗꯦ ꯁꯤꯒꯤ ꯈꯨꯗꯣꯡꯆꯥꯕ ꯂꯧꯖꯔꯒ ꯑꯩꯈꯣꯏ ꯍꯥꯏꯖꯕꯅꯤ꯫ ꯍꯥꯏꯖꯕꯁꯤꯗ ꯏꯆꯤꯜ ꯏꯅꯥꯎ ꯁꯣꯏꯍꯟꯅꯤꯡꯗꯕ ꯍꯥꯏꯇꯥꯔꯦ꯫ ꯃꯥꯅ ꯇꯝꯃꯨꯕ ꯂꯥꯏꯔꯤꯛꯇꯣ ꯐꯖꯅ ꯋꯥꯅ ꯄꯩꯁꯥ ꯑꯗꯨꯝ ꯆꯪꯉ ꯇꯝꯃꯨꯕꯗꯣ ꯀꯥꯟꯅꯗ꯭ꯔꯒꯗꯤ ꯀꯔꯤ ꯀꯥꯟꯗꯅꯣ? ꯃꯥ ꯊꯥꯗꯣꯛꯄꯤꯔꯛꯄ ꯀꯟꯐꯥꯝꯅꯦꯕ꯫ ꯑꯗꯨꯅ ꯃꯃꯥ ꯃꯄꯥꯗꯣ ꯈꯔ ꯂꯥꯏꯔꯕ ꯑꯣꯏꯕꯅꯤꯅ ꯀꯩꯔꯥꯎ ꯋꯥꯡꯈꯦꯝꯗꯒꯤ ꯃꯐꯝꯁꯨ ꯑꯗꯨꯝ ꯍꯥꯏꯖꯔꯒꯦ꯫ ꯀꯩꯔꯥꯎ ꯋꯥꯡꯈꯦꯝꯗꯒꯤ ꯑꯗꯨ ꯅꯠꯇꯕ ꯃꯌꯥꯝ ꯑꯃꯁꯨ ꯂꯩ꯫ ꯁꯤꯒꯤ ꯊꯧꯕꯥꯜꯗꯩꯁꯨ ꯂꯩ꯫ ꯃꯄꯥꯗꯣ ꯏꯟꯁꯄꯦꯛꯇꯔ ꯑꯣꯏ, ꯀꯃꯥꯟꯗꯣꯒꯤ ꯏꯟꯁꯄꯦꯛꯇꯔ ꯑꯣꯏ, ꯃꯆꯥꯅꯨꯄꯤꯗꯣ ꯇꯣꯏꯂꯦꯠꯇ ꯇꯝꯕꯗꯒꯤ ꯇꯧꯕ ꯑꯗꯨꯃꯥꯏꯅ ꯁꯦꯝꯕꯗ 27 ꯊꯥꯔꯒ 28ꯗ ꯊꯥꯕꯗ ꯌꯥꯔꯦ꯫ ꯑꯗꯨꯝ ꯅꯨꯡꯉꯥꯏꯇꯕ ꯌꯥꯝ ꯂꯩ꯫ ꯁꯤꯗ ꯅꯠꯇꯕ ꯑꯩꯈꯣꯏꯅ ꯈꯪꯗꯕ ꯃꯌꯥꯝ ꯑꯃ ꯌꯥꯎꯋꯦꯕ꯫ ꯀꯩꯒꯤꯅꯣ ꯑꯙꯥꯔ ꯀꯥꯞꯐꯝꯁꯤꯡꯁꯤꯗ ꯆꯠꯄꯤꯌꯣ, ꯃꯌꯥꯝꯅ ꯈꯪꯕꯤꯒꯅꯤ꯫ ꯅꯤꯡꯊꯧ ꯅꯤꯡꯊꯧꯅ ꯁꯤꯗꯤ ꯃꯦꯂꯥꯗ ꯂꯩꯕ ꯃꯌꯥꯝ ꯅꯣꯡꯃꯗ ꯂꯥꯛꯏꯁꯦ ꯀ꯭ꯌꯨꯗ ꯂꯦꯞꯄꯒ ꯍꯦꯛꯇ ꯀꯩꯒꯤꯅꯣ ꯑꯙꯥꯔ ꯁꯦꯝꯕꯩꯅꯦ, ꯑꯙꯥꯔ ꯁꯦꯝ, ꯑꯉꯥꯡ ꯏꯗꯨꯀꯦꯁꯟꯒꯤ ꯁꯤ ꯌꯥꯗ꯭ꯔꯦ ꯈꯣꯠꯇ꯭ꯔꯦ, ꯑꯗꯩ ꯍꯣꯝꯗ ꯀꯥꯎ ꯍꯣꯝꯗ ꯄꯩꯁꯥ ꯑꯃ ꯂꯧꯅꯤ꯫ ꯌꯥꯝꯅ ꯖꯟ ꯖꯥꯟ ꯑꯣꯏꯕꯁꯦ ꯑꯣꯏꯍꯟꯅꯤꯡꯗꯕ ꯍꯥꯏꯇꯥꯔꯦ, ꯐꯍꯟꯅꯤꯡꯕ꯫ ꯑꯗꯨꯗꯨꯅ ꯑꯩꯈꯣꯏꯒꯤ ꯍꯧꯖꯤꯛ ꯂꯥꯛꯄꯤꯔꯤꯕ ꯀꯣꯂꯦꯖꯀꯤ ꯑꯃꯗꯤ ꯂꯩꯕꯤꯔꯤꯕꯁꯤꯡꯁꯤꯅ ꯏꯆꯤꯜ ꯏꯅꯥꯎ ꯍꯥꯏꯔꯤꯕ ꯑꯉꯥꯡꯁꯤꯡꯁꯤꯅ ꯑꯙꯥꯔ ꯁꯦꯝꯕ ꯈꯣꯠꯄ ꯇꯧꯕ ꯃꯔꯝ ꯆꯨꯝꯅ ꯅꯤꯌꯣꯝ ꯆꯨꯝꯅ ꯀꯔꯤꯅꯣ ꯀꯃꯥꯏꯅ ꯇꯧꯕꯅꯣ ꯈꯪꯍꯟꯅꯤꯡꯕ ꯍꯥꯏꯇꯥꯔꯦ꯫ ꯑꯗꯣ ꯂꯩꯔꯤꯕ ꯃꯌꯥꯝꯁꯤꯡꯁꯤ ꯈꯪꯃꯤꯟꯅꯔꯒ ꯑꯩꯈꯣꯏꯒꯤ ꯄꯨꯟꯅ ꯑꯃꯨꯛꯇꯪ ꯃꯅꯤꯄꯨꯔ ꯏꯃꯥ ꯂꯩꯕꯥꯛꯀꯤ ꯋꯥꯈꯜꯂꯣꯟ ꯃꯥꯟꯅꯔꯒ ꯆꯠꯃꯤꯟꯅꯔꯒ ꯑꯩꯈꯣꯏ ꯀꯔꯤ ꯀꯔꯤꯅꯣ ꯇꯧꯕ ꯌꯥꯕ, ꯑꯐꯕ ꯇꯧꯕ ꯌꯥꯕꯗꯤ ꯑꯐꯕꯗꯤ ꯑꯗꯨꯝ ꯄꯨꯟꯁꯤ, ꯐꯠꯇꯕꯒꯤ ꯋꯥꯈꯜꯗꯤ ꯑꯗꯨꯝ ꯐꯠꯇꯕꯤꯗ ꯑꯗꯨꯝ ꯂꯩꯖꯈ꯭ꯔꯦ꯫ ꯑꯐꯕ ꯄꯨꯟꯕ ꯌꯥꯕꯗꯤ ꯑꯩꯈꯣꯏ ꯄꯨꯟꯕ ꯌꯥꯕ ꯑꯩꯈꯣꯏ ꯃꯥꯅ ꯏꯅꯥꯎ PSOꯒꯤꯁꯨ ꯂꯩꯔꯦ, PSOꯗ ꯑꯗꯨꯝ ꯄꯨꯟꯕ ꯌꯥꯕ ꯑꯐꯕ ꯊꯕꯛꯇ ꯑꯗꯨꯝ ꯄꯨꯟꯃꯤꯟꯅꯁꯦꯕ꯫ ꯄꯨꯟꯕ ꯌꯥꯕ ꯃꯐꯝꯗ ꯄꯨꯟꯗ꯭ꯔ ꯂꯣꯏꯔꯦ꯫ ꯃꯥꯒꯤꯅ ꯁꯤ ꯂꯩ, ꯁꯤ ꯂꯩ ꯑꯗꯨ ꯇꯧꯕꯗ ꯑꯩꯈꯣꯏꯒꯤ ꯏꯟꯗꯤꯄꯦꯟꯗꯦꯟ ꯕꯣꯗꯤ ꯑꯣꯏꯕꯅꯤ, ꯏꯟꯗꯤꯄꯦꯟꯗꯦꯟ ꯕꯣꯗꯤ ꯑꯣꯏꯕꯅꯤ꯫ ꯑꯩꯈꯣꯏ ꯑꯦꯗꯚꯥꯏꯖꯔꯁꯤꯗꯤ ꯏꯟꯗꯤꯄꯦꯟꯗꯦꯟ ꯑꯣꯏꯗꯦꯕ꯫ ꯃꯥꯏ ꯃꯥꯏ ꯑꯝꯕ꯭ꯔꯦꯂꯥ ꯑꯃꯃꯝ ꯂꯩ꯫ ꯑꯝꯕ꯭ꯔꯦꯂꯥꯗ ꯇꯛ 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 ꯅꯨꯡꯁꯥ ꯌꯥꯝ ꯁꯥꯔꯀꯥꯟꯗ ꯁꯥꯇꯤꯟ ꯃꯈꯜ ꯑꯍꯨꯝ ꯃꯔꯤ ꯇꯨꯞꯇꯕ ꯌꯥꯗꯦꯕ꯫ ꯑꯗꯨꯅ ꯑꯩꯈꯣꯏ ꯃꯈꯜ ꯃꯔꯤꯒꯤ ꯁꯥꯇꯤꯟ ꯇꯨꯞꯄꯦꯕ꯫ ꯏꯁꯥꯗꯕꯨ ꯑꯩꯈꯣꯏ ꯏꯟꯗꯤꯄꯦꯟꯗꯦꯟ ꯑꯣꯏꯔꯦ ꯍꯥꯏꯕ ꯋꯥꯅꯤ, ꯑꯦꯗꯚꯥꯏꯖꯔꯁꯤꯡꯗꯨꯗꯤ ꯏꯟꯗꯤꯄꯦꯟꯗꯦꯟ ꯑꯣꯏꯗꯦꯕ꯫ ꯃꯣꯏꯗꯨꯗꯤ ꯑꯗꯨꯝ ꯂꯣꯏꯅꯃꯛ ꯌꯥꯔꯦ, ꯃꯩ ꯂꯣꯏꯅꯃꯛ ꯍꯧꯕ ꯉꯥꯛꯇꯅꯦ꯫ ꯑꯗꯨꯅ ꯀꯅꯥꯝ ꯀꯤꯗꯦꯕ꯫ ꯑꯩꯈꯣꯏ ꯉꯥꯡꯅꯤꯡ ꯉꯥꯡꯅꯤꯡꯕ ꯑꯗꯨꯝ ꯑꯐꯕꯗꯅꯦ ꯑꯩꯈꯣꯏ ꯉꯥꯡꯖꯔꯤꯁꯦ꯫ ꯁꯤꯗꯩꯗ ꯕꯣꯔꯗꯀꯤ ꯉꯥꯡꯉꯦꯅ ꯕꯣꯔꯗꯀꯤ ꯃꯤꯗꯣ ꯂꯥꯛꯄꯤꯌꯣ, ꯁꯦꯀ꯭ꯔꯦꯇꯔꯤ ꯂꯥꯛꯀꯦꯔꯥ, ꯀꯟꯇ꯭ꯔꯣꯂꯔ ꯂꯥꯛꯀꯦꯔꯥ, ꯂꯥꯏꯔꯤꯛ ꯇꯝꯗꯦ, ꯑꯗꯨ ꯇꯝꯗꯦ ꯍꯥꯏꯕꯅꯦꯕ꯫ ꯀꯥꯎꯟꯁꯤꯜꯒꯤꯗ ꯍꯥꯏꯔ, ꯀꯥꯎꯟꯁꯤꯜꯒꯤꯗꯤ ꯑꯃꯣꯠꯄ ꯈꯔ ꯃꯣꯏꯗꯤ ꯌꯥꯝ ꯃꯣꯠꯈ꯭ꯔꯦ꯫ ꯃꯣꯠꯄ ꯍꯥꯏꯗꯤ ꯍꯥꯏꯅꯤꯡꯉꯥꯏ ꯂꯩꯇꯅ ꯃꯣꯠꯈ꯭ꯔꯦ꯫ ꯃꯣꯏꯒꯤꯗ ꯍꯥꯏꯔꯨꯔꯒꯗꯤ ꯆꯠꯂꯒ ꯐꯨꯔꯨꯅꯤ ꯍꯥꯏ ꯂꯩ꯫ ꯀꯥꯎꯟꯁꯤꯜꯒꯤꯗ ꯂꯩꯔꯤꯁꯦ ꯍꯧꯖꯤꯛ ꯐꯣꯔꯝ ꯐꯤꯜꯑꯞꯇ ꯂꯨꯄꯥ 4,500 ꯌꯧꯅꯔꯤꯁꯦ꯫ ꯁꯤ ꯑꯩꯅ ꯃꯣꯏꯒꯤ ꯑꯃꯣꯠꯄꯁꯤꯕꯨ ꯍꯥꯏꯔꯛꯑꯒꯗꯤ ꯍꯌꯦꯡ ꯍꯦꯛꯇ ꯌꯦꯔꯨꯝꯗꯤ ꯈꯔ ꯇꯥꯡꯈ꯭ꯔꯦ, ꯈꯥꯃꯦꯟ ꯑꯁꯤꯟ ꯊꯣꯡꯕꯁꯦ ꯍꯥꯏꯔꯛꯀꯅꯦꯕ ꯁꯥꯇ꯭ꯔꯁꯤꯡꯁꯦ, 11 12ꯁꯤꯡꯁꯦ꯫ ꯑꯗꯨꯗꯨꯅ ꯀꯣꯟꯅ ꯑꯩꯈꯣꯏꯒꯤ ꯁꯣꯝ ꯄꯥꯕ꯭ꯂꯤꯛ ꯁꯤ ꯅꯠꯇꯕ ꯏꯟꯗꯤꯚꯤꯖꯨꯋꯦꯜꯒꯨꯝꯕ ꯈꯔ ꯄꯤꯛꯅ ꯎꯅꯔꯀꯥꯟꯗ ꯈꯟꯅꯃꯤꯟꯅꯁꯤ ꯇꯧꯕ ꯌꯥꯝ ꯁꯦꯝꯗꯣꯛꯀꯗꯕ ꯌꯥꯝ ꯂꯩꯌꯦ꯫ ꯏꯗꯨꯀꯦꯁꯟꯁꯤꯗ ꯂꯥꯟꯅ ꯂꯥꯟꯅ ꯆꯠꯈ꯭ꯔꯒ ꯍꯧꯖꯤꯛ ꯂꯥꯏꯔꯤꯛ ꯇꯝꯕ ꯃꯌꯥꯝ ꯑꯃ ꯂꯩꯔꯤꯁꯦ꯫ ꯁꯤ ꯄꯨꯟꯅ ꯇꯝꯃꯤꯟꯅꯔꯒ ꯆꯥꯎꯈꯠꯄ ꯃꯅꯤꯄꯨꯔ ꯑꯃ, ꯏꯃꯥ ꯂꯩꯕꯥꯛ ꯑꯁꯦꯡꯕ ꯄꯨꯛꯅꯤꯡ ꯁꯦꯡꯅ ꯈꯔ ꯁꯦꯀ꯭ꯔꯤꯐꯥꯏꯁ ꯑꯣꯏꯕ, ꯑꯣꯔꯒꯅꯥꯏꯖꯦꯁꯟ ꯑꯣꯏꯕ ꯈꯔ ꯁꯦꯀ꯭ꯔꯤꯐꯥꯏꯁ ꯀꯠꯊꯣꯛꯄ ꯑꯃ ꯆꯪꯉꯦꯕ꯫ ꯑꯗꯨꯅ ꯆꯥꯎꯊꯣꯛꯃꯤꯟꯅꯔꯒ ꯇꯧꯃꯤꯟꯅꯔꯒ ꯑꯄꯨꯟꯕ ꯃꯅꯤꯄꯨꯔ ꯑꯃ, ꯃꯅꯤꯄꯨꯔ ꯀꯥꯏꯗꯕ ꯏꯃꯥ ꯂꯩꯕꯥꯛ ꯑꯃ ꯄꯨꯟꯅ ꯁꯦꯝꯃꯤꯟꯅꯁꯤ ꯍꯥꯏꯔꯒ ꯑꯩ ꯃꯇꯥꯡꯁꯤꯗ ꯂꯣꯏꯁꯤꯟꯖꯔꯒꯦ꯫ Thank you. ꯊꯥꯒꯠꯆꯔꯤ꯫ ꯃꯥꯡꯖꯧꯅꯅ ꯆꯠꯆꯔꯕꯗ ꯏꯌꯥꯝꯕ ꯅꯣꯡꯊꯣꯝꯕꯝ ꯁꯅꯥ ꯁꯤꯡ, ꯄ꯭ꯔꯁꯤꯗꯦꯟ ꯀꯪꯂꯩꯄꯥꯛ ꯂꯩꯕꯥꯛꯁꯦ, ꯃꯍꯥꯛꯅ ꯐꯖꯕ ꯋꯥꯐꯝ ꯀꯌꯥ ꯄꯤꯕꯤꯔꯛꯄꯒꯤ ꯃꯇꯨꯡꯗ ꯄ꯭ꯔꯣꯒ꯭ꯔꯥꯝ ꯄꯨꯟꯅ ꯉꯁꯤꯒꯤ ꯐꯪꯁꯟ ꯑꯁꯤꯗ ꯂꯦꯡꯕꯤꯔꯛꯂꯤꯕ PSOꯒꯤ ꯑꯦꯛꯖꯤꯀ꯭ꯌꯨꯇꯤꯚ ꯑꯃꯗꯤ ꯁꯦꯀ꯭ꯔꯦꯇꯔꯤꯗ AMDSOꯒꯤ ꯃꯥꯏꯀꯩꯗꯒꯤ ꯑꯗꯨꯝ ꯈꯨꯗꯣꯜ ꯑꯁꯤ ꯂꯧꯕꯤꯔꯝꯃꯤ꯫ ꯄ꯭ꯔꯁꯤꯗꯦꯟꯠꯅ ꯄꯤꯕꯤꯒꯅꯤ꯫ ꯊꯥꯒꯠꯆꯔꯤ꯫ ꯃꯈꯥ ꯇꯥꯔꯛꯄ ꯑꯁꯤꯗꯤ ꯉꯁꯤꯒꯤ ꯗꯥꯏꯁꯀꯤ ꯃꯈꯣꯡꯅꯥꯡ ꯂꯦꯡꯁꯤꯟꯕꯤꯕ ꯃꯤꯡ ꯑꯣꯏꯅ ꯍꯟꯗꯣꯛꯆꯔꯕꯗ ꯗꯥꯛꯇꯔ ꯅꯥꯎꯔꯦꯝ ꯁꯅꯥꯇꯣꯝꯕ ꯁꯤꯡ, Assistant Professor, Department of Manipur, Manipur Universityꯅ ꯑꯁꯤꯒꯨꯝꯂꯕ ꯉꯁꯤꯒꯤ ꯐꯥꯎꯟꯗꯦꯁꯟ ꯗꯦ ꯑꯁꯤꯒ ꯃꯔꯤ ꯂꯩꯅꯅ ꯋꯥꯐꯝ ꯊꯝꯕꯤꯒꯅꯤ꯫ All Manipur Democratic Students Organizationꯒꯤ 40ꯁꯨꯕ ꯃꯄꯣꯛ ꯀꯨꯝꯑꯣꯟ ꯊꯧꯔꯝ ꯑꯁꯤꯗ ꯐꯝꯕꯥꯛ ꯂꯥꯡꯕꯤꯔꯤꯕ ꯑꯣꯖꯥ ꯇꯥꯖꯨꯗꯤꯟ, ꯄ꯭ꯔꯣꯖꯦꯛ ꯑꯣꯐꯤꯁꯥꯔ, ꯃꯅꯤꯄꯨꯔ ꯏꯃꯥ ꯃꯄꯣꯛ, ꯑꯣꯖꯥ ꯏꯕꯣ WS Zakir Hussain, All Manipur Democratic Student Organizationꯒꯤ ꯄ꯭ꯔꯁꯤꯗꯦꯟꯠꯀꯤ ꯏꯅꯥꯎ, ꯑꯗꯨꯒ ꯑꯣꯖꯥ ꯏꯕꯣ ꯈꯣꯏꯗ꯭ꯔꯣꯝ ꯑꯣꯄꯦꯟ ꯁꯤꯡ, President in Charge, Reformist Students Front, RSF, ꯑꯣꯖꯥ ꯏꯁꯂꯥꯎꯗꯤꯟ, Advisor, All Manipur Democratic Students Organization, ꯑꯣꯖꯥ ꯋꯥꯍꯥꯁ ꯈꯨꯟꯗ꯭ꯔꯩ, ꯑꯦꯗꯚꯥꯏꯖꯔ, ꯑꯗꯨꯒ ꯖꯦꯅꯔꯦꯜ ꯁꯦꯀ꯭ꯔꯦꯇꯔꯤ, ꯀꯪꯂꯩ ꯃꯍꯥꯔꯥꯖꯀꯤꯁꯨ ꯖꯦꯅꯔꯦꯜ ꯁꯦꯀ꯭ꯔꯦꯇꯔꯤ ꯑꯣꯏꯔꯤꯕ, ꯑꯗꯨꯒ ꯗꯦꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯒꯤꯅ ꯑꯩꯈꯣꯏ ꯑꯦꯗꯚꯥꯏꯖꯔ ꯑꯣꯏꯕꯤꯔꯤꯕ ꯑꯣꯖꯥ ꯏꯕꯨꯡꯉꯣ ꯅꯣꯡꯊꯣꯝꯕꯝ ꯁꯅꯥꯍꯟ ꯁꯤꯡ, ꯄ꯭ꯔꯁꯤꯗꯦꯟꯠ, ꯀꯪꯂꯩ ꯇꯦꯂꯣꯞ ꯆꯩꯉꯥꯛꯀꯤ ꯄ꯭ꯔꯁꯤꯗꯦꯟꯠ ꯑꯣꯏꯅ ꯊꯧ ꯄꯨꯕꯤꯔꯤꯕ ꯑꯣꯖꯥ ꯄꯨꯌꯥꯝ ꯔꯤꯁꯤꯀꯥꯟꯇ ꯁꯤꯡ, Principal, Islamic Higher Secondary School, ꯂꯤꯂꯣꯡꯒꯤ, ꯑꯗꯨꯒ ꯂꯣꯏꯅ ꯂꯣꯏꯅꯅ ꯀꯣꯂꯦꯖꯀꯤ ꯏꯃꯔꯖꯦꯟꯁꯤ ꯑꯣꯏꯕ ꯃꯤꯐꯝ ꯑꯃ ꯌꯥꯎꯗꯕ ꯌꯥꯗꯕꯅ ꯃꯔꯝ ꯑꯣꯏꯔꯒ ꯐꯝꯕꯥꯛꯇ ꯍꯧꯖꯤꯛ ꯐꯥꯎꯒꯤ ꯑꯣꯏꯅꯗꯤ ꯂꯥꯛꯄꯤꯗ꯭ꯔꯤꯕ ꯏꯀꯥꯏ ꯈꯨꯝꯅꯖꯔꯤꯕ ꯑꯣꯖꯥ ꯏꯕꯨꯡꯉꯣ ꯄ꯭ꯔꯣꯐꯦꯁꯔ MP Sardar ꯁꯥꯍ, ꯄ꯭ꯔꯤꯟꯁꯤꯄꯥꯜ, ꯂꯤꯂꯣꯡ ꯍꯥꯎꯔꯩꯃ ꯀꯣꯂꯦꯖ, ꯊꯣꯏꯗꯣꯛ ꯍꯦꯟꯗꯣꯛꯅ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯒꯤ ꯃꯔꯨꯞ ꯃꯄꯥꯡꯁꯤꯡ, ꯃꯥꯡꯗ ꯂꯦꯡꯁꯤꯟꯕꯤꯔꯤꯕ All Manipur Democratic Student Organizationꯒꯤ ꯊꯧꯃꯤꯁꯤꯡ ꯑꯃꯁꯨꯡ ꯑꯩꯒꯤ ꯅꯨꯡꯁꯤꯖꯔꯕ ꯏꯆꯥꯁꯤꯡ, ꯑꯩꯈꯣꯏ ꯇꯥꯏꯕꯪ ꯃꯤꯑꯣꯏꯕꯁꯤ ꯄ꯭ꯔꯣꯕ꯭ꯂꯦꯝ, ꯏꯁꯨ ꯍꯥꯏꯕꯁꯦ ꯂꯩꯇꯕ ꯌꯥꯗꯦ꯫ Problemless life is soulless life. Problem ꯌꯥꯎꯗ ꯇꯥꯔꯒꯗꯤ ꯊꯋꯥꯏ ꯌꯥꯎꯗꯕ ꯍꯛꯆꯥꯡꯒ ꯆꯞ ꯃꯥꯟꯅꯩ꯫ ꯑꯩꯈꯣꯏꯅ ꯂꯥꯏꯔꯤꯛ ꯇꯝꯃꯤꯁꯦ ꯃꯁꯤ ꯀꯔꯤꯅꯣ ꯍꯥꯏꯕ ꯃꯇꯝꯗ, ꯃꯤꯒꯤ ꯃꯤꯃꯥꯟꯅꯕ ꯌꯥꯗꯦ, ꯑꯩꯍꯥꯛ ꯃꯤꯀꯣꯛ ꯊꯣꯡꯗꯕ ꯌꯥꯗꯦ ꯍꯥꯏꯕꯒꯤ ꯋꯥꯈꯜꯒ ꯂꯣꯏꯅꯅ ꯃꯗꯨꯒꯤ ꯃꯤꯀꯣꯛ ꯊꯣꯡꯅꯅꯕ ꯍꯣꯠꯅꯔꯛꯄꯒꯤ ꯂꯥꯟꯖꯪ ꯑꯗꯣ, ꯑꯗꯨꯅ ꯑꯩꯈꯣꯏꯒꯤ ꯄ꯭ꯔꯣꯕ꯭ꯂꯦꯝꯅꯤ꯫ ꯑꯩꯒꯤ ꯁ꯭ꯀꯨꯜꯒꯤ ꯐꯤ, ꯀꯣꯂꯦꯖꯀꯤ ꯐꯤ ꯍꯨꯟꯅꯤꯡꯉꯥꯏ ꯏꯃꯥ ꯏꯄꯥꯒꯤ ꯄꯩꯁꯥ ꯂꯩꯇꯕ, ꯑꯩꯒꯤ ꯗ꯭ꯔꯦꯁ ꯂꯩꯅꯉꯥꯏ ꯄꯩꯁꯥ ꯂꯩꯇꯕ, ꯑꯩꯒꯤ ꯒꯥꯔꯤ, ꯏꯃꯥꯟꯅꯕ ꯏꯃꯥꯟꯅꯕꯤꯁꯤꯡꯅ ꯇꯣꯡꯉꯤꯕ ꯒꯥꯔꯤ, ꯃꯃꯥ ꯃꯄꯥꯅ ꯑꯩꯒꯤ ꯀꯣꯂꯦꯖꯇ ꯇ꯭ꯌꯨꯁꯟꯗ ꯊꯤꯜꯂꯤꯕ ꯑꯗꯨꯒꯨꯝꯕ ꯒꯥꯔꯤ ꯂꯩꯇꯕꯒꯤ ꯑꯋꯥꯕ, ꯌꯨꯝ ꯐꯖꯕ ꯁꯥꯗꯕꯒꯤ ꯂꯩꯇꯕꯒꯤ ꯑꯋꯥꯕ, ꯈꯨꯗꯤꯡꯃꯛꯁꯦ ꯄ꯭ꯔꯣꯕ꯭ꯂꯦꯝ ꯉꯥꯛꯇꯅꯤ꯫ ꯑꯁꯤꯒꯤ ꯄ꯭ꯔꯣꯕ꯭ꯂꯦꯝ ꯃꯌꯥꯝꯁꯤꯒꯤ ꯃꯅꯨꯡꯗ ꯍꯧꯖꯤꯛ ꯏꯊꯅꯤꯛ ꯀ꯭ꯔꯥꯏꯁꯤꯁ ꯑꯃ, ꯀꯨꯀꯤ, ꯃꯩꯇꯩ, ꯅꯥꯒꯥ, ꯁꯤꯒꯤ ꯃꯔꯛꯇ ꯊꯣꯛꯏꯕ ꯍꯥꯠꯅ ꯁꯨꯅꯕꯁꯦ, ꯃꯁꯤꯁꯨ ꯄ꯭ꯔꯣꯕ꯭ꯂꯦꯝ ꯑꯃꯅꯤ꯫ ꯄ꯭ꯔꯣꯕ꯭ꯂꯦꯝꯁꯤꯡꯁꯤꯒꯤ ꯃꯔꯛꯁꯤꯗꯩꯗ ꯀꯅꯥꯅꯣ ꯂꯥꯛꯏꯁꯦ? 2024ꯒꯤ ꯖꯨꯂꯥꯏꯒꯤ ꯇꯥꯔꯤꯛ 25 ꯉꯁꯤꯒꯤ ꯅꯨꯃꯤꯠ ꯑꯁꯤꯗ All Manipur Democratic Students Organizationꯁꯦ ꯑꯩꯈꯣꯏ ꯃꯅꯤꯄꯨꯔꯒꯤ ꯂꯩꯃꯥꯏꯗ ꯈꯣꯡꯗꯥꯔꯛꯈꯤꯕꯅꯤ꯫ ꯃꯗꯨ ꯆꯍꯤ 3 ꯁꯨꯔꯛꯄꯅꯤ꯫ ꯆꯍꯤ 3 ꯁꯨꯔꯛꯄ ꯍꯥꯏꯕꯁꯦ ꯁ꯭ꯀꯨꯂꯤꯡ ꯇꯧꯕ ꯌꯥꯔꯕ, ꯂꯥꯏꯔꯤꯛ ꯇꯝꯕ ꯁ꯭ꯀꯨꯜ ꯀꯥꯕ ꯌꯥꯔꯕ, ꯀ꯭ꯂꯥꯁ 1 ꯀꯥꯕ ꯌꯥꯔꯕ, ꯅꯔꯁꯔꯤ ꯀ꯭ꯂꯥꯁ ꯀꯥꯕ ꯌꯥꯔꯕ, KG ꯇꯝꯕ ꯌꯥꯔꯕ, ꯑꯗꯨꯒꯨꯝꯕ ꯃꯈꯜꯒꯤ ꯁ꯭ꯀꯨꯂꯤꯡ ꯇꯧꯕ ꯌꯥꯔꯕ ꯑꯗꯨꯒꯨꯝꯕ ꯁ꯭ꯇꯦꯖ ꯑꯃꯗ ꯂꯩꯔꯕꯅꯤ꯫ ꯑꯗꯣ ꯈ꯭ꯋꯥꯏꯗꯒꯤ ꯃꯔꯨꯑꯣꯏꯅ ꯉꯁꯤꯒꯤ ꯑꯣꯔꯒꯅꯥꯏꯖꯦꯁꯟꯁꯤꯡꯁꯤꯗꯗꯤ, ꯏꯆꯥꯁꯤꯡ, ꯑꯩꯅ ꯍꯥꯏꯅꯤꯡꯕꯗꯤ, ꯉꯁꯤꯒꯤ ꯑꯣꯔꯒꯅꯥꯏꯖꯦꯁꯟꯁꯤꯡ ꯑꯁꯤꯗꯩꯗ ꯄꯨꯛꯆꯦꯜ ꯁꯦꯡꯗꯕ ꯑꯣꯔꯒꯅꯥꯏꯖꯦꯁꯟꯁꯤꯕꯨ ꯑꯩꯅ ꯄꯨꯈꯠꯂꯝꯕ, ꯏꯟꯗꯤꯕꯤꯖꯨꯋꯦꯜ ꯑꯃ ꯑꯣꯏꯅ ꯑꯩꯒꯤ ꯑꯣꯔꯒꯅꯥꯏꯖꯦꯁꯟꯁꯤꯕꯨ ꯑꯩꯅ ꯇꯧꯔꯤꯕ ꯊꯕꯛꯇꯨꯅ, ꯑꯩꯅ ꯇꯧꯔꯝꯕ ꯊꯕꯛꯇꯨꯅ ꯑꯋꯥꯡꯕ ꯊꯥꯛꯇ ꯊꯥꯡꯒꯠꯂꯝꯕ ꯑꯃ, ꯅꯠꯇ꯭ꯔꯦ ꯍꯥꯏꯔꯒꯅ ꯑꯣꯔꯒꯅꯥꯏꯖꯦꯁꯟꯗꯨꯅ ꯑꯩꯕꯨ ꯃꯁꯛ ꯈꯪꯍꯟꯕ ꯑꯃ, ꯅꯠꯇ꯭ꯔꯦ ꯍꯥꯏꯔꯒꯅ ꯑꯍꯨꯝꯁꯨꯕꯗ ꯑꯣꯔꯒꯅꯥꯏꯖꯦꯁꯟꯗꯨꯕꯨ ꯑꯩꯅ ꯄꯨꯡꯃꯥꯡ ꯃꯥꯡꯍꯜꯂꯝꯕ, ꯄꯨꯡꯃꯨꯠ ꯃꯨꯠꯍꯜꯂꯝꯕ ꯑꯃ, ꯑꯍꯨꯝꯁꯤ ꯇꯧꯔꯤ꯫ ꯑꯩꯅ ꯖꯦꯅꯔꯦꯜ ꯁꯦꯀ꯭ꯔꯦꯇꯔꯤ ꯑꯃ ꯑꯣꯏꯅ, ꯑꯩꯅ ꯄ꯭ꯔꯁꯤꯗꯦꯟꯠ ꯑꯃ ꯑꯣꯏꯅ, ꯑꯩꯅ ꯑꯣꯔꯒꯅꯥꯏꯖꯦꯁꯟ ꯁꯦꯀ꯭ꯔꯦꯇꯔꯤ ꯑꯃ ꯑꯣꯏꯅ, ꯑꯩꯅ ꯐꯥꯏꯅꯥꯟꯁ ꯁꯦꯀ꯭ꯔꯦꯇꯔꯤ ꯑꯃ ꯑꯣꯏꯅ, ꯑꯩꯅ ꯍꯥꯏꯔꯤꯕ ꯑꯣꯔꯒꯅꯥꯏꯖꯦꯁꯟ ꯑꯁꯤꯒꯤ ꯃꯦꯝꯕꯔ ꯑꯃ ꯑꯣꯏꯅ ꯑꯩꯅ ꯆꯠꯂꯝꯕ ꯂꯤꯆꯠ, ꯑꯩꯅ ꯇꯧꯔꯝꯕ ꯑꯐꯕ ꯊꯕꯛꯇꯣ, ꯃꯗꯨꯗꯨꯅ ꯃꯔꯝ ꯑꯣꯏꯔꯒ ꯑꯩꯒꯤ ꯑꯣꯔꯒꯅꯥꯏꯖꯦꯁꯟꯁꯦ ꯑꯋꯥꯡꯕ ꯊꯥꯛꯇ ꯃꯤꯌꯥꯝꯅ ꯃꯁꯛ ꯈꯪꯕ ꯑꯣꯏꯔꯛꯀꯗꯣꯏꯅꯤ꯫ ꯃꯁꯤ ꯃꯁꯛ ꯈꯪꯅꯅꯕ ꯍꯣꯠꯅꯕ ꯃꯇꯝꯗ, ꯅꯝꯕꯔ 1, ꯏꯍꯥꯟ ꯀꯔꯤ ꯆꯪꯉꯤ ꯍꯥꯏꯕꯗ, ꯗ ꯐꯥꯔꯁ ꯊꯤꯡ, ꯈ꯭ꯋꯥꯏ ꯃꯔꯨꯑꯣꯏꯕ ꯀꯦꯔꯦꯛꯇꯔ, ꯑꯍꯥꯟꯕ ꯏꯂꯦꯃꯦꯟꯠꯁꯤ ꯀꯩꯅꯣ? ꯑꯦꯀꯥꯎꯟꯇꯦꯕꯜ꯫ ꯑꯦꯀꯥꯎꯟꯇꯦꯕꯜ ꯑꯣꯏꯒꯗꯕꯅꯤ꯫ ꯑꯩꯅ ꯇꯧꯔꯤꯕ ꯊꯕꯛꯁꯦ, ꯑꯩꯉꯣꯟꯗ ꯁꯤꯟꯅꯔꯤꯕ ꯊꯕꯛꯁꯦ, ꯃꯁꯤꯁꯤꯃ ꯃꯥꯏ ꯄꯥꯛꯅ ꯇꯧꯅꯅꯕ ꯍꯣꯠꯅꯕ ꯃꯇꯝꯗ ꯑꯩ ꯁꯤꯐꯥꯎ ꯇꯧꯔꯦ, ꯉꯁꯤ ꯑꯩ ꯁꯤꯐꯥꯎ ꯎꯅꯔꯨꯔꯦ, ꯃꯤꯑꯣꯏ ꯑꯃ ꯁꯤꯐꯥꯎ ꯎꯅꯔꯨꯔꯦ, ꯍꯥꯏꯔꯤꯕ ꯏꯖꯨꯀꯦꯁꯟꯒꯤ ꯃꯥꯏ ꯑꯗꯨꯒꯤ ꯑꯦꯗꯃꯤꯅꯤꯁꯇ꯭ꯔꯦꯇꯤꯚ ꯑꯣꯐꯤꯁꯔꯗꯨꯗ ꯑꯩ ꯉꯁꯤ ꯆꯠꯂꯨꯔꯦ, ꯃꯗꯨ ꯎꯅꯔꯛꯇꯦ, ꯎꯅꯔꯛꯏ, ꯁꯤꯐꯥꯎ ꯍꯥꯏꯅꯔꯦ ꯍꯥꯏꯕꯁꯦ ꯑꯩꯒꯤ ꯑꯣꯔꯒꯅꯥꯏꯖꯦꯁꯟꯗ ꯑꯩꯅ ꯑꯦꯀꯥꯎꯟꯇꯦꯕꯜ ꯑꯣꯏꯅ ꯇ꯭ꯔꯥꯟꯁꯄꯦꯔꯦꯟꯁꯤ ꯂꯩꯅ ꯊꯝꯕ ꯇꯥꯕ꯫ ꯁꯦ, for example, Democratic Student Organization of ꯃꯅꯤꯄꯨꯔꯒꯤ ꯂꯩꯔꯤꯕꯁꯤꯗꯩꯗ ꯀꯅꯥꯒꯨꯝꯕ ꯃꯤꯑꯣꯏ ꯑꯃꯅ, MLA ꯑꯃꯅ, ꯄ꯭ꯔꯙꯥꯟ ꯑꯃ ꯅꯠꯇ꯭ꯔꯒ ꯀꯅꯥꯒꯨꯝꯕ ꯃꯤꯑꯣꯏ ꯑꯃꯅ, ꯋꯦꯜ ꯋꯤꯁꯔ ꯑꯃꯅ ꯂꯨꯄꯥ 5000ꯗ ꯗꯣꯅꯦꯠ ꯇꯧꯖꯒꯦ ꯍꯥꯏꯔꯦ꯫ ꯂꯨꯄꯥ 5000ꯗꯣ ꯑꯩ ꯄꯣꯀꯦꯠꯇ ꯍꯥꯞꯆꯜꯂꯦ, ꯑꯗꯨꯒ ꯄꯩꯁꯥ ꯗꯣꯅꯦꯠ ꯇꯧꯔꯦ ꯍꯥꯏꯅ ꯄꯨꯊꯣꯔꯛꯇꯕ꯫ ꯑꯗꯨ ꯑꯣꯏꯔꯗꯤ ꯀꯩꯗꯧꯔꯦ? ꯑꯦꯀꯥꯎꯟꯇꯦꯕꯜ ꯑꯣꯏꯗ꯭ꯔꯦ꯫ ꯐꯥꯏꯅꯥꯟꯁꯤꯌꯦꯜꯂꯤ ꯑꯦꯀꯥꯎꯟꯇꯦꯕꯜ, ꯑꯦꯗꯃꯤꯅꯤꯁꯇ꯭ꯔꯦꯇꯤꯚꯂꯤ ꯑꯦꯀꯥꯎꯟꯇꯦꯕꯜ꯫ ꯑꯩꯅ ꯋꯥꯔꯀꯤꯡ ꯑꯣꯏꯔꯤꯕ, ꯑꯩꯅ ꯊꯕꯛ ꯇꯧꯔꯤꯕꯁꯤꯗꯩꯗ ꯑꯩꯒꯤ ꯊꯕꯛꯁꯦ ꯑꯦꯀꯥꯎꯟꯇꯦꯕꯜ ꯑꯣꯏꯕ ꯑꯃ ꯆꯪꯉꯤ꯫ ꯅꯝꯕꯔ 1 ꯀꯟꯗꯤꯁꯟꯁꯦ ꯑꯦꯀꯥꯎꯟꯇꯦꯕꯜ ꯑꯣꯏꯒꯗꯕ꯫ ꯅꯝꯕꯔ 2, ꯑꯅꯤꯁꯨꯕꯗ ꯀꯩꯗꯧꯕ ꯇꯥꯏ ꯍꯥꯏꯕ ꯃꯇꯝꯗ, ꯑꯩꯈꯣꯏꯅ ꯆꯠꯊꯔꯛꯀꯗꯕ ꯊꯕꯛꯁꯦ, ꯃꯁꯤꯁꯤ ꯑꯩꯈꯣꯏ ꯄ꯭ꯂꯥꯟ ꯑꯃ, ꯏꯁꯥꯗ ꯄ꯭ꯂꯥꯟ ꯑꯃ ꯌꯥꯎꯒꯗꯕꯅꯤ꯫ ꯊꯕꯛ ꯈꯨꯗꯤꯡꯃꯛꯁꯦ ꯀꯩꯗꯧꯕ ꯇꯥꯏ ꯍꯥꯏꯕ ꯃꯇꯝꯗ, ꯉꯁꯥꯏꯒꯤ ꯃꯤꯁꯟ ꯋꯥꯔꯛ ꯑꯃꯗ, All Manipur Democratic Student Organization ꯏꯟꯈꯠꯂꯛꯏꯁꯤꯒꯤ ꯃꯤꯁꯟꯁꯤ ꯀꯔꯤꯅꯣ? ꯆꯍꯤꯁꯤꯃꯒꯤ ꯑꯦꯀꯥꯗꯃꯤꯛ ꯏꯌꯔ ꯑꯃꯒꯤ ꯃꯅꯨꯡꯁꯤꯗꯩꯗ ꯆꯍꯤ ꯑꯃꯒꯤ ꯑꯩꯅ ꯐꯝ ꯄꯥꯏꯔꯤꯉꯩꯁꯤꯗ, ꯄ꯭ꯔꯁꯤꯗꯦꯟꯠ ꯑꯣꯏꯅ, ꯖꯦꯅꯔꯦꯜ ꯁꯦꯀ꯭ꯔꯦꯇꯔꯤ ꯑꯣꯏꯅ, ꯑꯩꯅ ꯃꯦꯝꯕꯔ ꯑꯃ ꯑꯣꯏꯅ ꯄꯥꯏꯔꯤꯉꯩꯁꯤꯗꯩꯗ ꯀꯔꯤ ꯊꯕꯛ ꯇꯧꯍꯧꯁꯤꯒꯦ? ꯑꯩꯈꯣꯏꯒꯤ ꯒ꯭ꯔꯨꯞꯁꯤꯗ ꯍꯟꯗꯛꯀꯤ ꯁꯦꯁꯟ ꯑꯁꯤꯒꯤ ꯑꯣꯏꯅ ꯀꯔꯤ ꯊꯕꯛ ꯇꯧꯁꯤꯒꯦ? ꯊꯕꯛ 1000 ꯈꯟꯕꯒꯤ ꯃꯊꯧ ꯇꯥꯗꯦ꯫ ꯑꯣꯟꯂꯤ ꯋꯥꯟ, ꯑꯩꯈꯣꯏꯒꯤ ꯊꯕꯛ ꯑꯃꯈꯛ, ꯃꯁꯛ ꯅꯥꯏꯕ ꯊꯕꯛ ꯑꯃꯈꯛ ꯀꯩꯗꯧꯕꯗ ꯃꯅꯤꯄꯨꯔꯒꯤ ꯃꯗꯨꯒꯤ ꯁ꯭ꯇꯨꯗꯦꯟꯠ ꯑꯣꯔꯒꯅꯥꯏꯖꯦꯁꯟꯒꯤ ꯄꯨꯋꯥꯔꯤꯗ ꯒꯣꯜꯗꯟ ꯌꯨꯒꯅ ꯁꯅꯥꯒꯤ ꯃꯌꯦꯛꯅ ꯏꯍꯧꯒꯗꯕ ꯑꯗꯨꯒꯨꯝꯕ ꯊꯕꯛ ꯑꯃꯈꯛꯇꯪ ꯄꯥꯏꯈꯠꯂ ꯂꯣꯏꯔꯦ꯫ ꯑꯗꯣ ꯊꯕꯛꯇꯤ ꯀꯔꯤꯗ ꯄꯥꯏꯈꯠꯀꯅꯤ? In the field of academics, ꯑꯦꯀꯥꯗꯃꯤꯛꯀꯤ ꯂꯝꯗ ꯑꯣꯏꯕ ꯌꯥꯏ, in the field of society, ꯁꯣꯁꯤꯌꯦꯜꯒꯤ ꯂꯝꯗ ꯑꯣꯏꯕ ꯌꯥꯏ, ꯑꯗꯨꯒ in the field of ꯀꯔꯤꯗ ꯍꯥꯏꯕ ꯃꯇꯝꯗ ꯃꯇꯝꯗ, ꯏꯟ ꯗ ꯐꯤꯜꯗ ꯑꯣꯐ ꯉꯁꯥꯏꯒꯤ ꯃꯥꯒꯤ ꯑꯦꯗꯃꯤꯅꯤꯁꯇ꯭ꯔꯦꯁꯟꯒꯤ ꯃꯇꯥꯡꯗ ꯑꯣꯏꯕ ꯌꯥꯏ꯫ ꯑꯦꯗꯃꯤꯅꯤꯁꯇ꯭ꯔꯦꯁꯟ ꯑꯗꯤ ꯀꯔꯤ? ꯑꯦꯗꯃꯤꯅꯤꯁꯇ꯭ꯔꯦꯁꯟꯁꯦ ꯃꯁꯤꯗꯩꯗ ꯁꯦ ꯑꯣꯖꯥꯅ ꯉꯁꯥꯏ ꯍꯥꯏꯈꯤꯕ ꯀꯥꯎꯟꯁꯤꯜꯒꯤ ꯕꯣꯔꯗꯀꯤ ꯂꯩꯔꯤꯕꯁꯤꯡ ꯑꯁꯤꯗꯩꯗ ꯀꯔꯤ ꯀꯔꯤ ꯑꯁꯣꯏꯕ ꯂꯩꯕꯒꯦ ꯑꯃꯁꯨꯡ ꯑꯁꯣꯏꯕꯗꯣ ꯃꯇꯧ ꯀꯔꯝꯅ ꯁꯦꯝꯗꯣꯛꯃꯤꯟꯅꯒꯗꯒꯦ, ꯁꯦꯝꯗꯣꯛꯀꯗꯒꯦ ꯑꯁꯤ ꯈꯨꯗꯝ ꯑꯣꯏꯅ ꯍꯥꯏꯔꯕꯗ ꯍꯧꯖꯤꯛ ꯐꯥꯎꯕꯁꯤꯗꯩꯗ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯁꯤꯗꯩꯗ ꯅꯠꯇ꯭ꯔꯒ Council of Higher Secondary Education ꯃꯅꯤꯄꯨꯔꯗ ꯍꯧꯖꯤꯛ ꯃꯅꯤꯄꯨꯔꯗ ꯏꯊꯅꯤꯛ ꯀꯝꯄꯣꯖꯤꯁꯟ ꯀꯌꯥ ꯂꯩ? 40 ꯂꯩꯗꯣꯏꯅꯤ꯫ ꯑꯗꯨꯒꯤ ꯃꯅꯨꯡꯗ ꯈꯔ ꯑꯃ ꯃꯥꯡꯈ꯭ꯔꯦ, ꯑꯗꯨꯒ 35 ꯂꯩ꯫ ꯑꯩꯈꯣꯏ ꯀꯝꯃꯨꯅꯤꯇꯤ ꯀꯌꯥ ꯂꯩꯒꯦꯕ? ꯑꯩꯁꯦ ꯄꯥꯉꯜ ꯑꯣꯏꯅ ꯄꯣꯛꯎꯔꯒ, ꯄꯥꯉꯜ ꯑꯣꯏꯅ ꯄꯣꯛꯄꯒꯤꯗꯃꯛꯇ ꯑꯩꯁꯤꯕꯨ ꯑꯁꯨꯛ ꯌꯥꯝꯅ ꯇꯣꯟꯅ ꯍꯤꯡꯒꯗ꯭ꯔꯣ? ꯄꯥꯉꯜ ꯑꯣꯏꯅ ꯑꯩꯅ ꯄꯥꯉꯜꯁꯤ ꯆꯥꯎꯊꯣꯛꯆꯕ ꯄꯣꯛꯀꯗꯕꯅꯤ꯫ ꯃꯩꯇꯩ ꯑꯃ ꯑꯣꯏꯅ ꯑꯩꯅ ꯃꯩꯇꯩꯒꯤ ꯄꯥꯉꯜ ꯆꯥꯎꯊꯣꯛꯆꯕ ꯄꯣꯛꯀꯗꯕꯅꯤ꯫ ꯑꯗꯨꯒ ꯑꯩꯈꯣꯏ ꯀꯩꯗꯧꯕ ꯇꯥꯏ? ꯇꯥꯡꯈꯨꯜ ꯑꯃ ꯑꯣꯏꯅ, ꯀꯕꯨꯏ ꯑꯃ ꯑꯣꯏꯅ, ꯄꯥꯏꯕꯤ ꯑꯃ ꯑꯣꯏꯅ ꯑꯩ ꯏꯁꯥꯁꯦ, ꯑꯩꯒꯤ ꯀꯝꯃꯨꯅꯤꯇꯤꯁꯦ, ꯁꯤꯒꯤ ꯃꯤ ꯑꯃ ꯑꯣꯏꯅ ꯑꯩ ꯆꯥꯎꯊꯣꯛꯆꯒꯗꯕꯅꯤ꯫ ꯑꯩꯅ ꯆꯥꯎꯊꯣꯛꯆꯕꯗ ꯅꯠꯇꯅ ꯑꯇꯣꯞꯄ ꯀꯝꯃꯨꯅꯤꯇꯤꯒꯤ ꯀꯝꯃꯨꯅꯤꯇꯤ ꯑꯗꯨꯁꯨ ꯑꯩꯅ ꯔꯦꯁꯄꯦꯛ ꯇꯧꯒꯗꯕꯅꯤ꯫ That is called shared culture, shared living. ꯄꯨꯟꯅ ꯍꯤꯡꯃꯤꯟꯅꯕ꯫ ꯑꯩꯈꯣꯏꯒꯤ ꯕꯣꯗꯤ ꯑꯣꯔꯒꯥꯟ ꯀꯌꯥ ꯂꯩ ꯃꯤꯑꯣꯏꯕꯗ? 78꯫ ꯑꯩꯈꯣꯏ ꯃꯤꯑꯣꯏꯕꯗ ꯑꯣꯔꯒꯥꯟ ꯀꯌꯥ ꯂꯩꯒꯦ? 78 ꯑꯣꯔꯒꯥꯟ꯫ 78 ꯑꯣꯔꯒꯥꯟꯁꯦ ꯌꯥꯎꯔꯀꯥꯟꯗ ꯃꯤꯑꯣꯏꯕ ꯁꯥꯒꯠꯄꯗꯧꯅ ꯑꯩꯅ ꯄꯥꯉꯜ ꯍꯥꯏꯕ ꯑꯣꯔꯒꯥꯟ ꯑꯁꯦ ꯃꯁꯤꯁꯨ ꯀꯥꯟꯅꯗ꯭ꯔꯕꯅꯤ ꯍꯥꯏꯅ ꯂꯪꯊꯣꯛꯄ ꯌꯥꯔꯣꯏ꯫ ꯄꯥꯏꯕꯤ ꯍꯥꯏꯕ ꯑꯣꯔꯒꯥꯟ ꯑꯁꯦ ꯀꯥꯟꯅꯗ꯭ꯔꯕꯅꯤ ꯍꯥꯏꯅ ꯍꯥꯠꯇꯣꯛꯄ ꯌꯥꯔꯣꯏ꯫ ꯈꯨꯠ ꯑꯣꯏꯅ ꯊꯥꯡ ꯄꯥꯏꯔꯒ, ꯉꯥ ꯁꯦꯝ ꯊꯥꯡꯗꯨ ꯈꯨꯠ ꯑꯣꯏꯅ ꯌꯦꯠꯅ ꯄꯥꯏꯔꯒ, ꯈꯨꯠ ꯑꯣꯏꯁꯦ ꯃꯊꯧ ꯀꯩꯁꯨ ꯇꯧꯗꯦꯅ ꯀꯛꯊꯠꯄ ꯇꯥꯔꯒꯗꯤ ꯑꯩ ꯑꯋꯥꯕ ꯂꯥꯛꯀꯅꯤ꯫ ꯑꯗꯨꯅ ꯑꯩꯈꯣꯏꯅ ꯀꯩꯗꯧꯕ ꯇꯥꯏ ꯍꯥꯏꯕ ꯃꯇꯝꯗ, it's community respect ꯇꯧꯒꯗꯕꯅꯤ꯫ ꯑꯩ ꯏꯁꯥꯒꯤ ꯀꯝꯃꯨꯅꯤꯇꯤꯁꯨ ꯏꯁꯥꯅ ꯔꯦꯁꯄꯦꯛ ꯇꯧꯖꯒꯗꯕꯅꯤ꯫ ꯑꯩꯒꯤ ꯀꯝꯃꯨꯅꯤꯇꯤꯗ ꯄꯣꯛꯂꯛꯄꯅ ꯃꯔꯝ ꯑꯣꯏꯔꯒ ꯀꯔꯤꯒꯨꯝꯕ ꯋꯥ ꯑꯃ ꯉꯥꯡꯕꯒꯤꯁꯨ ꯀꯩꯗꯧꯕ, ꯄꯥꯀꯤꯁꯇꯥꯟꯒ ꯀꯅꯦꯛꯁꯟ ꯂꯩꯔꯝꯕ ꯌꯥꯏ꯫ ꯀꯔꯤꯒꯨꯝꯕ ꯋꯥ ꯑꯃ ꯉꯥꯡꯕꯁꯨ ꯆꯥꯏꯅꯥꯒ ꯀꯅꯦꯛꯁꯟ ꯂꯩꯔꯝꯕ ꯌꯥꯏ꯫ ꯀꯔꯤꯒꯨꯝꯕ ꯋꯥ ꯑꯃ ꯉꯥꯡꯕꯒꯤꯁꯨ ꯀꯩꯗꯧꯕ, ꯐꯣꯔꯦꯟ ꯅꯦꯁꯅꯦꯜ ꯑꯃꯒ ꯀꯅꯦꯛꯁꯟ ꯂꯩꯔꯝꯕ ꯌꯥꯏ ꯍꯥꯏꯕꯒꯤ ꯋꯥꯈꯜꯗ ꯄꯥꯀꯤꯁꯇꯥꯟ ꯊꯝꯃꯒ, ꯄꯥꯀꯤꯁꯇꯥꯟ ꯍꯥꯏꯕ ꯂꯝꯗꯝ ꯑꯁꯤ ꯂꯩꯔꯝꯗ꯭ꯔꯒꯗꯤ ꯆꯩꯐꯝ ꯂꯩꯇꯕꯗꯧꯅ, ꯊꯥꯡꯖꯟꯐꯝ ꯂꯩꯇꯕꯗꯧꯅ, ꯄꯥꯀꯤꯁꯇꯥꯟ ꯂꯩꯔꯝꯕ ꯇꯥꯔꯒꯗꯤ ꯊꯥꯡꯖꯟꯐꯝ ꯂꯩꯇꯗꯅ ꯋꯥꯒꯗꯕꯒꯤ ꯃꯁꯛ ꯑꯗꯣ ꯃꯗꯨ ꯑꯩꯈꯣꯏꯅ ꯀꯩꯗꯧꯕ ꯇꯥꯏ? ꯊꯤꯡꯅꯅꯕ ꯍꯣꯠꯅꯕ ꯇꯥꯏ꯫ As a student body ꯑꯃ ꯑꯣꯏꯅ, today's student, today's youth is the leader of the future. ꯇꯨꯡꯒꯤ ꯐ꯭ꯌꯨꯆꯔꯒꯤꯗꯃꯛꯇ ꯂꯤꯗꯔꯅꯦ ꯅꯈꯣꯏꯁꯦ꯫ ꯅꯈꯣꯏꯅ ꯈꯨꯟꯅꯥꯏ ꯑꯁꯤ ꯄꯨꯗꯣꯔꯤꯕꯅꯤ꯫ ꯅꯈꯣꯏꯒꯤ ꯑꯣꯏꯗ ꯀꯩꯗꯧꯕ ꯇꯥꯏ? ꯑꯣꯏꯗ ꯂꯥꯏꯔꯤꯛ ꯈꯥꯎ ꯌꯥꯟꯕ ꯇꯥꯏ꯫ ꯌꯦꯠꯇ ꯀꯩꯗꯧꯕ ꯇꯥꯏ? ꯌꯦꯠꯇ ꯀꯣꯂꯣꯝ ꯈꯨꯠꯂꯥꯏ ꯄꯥꯏꯕ ꯇꯥꯏ꯫ ꯑꯗꯨꯒ ꯂꯩꯕꯥꯛ ꯑꯁꯤ ꯁꯦꯝꯅꯕ ꯍꯣꯠꯅꯕ ꯇꯥꯏ꯫ No revolution without the force of the youth. ꯅꯍꯥꯁꯤꯡꯒꯤ ꯊꯧꯅꯥ ꯂꯤꯡꯖꯦꯜ ꯌꯥꯎꯗꯅ ꯀꯩꯗꯧꯅꯨꯡꯗ ꯔꯤꯚꯣꯂꯨꯁꯟ ꯑꯃꯗ ꯃꯥꯏ ꯄꯥꯛꯄ ꯉꯝꯂꯣꯏ꯫ ꯃꯔꯝ ꯑꯗꯨꯅ ꯀꯩꯗꯧꯕ ꯇꯥꯏ? ꯑꯩꯈꯣꯏ ꯅꯍꯥꯁꯤꯡ ꯑꯁꯦ ꯃꯁꯤꯁꯤ ꯀꯣꯀ꯭ꯔꯣꯆ ꯖꯅꯇꯥ ꯄꯥꯔꯇꯤꯒꯤ ꯈꯣꯜꯂꯥꯎꯗ ꯍꯧꯖꯤꯛ ꯄ꯭ꯔꯥꯏꯝ ꯃꯤꯅꯤꯁꯇꯔꯅ ꯔꯤꯜ ꯊꯥꯒꯠꯂꯦ, ꯍꯧꯖꯤꯛ ꯚꯤꯗꯤꯑꯣ ꯅꯝꯃꯒ ꯊꯥꯒꯠꯂꯦ꯫ ꯑꯩꯈꯣꯏ ꯅꯈꯣꯏꯒꯤꯗꯃꯛꯇ ꯂꯦꯞꯄꯤ ꯍꯥꯏꯗꯅ ꯄ꯭ꯔꯥꯏꯝ ꯃꯤꯅꯤꯁꯇꯔ ꯃꯆꯤꯟ ꯈꯨꯝꯗꯅ ꯂꯩꯔꯝꯕ, ꯋꯥ ꯉꯥꯡꯗꯕ ꯄ꯭ꯔꯥꯏꯝ ꯃꯤꯅꯤꯁꯇꯔ, ꯃꯔꯣꯟ ꯊꯣꯛꯇꯕ ꯄ꯭ꯔꯥꯏꯝ ꯃꯤꯅꯤꯁꯇꯔꯕꯨ ꯃꯔꯣꯟ ꯊꯣꯛꯍꯟꯕꯁꯦ ꯀꯅꯥꯅꯅꯣ? ꯌꯨꯠꯁꯤꯡ꯫ ꯌꯨꯠꯀꯤ ꯄꯥꯋꯔ ꯍꯥꯏꯕꯁꯦ ꯃꯅꯤꯄꯨꯔꯗꯁꯨ ꯀꯩꯗꯧꯕ ꯇꯥꯏ? ꯑꯩꯈꯣꯏ ꯌꯨꯠꯀꯤ ꯄꯥꯋꯔꯁꯦ ꯅꯥꯏꯊꯔꯛꯂꯤꯕ ꯄꯥꯉꯜꯁꯤꯡꯕꯨ ꯃꯁꯣꯏ ꯇꯥꯍꯟꯅꯕ, ꯄꯥꯉꯜꯁꯤꯡꯕꯨ ꯍꯟꯊꯅ ꯊꯥꯛꯇ ꯊꯝꯅꯅꯕ, ꯄꯥꯉꯜ ꯍꯨꯔꯥꯟꯕ ꯑꯃꯕꯨ ꯆꯩꯅꯅꯕ ꯍꯣꯠꯅꯕ ꯃꯇꯝꯗ ꯃꯩꯇꯩ ꯂꯣꯏꯅꯃꯛ ꯍꯨꯔꯥꯟꯗ꯭ꯔꯕ꯭ꯔꯥ? ꯄꯥꯉꯜ ꯃꯤꯍꯥꯠꯄ ꯑꯃꯕꯨ ꯆꯩꯅꯅꯕ ꯍꯣꯠꯅꯕ ꯃꯇꯝꯗ ꯃꯩꯇꯩ ꯂꯣꯏꯅꯃꯛꯁꯦ ꯃꯤ ꯍꯥꯠꯇ꯭ꯔꯕ꯭ꯔꯥ? ꯀ꯭ꯔꯥꯏꯝꯗꯤ ꯑꯦꯕ꯭ꯔꯤ ꯀꯝꯃ꯭ꯌꯨꯅꯤꯇꯤꯒꯤ ꯀ꯭ꯔꯥꯏꯝ ꯇꯧꯕ ꯃꯤꯗꯤ ꯂꯩꯅꯤ꯫ ꯀ꯭ꯔꯥꯏꯝ ꯇꯧꯕ ꯃꯤ ꯀꯝꯃ꯭ꯌꯨꯅꯤꯇꯤꯒꯤ ꯇꯣꯛꯈ꯭ꯔꯣ, ꯂꯩꯀꯥꯏ ꯑꯃꯗ ꯀ꯭ꯔꯥꯏꯝ ꯇꯧꯕ ꯃꯤ ꯑꯃꯗꯤ ꯑꯗꯨꯝ ꯌꯥꯎꯏ꯫ ꯀ꯭ꯔꯥꯏꯝ ꯇꯧꯕ ꯃꯤꯗꯨꯅ ꯀ꯭ꯔꯥꯏꯝ ꯇꯧꯔꯒ ꯀꯝꯃ꯭ꯌꯨꯅꯤꯇꯤꯕꯨ ꯄꯜꯂꯒ ꯆꯩꯕ ꯍꯥꯏꯕꯁꯦ, ꯃꯁꯤ ꯀꯩꯗꯧꯏ? ꯀꯝꯃ꯭ꯌꯨꯅꯤꯇꯤ ꯄꯣꯂꯤꯇꯤꯛꯁ ꯁꯥꯟꯅꯔꯒ ꯀꯝꯃ꯭ꯌꯨꯅꯤꯇꯤ ꯑꯃꯕꯨ, ꯃꯗꯨꯕꯨ ꯔꯦꯁꯤꯖꯝ ꯇꯧꯔꯒ ꯀꯝꯃ꯭ꯌꯨꯅꯤꯇꯤꯗꯨꯕꯨ ꯍꯟꯊꯕ ꯊꯥꯛꯇ ꯌꯦꯡꯅꯅꯕ ꯍꯣꯠꯅꯕꯗ ꯁꯤꯁꯦ ꯀꯩꯗꯧꯕ ꯇꯥꯏ? ꯑꯩꯈꯣꯏꯒꯤ ꯁ꯭ꯇꯦꯠ ꯀꯝꯃ꯭ꯌꯨꯅꯤꯇꯤꯗ ꯁ꯭ꯇꯦꯠ ꯕꯣꯗꯤꯅ ꯃꯁꯤ ꯈꯣꯜꯂꯥꯎ ꯂꯥꯎꯕ ꯇꯥꯏ꯫ ꯁꯤ ꯇꯧꯕ ꯌꯥꯔꯣꯏ꯫ ꯑꯗꯣ ꯍꯥꯏꯔꯤꯕ ꯑꯦꯗꯃꯤꯅꯤꯁꯇ꯭ꯔꯦꯁꯟꯗꯅꯤ ꯈꯪꯗꯦ, ꯁꯣꯁꯥꯏꯇꯤꯗꯅꯤ ꯈꯪꯗꯦ, ꯑꯦꯀꯥꯗꯃꯤꯛꯁꯇꯅꯤ ꯈꯪꯗꯦ, ꯑꯍꯨꯝꯁꯤꯒꯤ ꯃꯅꯨꯡꯗ ꯑꯃꯗ ꯄꯥꯏꯒꯗꯕꯅꯤ꯫ ꯀꯔꯤ ꯄꯥꯏꯒꯗꯕ ꯍꯥꯏꯕ ꯃꯇꯝꯗ, ꯃꯥꯒꯤ ꯃꯤꯁꯟ ꯑꯁꯦ, ꯁꯥꯇ꯭ꯔ ꯌꯨꯅꯤꯌꯟꯒꯤ ꯃꯤꯁꯟ ꯑꯁꯦ ꯑꯍꯨꯝꯁꯤꯒꯤ ꯃꯅꯨꯡꯗ ꯑꯃꯗ ꯄꯥꯏꯒꯗꯕꯅꯤ꯫ ꯃꯁꯤꯕꯨ ꯀꯔꯤ ꯀꯧꯏ? ꯑꯥꯁꯥ ꯍꯥꯏꯅ ꯀꯧꯏ꯫ ꯁꯥꯇ꯭ꯔ ꯌꯨꯅꯤꯌꯟꯅ ꯄꯥꯏꯒꯗꯕ, ꯁꯥꯇ꯭ꯔꯁꯤꯡꯅ ꯌꯦꯡꯒꯗꯕ ꯃꯤꯠꯌꯦꯡ ꯑꯁꯦ ꯑꯥꯁꯥ꯫ ꯃꯥꯒꯤ ꯑꯥꯁꯥꯁꯤ ꯀꯔꯤꯅꯣ? ꯑꯥꯁꯥ ꯍꯥꯏꯕꯁꯤꯗꯩꯗ A means academics, S means society, ꯑꯗꯨꯒ ꯑꯍꯨꯝꯁꯨꯕꯒꯤ Aꯁꯤꯅ ꯀꯔꯤꯅꯣ ꯍꯥꯏꯕ ꯃꯇꯝꯗ ꯑꯦꯗꯃꯤꯅꯤꯁꯇ꯭ꯔꯦꯁꯟ꯫ ꯑꯍꯨꯝꯁꯤꯒꯤ ꯃꯅꯨꯡꯗ ꯑꯃ ꯄꯥꯏꯒꯗꯕꯅꯤ꯫ ꯑꯦꯗꯃꯤꯅꯤꯁꯇ꯭ꯔꯦꯁꯟꯗ ꯃꯣꯠꯂꯒꯗꯤ ꯃꯗꯨ ꯁꯦꯡꯗꯣꯛꯄ ꯇꯥꯏ, ꯁꯣꯁꯥꯏꯇꯤꯗ ꯃꯣꯠꯂꯛꯑꯗꯤ ꯃꯗꯨ ꯁꯦꯡꯗꯣꯛꯄ ꯇꯥꯏ, ꯑꯦꯀꯥꯗꯃꯤꯛꯁꯀꯤ ꯐꯤꯜꯗꯁꯤꯗ ꯃꯣꯠꯂꯛꯑꯗꯤ ꯁꯦꯡꯗꯣꯛꯄ ꯇꯥꯏ꯫ ꯉꯁꯤꯐꯥꯎ ꯃꯅꯨꯡꯁꯤꯗꯩꯗ ꯑꯩꯅ ꯑꯩꯒꯤ ꯏꯃꯥꯟꯅꯕꯗꯨꯒ ꯀꯗꯥꯏꯗ ꯍꯥꯏꯕ ꯃꯇꯝꯗ, ꯉꯝꯂꯕ ꯆꯤꯡꯗꯣꯜ, ꯍꯤꯃꯥꯂꯌ ꯆꯤꯡꯗꯣꯜ ꯌꯧꯅ ꯀꯥꯅꯕ ꯍꯣꯠꯅꯕ ꯃꯇꯝꯗ, ꯏꯃꯥꯟꯅꯕ ꯑꯩꯒ ꯂꯣꯏꯅꯔꯒ ꯄꯨꯟꯁꯤꯒꯤ ꯈꯣꯡꯂꯣꯏ ꯑꯣꯏꯅ ꯆꯠꯃꯤꯟꯅꯔꯤꯕꯗꯣ, ꯃꯗꯨꯗꯩꯗ ꯑꯩ ꯈꯤꯒꯠꯂꯒ, ꯂꯪꯈꯠꯂꯒ, ꯁꯥꯎꯔꯒ ꯂꯩꯇꯥꯔꯒꯗꯤ, ꯑꯩꯕꯨ ꯃꯥꯅ ꯀꯃꯥꯏꯅ ꯆꯤꯡꯈꯠꯄꯤꯗꯣꯔꯤꯕ? ꯑꯩꯒꯤ ꯆꯤꯡꯗꯣꯜ ꯑꯗꯨ ꯌꯧꯕ ꯉꯝꯒꯗ꯭ꯔꯣ? ꯑꯩꯒꯤ ꯗꯦꯁꯇꯤꯅꯦꯁꯟ ꯑꯗꯨ ꯌꯧꯕ ꯉꯝꯒꯗ꯭ꯔꯣ? ꯉꯝꯃꯣꯏ ꯀꯩꯗꯧꯕꯗ꯫ ꯑꯗꯨ ꯑꯣꯏꯗꯤ ꯀꯩꯗꯧꯕ ꯇꯥꯏ? ꯄꯥꯉꯜ ꯑꯩꯈꯣꯏ ꯃꯩꯇꯩꯅ ꯈꯤꯒꯠꯂꯒ ꯅꯨꯃꯤꯠ ꯆꯨꯞꯄꯒꯤ ꯐꯦꯁꯕꯨꯛꯇ, ꯁꯣꯁꯤꯌꯦꯜ ꯃꯦꯗꯤꯌꯥꯗ ꯆꯩꯅꯅꯕ ꯍꯣꯠꯅꯕ, ꯃꯩꯇꯩꯅ ꯑꯃꯨꯛ ꯄꯥꯉꯜ ꯆꯩꯅꯕ ꯍꯣꯠꯅꯕ, ꯄꯥꯉꯜ ꯑꯃꯨꯛ ꯃꯩꯇꯩ ꯆꯩꯅꯕ ꯍꯣꯠꯅꯕ, ꯆꯩꯅ ꯁꯤꯌꯔ ꯑꯦꯀꯥꯗꯃꯤꯛꯁ ꯍꯥꯏꯕꯁꯦ ꯃꯁꯤ ꯌꯦꯡꯉꯛꯄ ꯃꯇꯝꯗ ꯉꯁꯤꯐꯥꯎꯒꯤ ꯃꯅꯨꯡꯗ 16 ꯁꯦꯟꯆꯨꯔꯤ ꯑꯃꯁꯨꯡ ꯃꯃꯥꯡꯗꯒꯤ ꯄꯥꯉꯜꯁꯤꯡꯅ ꯃꯅꯤꯄꯨꯔ ꯈꯨꯟꯅꯥꯏꯒꯤꯗꯃꯛꯇ ꯀꯔꯤ ꯑꯐꯕ ꯊꯕꯛ ꯇꯧꯈ꯭ꯔꯒꯦ ꯍꯥꯏꯔꯗꯤ ꯍꯤꯁꯇ꯭ꯔꯤ ꯄꯨꯋꯥꯔꯤ ꯑꯗꯨꯛꯀꯤ ꯃꯇꯤꯛ ꯇꯣꯞ ꯃꯁꯤꯡ ꯊꯥꯕ ꯉꯝꯗꯅ ꯂꯩꯔꯤ꯫ ꯍꯥꯏꯔꯤꯕꯁꯤꯡ ꯑꯁꯦ ꯃꯅꯤꯄꯨꯔꯒꯤ ꯏꯖꯨꯀꯦꯁꯟꯗ, ꯕꯣꯔꯗ ꯑꯣꯐ ꯁꯦꯀꯦꯟꯗꯔꯤ ꯏꯖꯨꯀꯦꯁꯟ ꯃꯅꯤꯄꯨꯔꯅ, Council of Higher Secondary Education ꯃꯅꯤꯄꯨꯔꯒꯤ ꯂꯥꯏꯔꯤꯛ ꯑꯃꯗ ꯑꯗꯨꯒꯨꯝꯕ ꯃꯈꯜꯒꯤ ꯁꯤꯌꯔ ꯀꯜꯆꯔ ꯑꯁꯤꯒꯤ ꯃꯃꯤꯁꯦ ꯇꯥꯍꯟꯗ꯭ꯔꯤꯕ ꯀꯔꯤꯒꯤꯅꯣ? ꯁꯤꯂꯦꯕꯁꯇ ꯍꯥꯞꯇ꯭ꯔꯤ ꯀꯔꯤꯒꯤꯅꯣ? That is one of the most important ꯑꯩꯈꯣꯏꯒꯤ ꯃꯥꯒꯤ ꯃꯆꯜ ꯑꯃꯅꯤ꯫ ꯀꯅꯥꯅ ꯄꯥꯏꯈꯠꯀꯗꯕ? ꯑꯣꯜ ꯃꯅꯤꯄꯨꯔ ꯗꯦꯃꯣꯀ꯭ꯔꯦꯁꯤ ꯂꯩꯕ ꯈꯨꯟꯅꯥꯏꯁꯤꯗ ꯄꯥꯏꯈꯠꯄ ꯌꯥꯕꯁꯤ ꯁꯤꯂꯦꯕꯁꯇ ꯍꯥꯞꯄꯨ꯫ ꯃꯩꯇꯩ ꯄꯥꯉꯜꯁꯤꯡꯒꯤ ꯃꯅꯤꯄꯨꯔ ꯈꯨꯟꯅꯥꯏ ꯁꯦꯝꯅꯅꯕ ꯍꯣꯠꯅꯕꯗ ꯃꯅꯤꯄꯨꯔ ꯈꯨꯟꯅꯥꯏꯒꯤ ꯂꯝꯕꯤ ꯑꯁꯤ ꯆꯠꯂꯛꯄ ꯃꯇꯝꯗ, ꯄꯨꯔꯥꯟ ꯄꯨꯋꯥꯔꯤꯒꯤ ꯂꯝꯕꯤ ꯑꯁꯤ ꯆꯠꯂꯛꯄ ꯃꯇꯝꯗ ꯃꯩꯇꯩ ꯄꯥꯉꯜꯁꯤꯡꯒꯤ ꯊꯧꯗꯥꯡ ꯑꯁꯦ ꯃꯁꯤꯁꯨ ꯊꯤꯒꯠꯂꯒ ꯂꯥꯏꯔꯤꯛ ꯃꯔꯥꯡ ꯀꯥꯏꯅ ꯂꯩ꯫ ꯂꯥꯏꯔꯤꯛꯁꯤꯡ ꯑꯗꯨꯗꯒꯤ ꯕꯦꯁ ꯇꯧꯔꯀꯥꯟꯗ ꯁꯤꯂꯦꯕꯁ ꯃꯆꯦꯠ ꯑꯃꯗ ꯑꯣꯏꯔꯁꯨ, ꯌꯨꯅꯤꯠ ꯑꯃꯗ ꯑꯣꯏꯔꯁꯨ ꯍꯥꯞꯀꯗꯕꯅꯦ ꯍꯥꯏꯕꯁꯦ ꯑꯣꯜ ꯃꯅꯤꯄꯨꯔ ꯗꯦꯃꯣꯀ꯭ꯔꯦꯁꯤ ꯂꯩꯕ ꯈꯨꯟꯅꯥꯏꯁꯤꯡꯒꯤ ꯄꯥꯎ ꯑꯣꯏꯕ꯫ ꯑꯗꯨ ꯍꯥꯞꯇ꯭ꯔꯒꯗꯤ, ꯑꯗꯨ ꯈꯪꯗ꯭ꯔꯒꯗꯤ, ꯑꯗꯨ ꯅꯤꯡꯁꯤꯡꯗ꯭ꯔꯒꯗꯤ ꯀꯔꯝꯅ ꯅꯨꯡꯁꯤꯅꯕ ꯄꯨꯔꯛꯀꯅꯤ? ꯅꯨꯡꯁꯤꯅꯕ ꯍꯥꯏꯕꯁꯤ ꯀꯔꯤꯅꯣ? ꯊꯃꯣꯏ ꯃꯅꯨꯡꯗ ꯂꯩꯔꯤꯕ ꯋꯥꯐꯝ, ꯊꯃꯣꯏ ꯃꯅꯨꯡꯗ ꯐꯨꯝꯃꯒ ꯂꯩꯔꯤꯕ ꯋꯥꯐꯝꯁꯤꯡ, ꯋꯥꯈꯜꯂꯣꯟꯁꯤꯡ ꯑꯗꯣ ꯑꯩꯒꯤ ꯏꯃꯥꯟꯅꯕ ꯏꯔꯨꯞ ꯑꯗꯨꯗ ꯁꯤꯟꯅꯈ꯭ꯔꯦ ꯍꯥꯏꯗꯅ ꯃꯄꯥꯟꯒꯤ ꯅꯠꯇꯕ, ꯅꯨꯡꯒꯤ ꯑꯣꯏꯅ ꯁꯤꯟꯅꯔꯦ ꯍꯥꯏꯗꯅ ꯅꯨꯡꯁꯤꯅꯕ ꯍꯥꯏꯔꯤꯅꯤ꯫ ꯑꯗꯨꯒꯤ ꯅꯨꯡꯒꯤ ꯑꯣꯏꯅ ꯁꯤꯟꯅꯕ, ꯅꯨꯡꯁꯤꯅꯕ ꯍꯥꯏꯕꯗꯣ ꯅꯨꯡ ꯃꯅꯨꯡ ꯊꯤꯟꯅ ꯁꯤꯟꯅꯕ ꯉꯝꯕꯒꯤ ꯄꯥꯋꯔ, ꯄꯣꯇꯦꯟꯁꯤꯌꯦꯜ ꯑꯗꯣ ꯀꯔꯤꯅ ꯄꯤꯔꯤ? ꯍꯤꯁꯇ꯭ꯔꯤꯅ ꯄꯤꯔꯤ꯫ ꯑꯩꯈꯣꯏꯒꯤ ꯀꯜꯆꯔꯅ ꯄꯤꯔꯤ꯫ ꯑꯩꯈꯣꯏꯒꯤ ꯁꯣꯁꯥꯏꯇꯤ ꯑꯁꯤꯒꯤ ꯖꯤꯑꯣꯒ꯭ꯔꯥꯐꯤꯅ ꯄꯤꯔꯤ꯫ ꯑꯩꯈꯣꯏ ꯃꯅꯤꯄꯨꯔ ꯀꯌꯥꯝ ꯄꯥꯛ ꯆꯥꯎꯏ? ꯀꯔꯝꯕ ꯃꯇꯝꯗꯒꯤ ꯀꯔꯝꯍꯥꯏꯅ ꯇꯧꯔꯒ ꯂꯩꯔꯛꯈꯤ, ꯁꯦꯝꯃꯛꯈꯤ? ꯑꯗꯨꯒ ꯃꯅꯤꯄꯨꯔ ꯑꯁꯤꯗ ꯀꯔꯝꯕ ꯀꯝꯃꯨꯅꯤꯇꯤꯅ ꯀꯔꯝꯅ ꯅꯨꯡꯁꯤ ꯆꯥꯟꯅꯅ ꯍꯤꯡꯃꯤꯟꯅꯔꯛꯈꯤ ꯑꯃꯁꯨꯡ ꯃꯅꯤꯄꯨꯔ ꯈꯨꯟꯅꯥꯏꯕꯨ ꯀꯟꯅꯅꯕ ꯍꯣꯠꯅꯔꯛꯄ ꯃꯇꯝꯗ, ꯃꯅꯤꯄꯨꯔ ꯈꯨꯟꯅꯥꯏꯕꯨ ꯃꯥꯡꯂꯣꯝꯗ ꯄꯨꯈꯠꯅꯕ ꯍꯣꯠꯅꯔꯛꯄ ꯃꯇꯝꯗ, ꯃꯅꯤꯄꯨꯔ ꯈꯨꯟꯅꯥꯏꯒꯤ ꯀꯔꯝ ꯀꯔꯝꯕ ꯃꯁꯛ ꯅꯥꯏꯕ ꯃꯤꯑꯣꯏꯁꯤꯡꯅ ꯀꯔꯝ ꯀꯔꯝꯕ ꯔꯣꯜ ꯂꯧꯈꯤꯕꯒꯦ? ꯌꯦꯡꯉꯨ, ꯆꯤꯐ ꯃꯤꯅꯤꯁꯇꯔ ꯑꯂꯤꯃꯨꯗꯤꯟ꯫ ꯆꯤꯐ ꯃꯤꯅꯤꯁꯇꯔ ꯑꯂꯤꯃꯨꯗꯤꯟ ꯉꯁꯤ ꯐꯥꯎꯕꯗ 1972ꯗꯒꯤ ꯑꯃꯁꯨꯡ ꯃꯁꯤꯒꯤ ꯃꯃꯥꯡꯗꯒꯤ ꯂꯥꯛꯂꯤꯕ ꯆꯤꯐ ꯃꯤꯅꯤꯁꯇꯔ ꯇꯔꯦꯠ, ꯅꯤꯄꯥꯟ, 10ꯃꯨꯛ ꯂꯥꯛꯂꯤꯕ ꯃꯅꯤꯄꯨꯔꯒꯤ ꯆꯤꯐ ꯃꯤꯅꯤꯁꯇꯔ ꯃꯌꯥꯝꯁꯦ ꯃꯁꯤꯒꯤ ꯊꯕꯛ, ꯃꯣꯏꯅ ꯇꯧꯔꯝꯕ ꯊꯕꯛꯇꯣ ꯁꯝ ꯇꯣꯇꯦꯜ ꯄ꯭ꯂꯁ ꯇꯧꯔꯀꯥꯟꯗ ꯑꯂꯤꯃꯨꯗꯤꯟꯅ ꯇꯧꯔꯝꯕꯒꯤ ꯊꯕꯛꯀꯤ 10% ꯌꯧꯗꯦ꯫ ꯑꯗꯨꯒ ꯑꯂꯤꯃꯨꯗꯤꯟꯒꯤ ꯋꯥꯔꯤ ꯑꯁꯦ ꯀꯔꯤꯒꯤꯗꯃꯛꯇ ꯍꯥꯏꯔꯤꯕ ꯂꯥꯏꯔꯤꯛ ꯑꯁꯤꯗ ꯁꯤꯂꯦꯕꯁꯇ ꯀꯔꯤꯒꯤꯗꯃꯛꯇ ꯍꯥꯞꯂꯣꯏꯗꯧꯔꯤꯕꯅꯣ? ꯑꯁꯨꯝꯅ ꯍꯥꯞꯄꯒ ꯀꯝꯃꯨꯅꯤꯇꯤ ꯑꯃꯒꯤ ꯑꯐꯕꯁꯤꯡ ꯑꯗꯣ, ꯊꯧꯅꯥ ꯑꯗꯣ ꯑꯗꯨꯕꯨ ꯌꯣꯛꯈꯠꯂꯒ ꯀꯩꯗꯧꯔꯕ ꯇꯥꯏ? ꯀꯝꯃꯨꯅꯤꯇꯤ ꯑꯅꯤꯒꯤ ꯃꯔꯛꯇ ꯊꯥꯖꯅꯕ ꯑꯃꯁꯨꯡ ꯅꯨꯡꯁꯤꯅꯕ ꯑꯩꯈꯣꯏ ꯚꯥꯏꯂꯦꯟꯁꯀꯤ ꯃꯐꯝ ꯂꯩꯇꯦ, ꯚꯥꯏꯂꯦꯟꯁ ꯇꯧꯔꯣꯏ꯫ ꯚꯥꯏꯂꯦꯟꯁ ꯈꯨꯠꯂꯥꯏꯗꯒꯤ ꯍꯦꯟꯅ ꯀꯟꯕꯗꯤ, the pen is mightier than the sword ꯍꯥꯏꯔꯤꯅꯤ꯫ ꯀꯣꯂꯣꯝꯅ ꯊꯥꯡꯗꯒꯤ ꯍꯦꯟꯅ ꯐꯕꯅꯤ꯫ Knowledge is more important than ꯉꯁꯥꯏꯒꯤ ꯃꯃꯥꯡꯒꯤ ꯐꯤꯖꯤꯀꯦꯜ ꯑꯦꯛꯇꯤꯚꯤꯇꯤꯗꯒꯤ ꯀꯩꯗꯧꯏ? ꯃꯦꯟꯇꯦꯜ ꯑꯦꯛꯇꯤꯚꯤꯇꯤꯅ ꯍꯦꯜꯂꯤ ꯃꯃꯥꯡꯗ ꯆꯠꯄ꯫ ꯃꯔꯝ ꯑꯗꯨꯅ ꯀꯩꯗꯧꯕ ꯇꯥꯏ? ꯋꯥꯈꯜ ꯌꯥꯎꯅ ꯆꯩꯔꯨꯡ ꯇꯥꯅ ꯑꯩꯈꯣꯏ ꯆꯪꯁꯤꯟꯕ ꯇꯥꯏ ꯊꯕꯛꯁꯤ꯫ ꯗꯦꯃꯣꯀ꯭ꯔꯦꯇꯤꯛ ꯑꯣꯏꯕ ꯄ꯭ꯔꯤꯟꯁꯤꯄꯜ ꯑꯦꯟ ꯏꯗꯤꯑꯣꯂꯣꯖꯤꯗꯣ ꯑꯩꯈꯣꯏ ꯉꯥꯛꯅ ꯆꯪꯁꯤꯟꯕ ꯇꯥꯏ꯫ ꯑꯗꯨꯒꯤꯗꯃꯛꯇ ꯂꯤꯒꯦꯜ ꯑꯦꯗꯚꯥꯏꯖꯔ ꯇꯥꯔꯒꯅꯤ, ꯑꯗꯨꯒ ꯂꯣꯏꯅꯅ ꯊꯕꯛ ꯑꯗꯨ ꯆꯪꯁꯤꯟꯅꯕ ꯍꯣꯠꯅꯒꯅꯤ꯫ ꯅꯝꯕꯔ ꯊꯥꯔꯠ, ꯅꯝꯕꯔ 4, ꯃꯔꯤꯁꯨꯕꯗ ꯀꯩꯗꯧꯕ ꯇꯥꯏ ꯍꯥꯏꯕ ꯃꯇꯝꯗ, ꯃꯔꯤꯁꯨꯕꯗ ꯑꯩꯈꯣꯏ ꯁꯥꯔꯚꯤꯁ ꯑꯣꯔꯤꯌꯦꯟꯇꯦꯠ, ꯃꯤꯌꯥꯝꯒꯤꯗꯃꯛꯇ ꯗꯦꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟ ꯀꯧꯕ ꯑꯣꯜ ꯃꯅꯤꯄꯨꯔꯒꯤ ꯑꯃ ꯂꯤꯡꯈꯠꯅꯔꯒ ꯀꯩꯗꯧꯒꯦ ꯍꯥꯏꯕ ꯃꯇꯝꯗ, ꯁꯦꯟ ꯈꯥꯏꯔꯒ ꯄꯣꯀꯦꯠꯇ ꯄꯩꯁꯥ ꯅꯝꯁꯤꯟꯅꯕ, ꯑꯦꯗꯃꯤꯁꯟꯗ ꯁ꯭ꯀꯨꯜꯗ ꯈꯔ ꯈꯔ ꯇꯥꯡꯕ ꯁ꯭ꯀꯨꯜꯁꯤꯗ ꯑꯦꯗꯃꯤꯁꯟ ꯀꯣꯇꯥ ꯈꯟꯅꯅꯕ ꯆꯦꯟꯕ, MLA ꯃꯟꯇ꯭ꯔꯤꯁꯤꯡꯒꯤ ꯄꯩꯁꯥ ꯂꯧꯔ ꯂꯧꯔꯒ ꯁꯥꯌꯦꯡ ꯅꯥꯌꯦꯡꯅꯔꯒ ꯂꯣꯏꯁꯤꯟꯕ, ꯑꯗꯨꯒꯨꯝꯕ ꯃꯈꯜꯒꯤ ꯇ꯭ꯔꯥꯟꯁꯄꯔꯦꯟꯁꯤ ꯑꯃꯁꯨꯡ ꯑꯦꯀꯥꯎꯟꯇꯦꯕꯤꯂꯤꯇꯤ ꯂꯩꯕ ꯇꯥꯔꯒꯗꯤ, ꯍꯥꯏꯔꯤꯕ ꯗꯦꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯗ ꯅꯠꯇꯦ, ꯁ꯭ꯇꯨꯗꯦꯟꯠ ꯑꯣꯔꯒꯅꯥꯏꯖꯦꯁꯟ ꯃꯌꯥꯝ ꯑꯃ ꯇꯥꯔ ꯇꯥꯔ ꯂꯩ, ꯀꯅꯥꯅꯁꯨ ꯊꯥꯖꯕꯤꯔꯣꯏ, ꯀꯅꯥꯅꯁꯨ ꯅꯨꯡꯁꯤꯕꯤꯔꯣꯏ꯫ ꯗꯣꯅꯦꯁꯟ ꯍꯥꯏꯕꯁꯦ ꯃꯁꯤ ꯑꯩꯅ ꯅꯝꯗꯅ ꯂꯧꯒꯗꯕꯁꯨ ꯅꯠꯇꯦ꯫ ꯅꯨꯡꯁꯤꯔꯕ ꯃꯍꯩꯔꯣꯏꯁꯤꯡ ꯑꯗꯨꯒꯤ ꯑꯦꯛꯇꯤꯚꯤꯇꯤ ꯑꯃꯁꯨꯡ ꯃꯨꯚꯃꯦꯟ ꯑꯗꯨ ꯊꯥꯖꯕ ꯂꯣꯏꯅꯅ ꯑꯩꯒꯤ ꯐꯨꯔꯤꯠ ꯈꯥꯎꯗꯒꯤ ꯄꯩꯁꯥꯗꯣ ꯃꯁꯥ ꯃꯇꯣꯝꯇ ꯄꯥꯏꯊꯣꯛꯆꯔꯛꯀꯗꯕꯅꯤ꯫ ꯑꯩꯅ ꯅꯤꯔꯨꯗ꯭ꯔꯒꯁꯨ ꯃꯁꯥꯅ ꯄꯤꯖꯔꯛꯀꯗꯕꯅꯤ, ꯗꯣꯅꯦꯠ ꯇꯧꯔꯛꯀꯗꯕꯅꯤ꯫ ꯑꯗꯨ ꯑꯣꯔꯒꯅꯥꯏꯖꯦꯁꯟ, ꯔꯣꯜ ꯃꯣꯗꯦꯜ ꯑꯣꯔꯒꯅꯥꯏꯖꯦꯁꯟ ꯑꯣꯏꯍꯟꯕ ꯃꯊꯧ ꯇꯥꯏ꯫ ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯔꯒ ꯄꯩꯁꯥꯗ ꯉꯥꯎꯕ, ꯊꯤꯀꯥꯗ ꯉꯥꯎꯕ, ꯃꯆꯥ ꯃꯁꯨ ꯏꯃꯨꯡ ꯃꯅꯨꯡ ꯊꯕꯛ ꯍꯥꯞꯄꯣꯛꯅꯅꯕ ꯍꯣꯠꯅꯕ, ꯑꯗꯨꯗ ꯄꯥꯋꯔ ꯃꯣꯡꯒꯔꯤꯡ ꯑꯦꯟ ꯃꯅꯤ ꯃꯣꯡꯒꯔꯤꯡꯗ ꯉꯥꯎꯕ ꯃꯈꯜꯒꯤ ꯁꯤꯚꯤꯜ ꯁꯣꯁꯥꯏꯇꯤ ꯑꯣꯔꯒꯅꯥꯏꯖꯦꯁꯟ, CSO ꯍꯥꯏꯕꯁꯤꯒꯤ ꯑꯦꯕ꯭ꯔꯤꯚꯤꯌꯦꯁꯟꯁꯦ ꯍꯧꯖꯤꯛꯀꯤ ꯃꯇꯝꯗ ꯀꯟꯇ꯭ꯔꯦꯛꯇꯔ ꯁꯣꯁꯥꯏꯇꯤ ꯑꯣꯔꯒꯅꯥꯏꯖꯦꯁꯟ ꯍꯥꯏꯕ ꯃꯥꯟꯕ ꯃꯑꯣꯡꯗ ꯆꯪꯁꯤꯜꯂꯛꯏꯁꯦ, ꯃꯁꯤ ꯇꯣꯛꯄ ꯇꯥꯏ꯫ ꯄꯨꯛꯆꯦꯜ ꯁꯦꯡꯕ ꯇꯥꯏ꯫ Sincerity and honesty, sincerity and honesty ꯌꯥꯝ ꯃꯊꯧ ꯇꯥꯔꯦ꯫ ꯁꯥꯔꯚꯤꯁ ꯑꯣꯔꯤꯌꯦꯟꯇꯦꯠ ꯍꯥꯏꯕꯁꯤ ꯀꯩꯗꯧꯕ ꯇꯥꯏ? ꯅꯨꯡꯁꯤꯔꯕ ꯏꯆꯥꯁꯤꯡꯒꯤ ꯃꯅꯤꯄꯨꯔ ꯌꯨꯅꯤꯚꯔꯁꯤꯇꯤꯗ, ꯀꯣꯂꯦꯖꯗ ꯑꯦꯗꯃꯤꯁꯟ ꯐꯪꯗ꯭ꯔ ꯃꯇꯝꯗ ꯃꯩꯇꯩ ꯄꯥꯉꯜꯁꯤꯡꯒꯤ 4% of the OBC, OBCꯒꯤ ꯃꯅꯨꯡꯗ ꯃꯩꯇꯩ ꯄꯥꯉꯜꯒꯤ 4%ꯗꯤ ꯄꯤꯒꯗꯕꯅꯤ ꯍꯥꯏꯕ ꯂꯩꯕꯗꯨ ꯏꯝꯄ꯭ꯂꯤꯃꯦꯟꯠ ꯇꯧꯔꯕ꯭ꯔꯥ ꯇꯧꯗ꯭ꯔꯕ꯭ꯔꯥ? ꯁꯥꯔꯚꯤꯁ ꯑꯣꯔꯤꯌꯦꯟꯇꯦꯠ꯫ ꯑꯗꯨꯒꯨꯝꯕ ꯁꯥꯔꯚꯤꯁꯇꯣ ꯃꯗꯨ ꯀꯩꯗꯧꯕ ꯇꯥꯏ? ꯁꯥꯔꯚꯤꯁ ꯐꯪꯍꯟꯕ ꯇꯥꯏ꯫ ꯁꯥꯔꯚꯤꯁ ꯐꯪꯍꯟꯗ ꯇꯥꯔꯒꯗꯤ ꯑꯗꯨꯒꯨꯝꯕ ꯑꯣꯔꯒꯅꯥꯏꯖꯦꯁꯟꯗꯨ ꯂꯤꯡꯕꯒꯤ ꯃꯊꯧ ꯇꯥꯗꯦ꯫ ꯁꯥꯇ꯭ꯔꯒꯤ ꯑꯣꯔꯒꯅꯥꯏꯖꯦꯁꯟ ꯍꯥꯏꯔꯒ ꯁꯥꯇ꯭ꯔꯒꯤ ꯒ꯭ꯔꯤꯚꯥꯟꯁ, ꯁꯥꯇ꯭ꯔꯒꯤ ꯑꯋꯥ ꯑꯅꯥ ꯀꯔꯤꯒꯨꯝꯕ ꯇꯥꯕꯤꯗꯕ ꯇꯥꯔꯒꯗꯤ ꯁ꯭ꯇꯨꯗꯦꯟꯠ ꯑꯣꯔꯒꯅꯥꯏꯖꯦꯁꯟꯗꯣ ꯃꯗꯨ ꯂꯤꯡꯕꯒꯤ ꯀꯥꯟꯅꯕ ꯂꯩꯇꯦ꯫ ꯁꯥꯔꯚꯤꯁ ꯑꯣꯔꯤꯌꯦꯟꯇꯦꯠ ꯑꯣꯏꯒꯗꯕꯅꯤ꯫ ꯑꯗꯨꯒ ꯑꯃꯅ ꯀꯩꯗꯧꯕ ꯇꯥꯏ? ꯑꯥꯎꯠꯔꯤꯆ꯫ ꯑꯦꯋꯦꯔꯅꯦꯁ ꯄ꯭ꯔꯣꯒ꯭ꯔꯥꯝ ꯇꯧꯕ ꯌꯥꯏ꯫ ꯑꯗꯨꯒ ꯍꯧꯖꯤꯛ ꯀꯩꯗꯧꯏ ꯍꯥꯏꯕ ꯃꯇꯝꯗ, IDP ꯑꯗ ꯏꯟꯇꯔꯅꯦꯜꯂꯤ ꯗꯤꯁꯄ꯭ꯂꯦꯁ ꯄꯔꯁꯟ ꯃꯌꯥꯝ ꯑꯃ ꯃꯐꯝ ꯃꯐꯝꯗ ꯂꯩꯔꯤꯁꯤꯡꯁꯦ, ꯃꯁꯤꯗ ꯂꯥꯏꯔꯤꯛ ꯇꯝꯕꯗ ꯃꯣꯏꯅ ꯊꯦꯡꯅꯔꯤꯕ ꯑꯋꯥꯕ ꯃꯌꯥꯝꯁꯦ ꯆꯠ ꯆꯠꯇꯅ ꯀꯦꯝꯄꯦꯟ ꯇꯧꯔꯒ, ꯑꯗꯨꯅ ꯑꯣꯏ ꯊꯪꯕꯗ ꯀꯩꯗꯧꯕ ꯇꯥꯏ? ꯂꯥꯏꯔꯤꯛ ꯈꯥꯎ ꯌꯥꯟꯒꯅꯤ꯫ ꯑꯗꯨꯒ ꯌꯦꯠꯂꯣꯝꯗ ꯀꯩꯗꯧꯒꯅꯤ? ꯌꯦꯠꯂꯣꯝꯗ ꯁꯤꯡꯅꯕ ꯑꯃ ꯑꯣꯏꯅ ꯁꯃꯥꯖ ꯁꯣꯁꯤꯌꯦꯜ ꯔꯤꯐꯣꯔꯝ ꯇꯧꯅꯅꯕꯒꯤꯗꯃꯛꯇ꯫ ꯑꯗꯨꯅ ꯃꯔꯝ ꯑꯣꯏꯔꯒ ꯑꯩꯅ ꯑꯃꯨꯛꯀꯁꯨ ꯁ꯭ꯇꯨꯗꯦꯟ ꯑꯣꯔꯒꯅꯥꯏꯖꯦꯁꯟ ꯈꯨꯗꯤꯡꯃꯛꯇ ꯍꯥꯏꯅꯤꯡꯕꯗꯤ ꯀꯩꯅꯣ ꯍꯥꯏꯕ ꯃꯇꯝꯗ, 75% ꯑꯦꯇꯦꯟꯗꯦꯟꯁ ꯁꯨꯗ꯭ꯔꯒꯗꯤ ꯂꯥꯏꯔꯤꯛ ꯇꯝꯕ ꯌꯥꯔꯣꯏ, ꯃꯥꯒꯤ ꯐꯣꯔꯝ ꯐꯤꯜ ꯑꯞ ꯇꯧꯕ ꯌꯥꯔꯣꯏ ꯍꯥꯏꯅ ꯔꯨꯜꯗ ꯂꯩ꯫ ꯑꯗꯨꯒꯤ ꯔꯨꯜꯗꯣ, ꯃꯗꯨꯗꯣ ꯑꯩꯒꯤ ꯑꯣꯏꯅꯗꯤ ꯀꯩꯗꯧꯒꯦ ꯍꯥꯏꯕꯗ, ꯑꯩꯒꯤ ꯌꯨꯅꯤꯚꯔꯁꯤꯇꯤꯁꯨ ꯃꯉꯥꯏ ꯑꯉꯥꯡꯁꯤꯡꯁꯤ ꯔꯣꯜ ꯀꯣꯜ ꯇꯧꯕ ꯃꯇꯝꯁꯤꯗꯩꯗ ꯑꯉꯥꯡ ꯁꯥꯇ꯭ꯔ ꯑꯣꯔꯒꯅꯥꯏꯖꯦꯁꯟ ꯌꯥꯎꯖꯕꯁꯤꯡꯁꯤꯗ ꯑꯩꯗꯤ 75 ꯅꯠꯇꯦ, 80%, 80% ꯑꯌꯥꯝꯕ ꯂꯣꯏ ꯄꯥꯟꯕꯤꯕꯅꯤ꯫ ꯑꯩꯈꯣꯏꯅ ꯂꯥꯏꯔꯤꯛ ꯈꯥꯎ ꯌꯥꯜꯂꯒ ꯌꯦꯠꯇ ꯁꯃꯥꯖꯁꯤꯒꯤ ꯂꯨꯔ ꯂꯨꯔ ꯍꯛ ꯍꯛꯂꯕ ꯄꯣꯠꯂꯨꯝ ꯃꯌꯥꯝ ꯑꯃ ꯀꯣꯛꯊꯣꯡꯗ ꯄꯨꯔꯒ ꯑꯗꯨꯒꯨꯝꯕ ꯃꯌꯥꯝꯒꯤ ꯏꯔꯥꯡ ꯏꯍꯧ ꯁꯥꯒꯠꯇꯅ ꯑꯗꯨꯝꯕ ꯑꯆꯨꯝꯕ ꯖꯁꯇꯤꯁ ꯄꯨꯔꯛꯅꯕ ꯍꯣꯠꯅꯔꯤꯕ ꯑꯉꯥꯡꯁꯤꯡ ꯑꯗꯨꯒꯤ ꯁ꯭ꯄꯦꯁꯤꯌꯦꯜ ꯀꯟꯁꯦꯁꯟ ꯔꯨꯜꯗ ꯑꯩꯅ ꯇꯧꯕꯗ ꯅꯠꯇꯕ, ꯔꯨꯜꯗ 75% general students and the poor ꯑꯁꯤꯒꯤ ꯁ꯭ꯇꯨꯗꯦꯟ ꯑꯦꯛꯇꯤꯚꯤꯁꯀꯤ ꯑꯣꯏꯅꯗꯤ 70% or 65% or 50% ꯀꯥꯔꯒ ꯌꯥꯍꯟꯕꯤꯌꯨ ꯍꯥꯏꯕꯁꯦ ꯃꯁꯤꯁꯨ ꯃꯤꯁꯟ ꯑꯃꯅꯤ꯫ ꯑꯁꯤꯒꯨꯝꯕ ꯃꯈꯜꯒꯤ ꯁꯤꯡꯁꯦ ꯂꯣꯏꯅꯃꯛꯁꯦ ꯀꯅꯥ ꯀꯅꯥꯅꯣ ꯍꯧꯖꯤꯛ ꯑꯦꯀꯥꯎꯟꯇꯦꯕꯜ ꯑꯣꯏꯕ ꯗꯔꯀꯥꯔ ꯇꯥꯏ꯫ ꯅꯝꯕꯔ 2, ꯑꯅꯤꯁꯨꯕꯗ ꯀꯩꯗꯧꯕ ꯇꯥꯏ ꯍꯥꯏꯕ ꯃꯇꯝꯗ, ꯑꯦꯀꯥꯎꯟꯇꯦꯕꯜ ꯑꯣꯏꯕꯗ ꯅꯠꯇꯅ ꯑꯩꯈꯣꯏ ꯀꯩꯗꯧꯏ, ꯃꯤꯁꯟ ꯃꯣꯗ ꯑꯃꯗ ꯆꯪꯁꯤꯟꯕ ꯇꯥꯏ꯫ ꯍꯥꯏꯕꯗꯤ ꯃꯥꯒꯤ ꯀꯔꯤ ꯌꯥꯎꯗꯣꯏꯅꯣ ꯍꯥꯏꯕꯗ ꯃꯉꯣꯟꯗ ꯃꯤꯁꯟ ꯑꯃ, ꯇꯥꯔꯒꯦꯠ ꯑꯃ, ꯑꯦꯝ ꯑꯦꯟ ꯑꯣꯕꯖꯦꯛꯇꯤꯚ ꯑꯃ ꯂꯩꯒꯗꯕꯅꯤ꯫ That is called mission ꯍꯥꯏꯅ ꯀꯧꯔꯦ ꯑꯩꯈꯣꯏꯅ꯫ ꯑꯗꯨꯅ ꯑꯦꯀꯥꯎꯟꯇꯦꯕꯜ, ꯃꯤꯁꯟ, ꯑꯗꯨꯒ ꯑꯃꯅ ꯗꯦꯃꯣꯀ꯭ꯔꯦꯇꯤꯛ, ꯑꯃꯅ ꯀꯩꯗꯧꯕ ꯍꯥꯏꯕꯗ ꯁꯥꯔꯚꯤꯁ ꯑꯣꯔꯤꯌꯦꯟꯇꯦꯗ, ꯑꯃꯅ ꯑꯥꯎꯠꯔꯤꯆ, ꯃꯌꯥꯝꯗ ꯐꯪꯍꯟꯕ, ꯃꯌꯥꯝꯗ ꯌꯥꯎꯍꯟꯕ, ꯅꯥꯀꯟ ꯅꯥꯀꯟ ꯀꯥꯆꯤꯟ ꯀꯣꯌꯥ ꯊꯨꯡꯕ, ꯊꯨꯡꯍꯟꯕ꯫ ꯃꯗꯨ ꯀꯔꯤ ꯀꯔꯤꯅꯣ? ꯑꯦꯕ꯭ꯔꯤꯚꯤꯌꯦꯁꯟꯁꯦ ꯍꯧꯖꯤꯛ ꯑꯩꯅ ꯍꯥꯏꯔꯤꯕꯁꯤꯡꯁꯤꯗꯒꯤ ꯑꯦꯕ꯭ꯔꯤꯚꯤꯌꯦꯠ ꯇꯧꯔꯒ ꯑꯦꯀꯥꯎꯟꯇꯦꯕꯜ ꯍꯥꯏꯁꯤꯅ A ꯂꯩꯔꯦ, ꯑꯗꯨꯒ ꯃꯤꯁꯟ ꯃꯣꯗ ꯍꯥꯏꯔꯤꯁꯤꯅ M ꯂꯩꯔꯦ, ꯑꯗꯨꯒ ꯑꯃꯨꯛꯁꯨ ꯀꯩꯗꯧꯏ? ꯗꯦꯃꯣꯀ꯭ꯔꯦꯇꯤꯛ ꯍꯥꯏꯁꯤꯅ D ꯂꯩꯔꯦ, ꯑꯗꯨꯒ ꯁꯥꯔꯚꯤꯁ ꯑꯣꯔꯤꯌꯦꯟꯇꯦꯗ ꯍꯥꯏꯁꯤꯅ S ꯂꯩꯔꯦ, ꯑꯗꯨꯒ O ꯍꯥꯏꯁꯤꯅ ꯑꯥꯎꯠꯔꯤꯆ ꯍꯥꯏꯁꯤꯅ O ꯂꯩꯔꯦ꯫ ꯑꯗꯨꯅ All Manipur Democratic Student Organization, AMDSO ꯍꯥꯏꯔꯤꯁꯦ ꯑꯣꯔꯒꯅꯥꯏꯖꯦꯁꯟ ꯑꯃꯗ ꯂꯩꯐꯝ ꯊꯣꯛꯄ, ꯆꯦꯟꯐꯝ ꯊꯣꯛꯄ ꯑꯗꯨꯒꯨꯝꯕ ꯃꯒꯨꯟꯁꯤꯡ ꯑꯗꯣ ꯍꯥꯏꯔꯤꯕꯁꯦ All Manipur Democratic Student Organization ꯍꯥꯏꯕꯁꯤꯗ ꯆꯦꯟꯗꯨꯅ ꯂꯩꯔꯦ ꯍꯥꯏꯕꯁꯤ꯫ ꯇꯧꯕꯗꯤ ꯑꯣꯔꯒꯅꯥꯏꯖꯦꯁꯟ ꯑꯃꯅ ꯃꯥꯏ ꯄꯥꯛꯀꯦ ꯍꯥꯏ ꯇꯥꯔꯒꯗꯤ ꯍꯧꯖꯤꯛꯁꯦ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯨ ꯃꯉꯥꯏ, ꯑꯗꯨꯒ ꯍꯥꯏꯔꯤꯕ ꯁ꯭ꯇꯨꯗꯦꯟ ꯑꯣꯔꯒꯅꯥꯏꯖꯦꯁꯟꯁꯨ ꯃꯉꯥꯏ꯫ ꯑꯣꯔꯒꯅꯥꯏꯖꯦꯁꯟ ꯑꯃꯅ ꯃꯥꯏ ꯄꯥꯛꯀꯦ ꯍꯥꯏꯔꯒꯗꯤ ꯀꯝꯄ꯭ꯌꯨꯇꯔ ꯑꯃꯗ ꯑꯩꯈꯣꯏꯅ ꯀꯔꯤ ꯀꯔꯤ ꯄꯥꯔꯠ ꯂꯩ? CPU, Central Processing Unit, Number two is monitor. Number third one is ꯀꯩꯅꯣ, keyboard. And the fourth one is ꯑꯩꯈꯣꯏ ꯄ꯭ꯔꯤꯟꯇꯔ꯫ ꯀꯝꯄ꯭ꯌꯨꯇꯔ ꯑꯃꯅ ꯐꯪꯁꯟ ꯇꯧꯔꯛꯀꯗꯣꯏꯁꯦ ꯈ꯭ꯋꯥꯏ ꯃꯔꯨ ꯑꯣꯏꯅ ꯀꯩꯅꯣ ꯍꯥꯏꯕ ꯃꯇꯝꯗ ꯍꯥꯏꯔꯤꯕ ꯃꯔꯤꯁꯦ, ꯃꯆꯥꯛ ꯃꯔꯤꯁꯦ ꯇꯉꯥꯏ ꯐꯗꯅ ꯌꯥꯎꯗꯕ ꯌꯥꯗꯦ꯫ ꯍꯥꯏꯔꯤꯕꯁꯤꯗꯩꯗ CPU, Central Processing Unit ꯑꯁꯤ ꯀꯩꯅꯣ ꯍꯥꯏꯕ ꯃꯇꯝꯗ, the Central Processing Unit of Student Organization or Civil Society Organization is the think tank. ꯏꯟꯇꯦꯂꯦꯛꯆꯨꯋꯦꯜꯁꯤꯡ ꯑꯁꯦ ꯂꯥꯏꯔꯤꯛ ꯍꯩꯔꯕ, ꯌꯨꯅꯤꯚꯔꯁꯤꯇꯤ, ꯀꯣꯂꯦꯖꯀꯤ ꯌꯥꯝ ꯑꯦꯛꯁꯄꯤꯔꯤꯌꯦꯟꯁ ꯂꯩꯔꯕ ꯑꯣꯖꯥꯁꯤꯡ, in the field of society, in the field of culture, in the field of social issues, in the field of political issues. ꯁꯤꯒꯤ ꯃꯔꯝꯗ ꯈꯪ ꯂꯩꯔꯕ ꯑꯗꯨꯒꯨꯝꯕ ꯑꯣꯖꯥꯁꯤꯡ ꯑꯁꯤꯒꯤ ꯃꯅꯥꯛꯇ ꯆꯠꯂꯒ ꯑꯣꯖꯥꯁꯤꯡ ꯑꯗꯨꯗꯒꯤ ꯑꯩꯈꯣꯏ ꯄꯔꯥ ꯂꯧꯕ, ꯂꯧꯁꯤꯟꯕ, ꯀꯔꯤ ꯇꯧꯕ ꯌꯥꯒꯦ ꯍꯥꯏꯕꯗꯤ ꯁꯣꯁꯥꯏꯇꯤꯁꯤꯗ ꯑꯩꯈꯣꯏꯅ ꯀꯔꯝꯕ ꯃꯈꯜꯒꯤ ꯀꯟꯇ꯭ꯔꯤꯕ꯭ꯌꯨꯁꯟ ꯇꯧꯕ ꯌꯥꯒꯦ ꯍꯥꯏꯕꯁꯦ ꯑꯣꯖꯥꯁꯤꯡ, ꯑꯣꯖꯥ ꯃꯔꯤ ꯂꯩꯅꯕ ꯑꯣꯖꯥꯁꯤꯡ ꯑꯗꯨꯒꯤ ꯃꯅꯥꯛꯇ ꯆꯠꯂꯒ ꯌꯥꯝꯅ ꯄꯨꯟꯕ, ꯌꯥꯝꯅ ꯈꯪꯕ, ꯌꯥꯝꯅ ꯅꯩꯅꯕ ꯗꯔꯀꯥꯔ ꯑꯣꯏ꯫ ꯑꯗꯨꯒꯤ ꯅꯩꯅꯕꯗꯣ ꯃꯗꯨꯒꯤꯗꯃꯛꯇ ꯃꯣꯏꯁꯤꯕꯨ ꯀꯔꯤ ꯀꯧꯔꯦ ꯍꯥꯏꯕ ꯃꯇꯝꯗ, ꯊꯤꯡꯛ ꯇꯦꯡꯛ ꯀꯥꯡꯕꯨꯁꯤꯡ ꯑꯁꯦ, ꯃꯁꯤꯁꯦ ꯀꯅꯥ ꯑꯣꯏꯅ ꯂꯩꯒꯗꯕꯅꯣ ꯍꯥꯏꯕ ꯃꯇꯝꯗ, ꯃꯈꯣꯏꯁꯦ CPU of the civil society organization꯫ Civil society organization ꯑꯃꯁꯨꯡ ꯀꯅꯥꯒꯤ ꯍꯥꯏꯕ ꯃꯇꯝꯗ, ꯁ꯭ꯇꯨꯗꯦꯟꯠ ꯑꯣꯔꯒꯅꯥꯏꯖꯦꯁꯟꯒꯤ CPU, central processing ꯌꯨꯅꯤꯠꯁꯦ ꯑꯣꯏꯒꯗꯕ꯫ ꯑꯗꯨꯅ ꯃꯥꯅ ꯕ꯭ꯔꯦꯟ ꯑꯣꯏꯅ ꯃꯊꯧ ꯇꯧꯔꯒ ꯃꯥꯅ ꯆꯂꯥꯏꯔꯛꯀꯗꯣꯏꯅꯤ ꯊꯕꯛ ꯈꯨꯗꯤꯡꯃꯛꯁꯦ꯫ ꯑꯗꯨꯒ ꯍꯤꯗꯟ ꯑꯣꯏꯅ ꯊꯝꯒꯗꯕꯅꯤ, ꯃꯈꯣꯏꯗꯣ ꯀꯅꯥꯅꯣ ꯀꯅꯥꯅꯣꯗꯤ ꯃꯃꯤꯡ ꯇꯥꯛꯄ ꯌꯥꯗꯦ꯫ ꯁꯤ ꯀꯟꯐꯤꯗꯦꯟꯁꯤꯌꯦꯜ ꯑꯣꯏꯅ ꯇꯧꯒꯗꯕꯅꯤ ꯍꯥꯏ꯫ ꯑꯣꯖꯥꯁꯤꯡ ꯑꯗꯨ ꯀꯟꯐꯤꯗꯦꯟꯁꯤꯌꯦꯜ ꯑꯣꯏꯅ ꯇꯧꯒꯗꯕꯅꯤ꯫ ꯑꯣꯖꯥꯁꯤꯡ ꯑꯗꯨꯒ ꯂꯨꯁꯤꯟꯅꯔꯀꯥꯟꯗ ꯇꯥꯟꯅꯔꯀꯥꯟꯗ ꯍꯥꯏꯔꯤꯕ ꯁ꯭ꯇꯨꯗꯦꯟꯠ ꯑꯣꯔꯒꯅꯥꯏꯖꯦꯁꯟꯁꯤꯡ ꯑꯦꯛꯇꯤꯚꯤꯇꯤ ꯑꯗꯨ ꯃꯃꯥꯡ ꯊꯝꯒꯗꯕꯅꯤ꯫ ꯁꯥꯇ꯭ꯔ ꯅꯈꯣꯏ ꯀ꯭ꯂꯥꯁ 12 ꯇꯝꯃꯤꯕ, BA ꯇꯝꯃꯤꯕ, MA ꯇꯝꯃꯤꯕ ꯃꯍꯩꯔꯣꯏꯅ ꯀꯌꯥꯝ ꯌꯥꯝꯅ ꯈꯪꯗꯣꯔꯤꯕꯅꯣ? ꯑꯣꯖꯥ ꯑꯣꯏꯔꯕ, ꯌꯨꯅꯤꯚꯔꯁꯤꯇꯤꯒꯤ ꯀꯣꯂꯦꯖꯀꯤ ꯑꯣꯖꯥ ꯑꯣꯏꯔꯕ, ꯑꯗꯨꯒ ꯐꯤꯜꯗ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯌꯥꯝꯒꯤ ꯂꯨꯞꯀꯤ ꯊꯕꯛ ꯇꯧꯔꯕ ꯃꯇꯨꯡꯗ ꯐꯖꯅ ꯈꯪꯗ꯭ꯔꯤ, ꯍꯩꯇ꯭ꯔꯤ ꯁꯥꯇ꯭ꯔ ꯅꯈꯣꯏꯅꯗꯤ ꯀꯔꯤ ꯈꯪꯗꯣꯔꯤꯕ? ꯑꯗꯨꯗꯤ ꯀꯩꯗꯧ ꯇꯥꯏ? ꯑꯗꯨꯒꯨꯝꯕ ꯑꯦꯗꯃꯤꯅꯤꯁꯇ꯭ꯔꯦꯁꯟꯗ ꯑꯗꯨꯒꯨꯝꯕ ꯀꯔꯞꯁꯟꯅ ꯍꯥꯔꯕ ꯑꯗꯨꯒꯨꯝꯕ ꯂꯩꯉꯥꯛ ꯁꯣꯏꯔꯕ ꯃꯤꯑꯣꯏꯁꯤꯡ ꯑꯗꯨ ꯊꯦꯡꯒꯥꯏꯅꯔꯛꯀꯦ ꯍꯥꯏꯇꯥꯔꯒꯗꯤ ꯅꯈꯣꯏꯁꯦ ꯍꯤꯁꯇ꯭ꯔꯤꯒꯤ ꯅꯣꯂꯦꯖ, ꯀꯜꯆꯔꯒꯤ ꯅꯣꯂꯦꯖ, ꯁꯣꯁꯥꯏꯇꯤꯒꯤ ꯅꯣꯂꯦꯖ, ꯄꯣꯂꯤꯇꯤꯛꯁꯀꯤ ꯅꯣꯂꯦꯖ ꯀꯨꯞꯅ ꯅꯈꯣꯏꯒꯤ ꯕ꯭ꯔꯦꯟ ꯑꯗꯨ ꯆꯪꯅꯕꯒꯤꯗꯃꯛꯇ ꯍꯥꯏꯔꯤꯕ ꯈꯪ ꯂꯩꯔꯕ ꯂꯝ ꯑꯗꯨꯗ ꯌꯥꯝꯅ ꯑꯦꯛꯁꯄꯤꯔꯤꯌꯦꯟꯁ ꯂꯩꯔꯕ ꯑꯣꯖꯥꯁꯤꯡ ꯑꯗꯨꯒꯤ ꯃꯅꯥꯛꯇ ꯆꯪꯉꯒ ꯐꯤꯗꯕꯦꯛ ꯂꯧꯕ ꯃꯊꯧ ꯇꯥꯏ꯫ ꯅꯦꯛꯁ ꯃꯊꯪꯗ ꯀꯩꯗꯧꯏ ꯍꯥꯏꯕꯗ ꯃꯣꯅꯤꯇꯔ꯫ ꯃꯣꯅꯤꯇꯔꯁꯤ ꯀꯩꯅꯣ? ꯁꯣꯁꯤꯌꯦꯜ ꯃꯣꯅꯤꯇꯔ, ꯁꯣꯁꯥꯏꯇꯤꯒꯤ ꯄ꯭ꯔꯖꯥꯁꯤꯡ ꯑꯁꯦ, ꯃꯤꯌꯥꯝꯁꯤꯡ ꯑꯁꯦ, Student Organization, All Manipur Democratic Student Organizationꯒꯤ ꯃꯥꯒꯤ ꯊꯧꯃꯤꯁꯤꯡ, ꯑꯦꯛꯖꯤꯀ꯭ꯌꯨꯇꯤꯚ ꯀꯃꯤꯇꯤ ꯑꯃꯁꯨꯡ ꯊꯧꯃꯤꯁꯤꯡ ꯑꯁꯦ ꯃꯁꯤꯡ ꯅꯠꯇꯕ ꯁꯥꯇ꯭ꯔ ꯃꯌꯥꯝ ꯑꯃ ꯂꯩ꯫ ꯍꯥꯏꯔꯤꯕ ꯁꯥꯇ꯭ꯔ ꯑꯃꯁꯨꯡ ꯃꯤꯌꯥꯝꯁꯤꯡ ꯑꯁꯦ ꯃꯁꯤꯁꯤ ꯀꯩꯅꯣ ꯍꯥꯏꯕꯗ ꯃꯣꯅꯤꯇꯔꯅꯤ꯫ ꯃꯈꯣꯏ ꯈꯨꯗꯤꯡꯃꯛꯁꯦ ꯑꯩꯈꯣꯏꯒꯤ ꯃꯣꯅꯤꯇꯔ ꯑꯣꯏꯅ ꯁꯤꯖꯤꯟꯅꯒꯗꯕꯅꯤ꯫ ꯃꯣꯅꯤꯇꯔ ꯌꯥꯎꯗ꯭ꯔꯒꯗꯤ ꯀꯝꯄ꯭ꯌꯨꯇꯔ ꯐꯪꯁꯟ ꯇꯧꯕ ꯌꯥꯔꯣꯏ꯫ ꯃꯤꯌꯥꯝ ꯌꯥꯎꯗ꯭ꯔꯒꯗꯤ꯫ ꯅꯦꯛꯁ ꯃꯊꯪꯗ ꯀꯤꯕꯣꯔꯗ꯫ ꯀꯤꯕꯣꯔꯗꯁꯤꯅ ꯀꯅꯥꯅꯣ? ꯅꯈꯣꯏꯒꯤ ꯑꯣꯔꯒꯅꯥꯏꯖꯦꯁꯟꯗꯨꯒꯤ ꯑꯦꯗꯚꯥꯏꯖꯔ ꯈꯔ ꯂꯩꯅꯤ꯫ ꯑꯦꯗꯚꯥꯏꯖꯔ ꯈꯔ ꯂꯩꯅꯤ ꯍꯥꯏꯕꯁꯤꯒꯤ ꯃꯃꯤꯡ ꯇꯥꯛꯊꯣꯛꯄ ꯌꯥꯕ꯫ ꯑꯗꯨꯒꯨꯝꯕꯁꯤꯡ ꯑꯗꯣ ꯀꯅꯥꯅꯣ ꯍꯥꯏꯕ ꯃꯇꯝꯗ ꯑꯦꯗꯚꯥꯏꯖꯔ ꯃꯃꯤꯡ ꯇꯥꯛꯄ ꯌꯥꯕ ꯁꯦꯅꯤꯌꯔꯁꯤꯡ ꯑꯗꯣ ꯃꯗꯨꯗꯨꯅ ꯀꯩꯅꯣ? ꯀꯤꯕꯣꯔꯗꯅꯦ꯫ ꯃꯈꯣꯏꯅ ꯅꯝꯃ ꯅꯝꯃ ꯄꯤꯁꯜꯂꯛꯀꯗꯣꯏꯅꯤ꯫ ꯀꯅꯥꯅ ꯅꯝꯃꯒ ꯁꯤ ꯑꯩꯈꯣꯏꯒꯤ ꯍꯧꯖꯤꯛꯀꯤ ꯃꯣꯅꯤꯇꯔꯁꯤꯗ ꯄꯤꯁꯜꯂꯛꯀꯗꯣꯏꯅꯤ꯫ ꯑꯗꯨꯒ ꯂꯥꯁꯇ ꯄ꯭ꯔꯤꯟꯠ ꯑꯥꯎꯠ ꯇꯧꯔꯛꯀꯗꯣꯏꯅꯤ꯫ ꯄ꯭ꯔꯤꯟꯠ ꯑꯥꯎꯠ ꯇꯧꯔꯛꯀꯗꯣꯏꯁꯦ ꯄ꯭ꯔꯤꯟꯇꯔꯁꯦ ꯀꯩꯅꯣ ꯍꯥꯏꯕ ꯃꯇꯝꯗ ꯅꯣꯏꯒꯤ ꯑꯣꯔꯒꯅꯥꯏꯖꯦꯁꯟꯒꯤ ꯃꯦꯝꯕꯔ ꯑꯃꯁꯨꯡ ꯑꯦꯛꯖꯤꯀ꯭ꯌꯨꯇꯤꯚ ꯀꯃꯤꯇꯤ ꯂꯩꯔꯤꯁꯤꯡ ꯑꯗꯣ ꯃꯗꯨꯅ ꯄ꯭ꯔꯦꯛꯇꯤꯀꯦꯂꯥꯏꯁ ꯇꯧꯔꯛꯀꯗꯣꯏꯅꯤ, ꯑꯦꯖꯤꯇꯦꯠ ꯇꯧꯔꯛꯀꯗꯣꯏꯅꯤ, ꯃꯨꯚꯃꯦꯟꯠ ꯆꯪꯁꯤꯜꯂꯛꯀꯗꯣꯏꯅꯤ꯫ ꯃꯈꯣꯏ ꯑꯗꯨ ꯀꯅꯥꯅꯣ ꯍꯥꯏꯕ ꯃꯇꯝꯗ ꯍꯥꯏꯔꯤꯕ ꯉꯁꯥꯏ ꯄ꯭ꯔꯤꯟꯇꯔ ꯑꯗꯨ ꯃꯥꯟꯅꯩ꯫ ꯍꯧꯖꯤꯛꯀꯤ ꯃꯇꯝꯗꯗꯤ ꯀꯩꯗꯧꯔꯦ? ꯍꯧꯖꯤꯛꯀꯤ ꯃꯇꯝꯗꯗꯤ ꯁꯥꯇ꯭ꯔ ꯌꯨꯅꯤꯌꯟꯒꯤ ꯅꯠꯇ꯭ꯔꯒ ꯁꯤꯚꯤꯜ ꯁꯣꯁꯥꯏꯇꯤꯒꯤ ꯑꯣꯔꯒꯅꯥꯏꯖꯦꯁꯟꯒꯤ ꯂꯤꯗꯔ ꯑꯃ ꯑꯣꯏꯔꯒ ꯃꯥꯅ ꯀꯅꯥꯝꯇ ꯇꯥꯟꯅꯗꯅ ꯋꯥꯟ ꯃꯦꯟ ꯑꯥꯔꯃꯤꯗ ꯃꯥꯅ ꯀꯅꯥꯒꯨꯝꯕ ꯑꯝꯇ ꯇꯥꯟꯅꯗꯅ ꯃꯇꯣꯝꯇ ꯈꯪ ꯍꯩꯔꯒꯗꯧꯅ ꯄꯨꯡꯂꯥꯡꯗ ꯉꯥꯡꯕ, ꯄꯨꯡꯂꯥꯡꯗ ꯂꯥꯎꯕ ꯑꯗꯨꯒꯨꯝꯕꯒꯤ ꯍꯥꯏꯕꯒꯤ ꯑꯃꯈꯛ ꯆꯪꯁꯤꯜꯂꯛꯑꯦ꯫ ꯃꯔꯝ ꯑꯗꯨꯅ ꯀꯩꯗꯧꯏ? ꯐꯨꯠꯕꯣꯜ ꯂꯥꯛꯄ ꯃꯇꯝꯗ ꯁꯣꯁꯥꯏꯇꯤꯁꯤꯗ ꯂꯩꯔꯤꯕ ꯃꯥꯒꯤ ꯀꯝꯄ꯭ꯌꯨꯇꯔ ꯑꯃꯒꯤ ꯄꯥꯔꯠ ꯃꯔꯤꯁꯦ ꯑꯃꯒ ꯑꯃꯒ ꯀꯣꯑꯣꯔꯗꯤꯅꯦꯁꯟ ꯂꯩꯅꯔꯀꯥꯟꯗ ꯀꯝꯄ꯭ꯌꯨꯇꯔꯒꯤ ꯐꯪꯁꯟ ꯇꯧꯔꯛꯄ ꯃꯇꯧꯒꯨꯝꯅ ꯀꯣꯑꯣꯔꯗꯤꯅꯦꯁꯟ ꯂꯩꯅꯗ꯭ꯔꯒꯗꯤ ꯃꯥꯒꯤ ꯃꯥꯒꯤ ꯍꯩꯇꯦ ꯍꯥꯏꯕ ꯅꯠꯇꯦ, ꯈꯪꯗꯦ ꯍꯥꯏꯕ ꯅꯠꯇꯦ, ꯁꯤꯚꯤꯜ ꯁꯣꯁꯥꯏꯇꯤ ꯑꯣꯔꯒꯅꯥꯏꯖꯦꯁꯟꯒꯤ ꯅꯠꯇ꯭ꯔꯒ ꯁ꯭ꯇꯨꯗꯦꯟꯠ ꯑꯣꯔꯒꯅꯥꯏꯖꯦꯁꯟꯒꯤ ꯂꯤꯗꯔ ꯑꯗꯨꯅ ꯄꯣꯂꯤꯇꯤꯛꯁꯀꯤ ꯃꯔꯝꯗ ꯈꯪꯗ꯭ꯔꯦ ꯃꯥꯁꯦ, ꯅꯠꯇ꯭ꯔꯒ ꯁꯣꯁꯥꯏꯇꯤꯒꯤ ꯃꯔꯝꯗ ꯈꯪꯗ꯭ꯔꯦ, ꯀꯜꯆꯔꯒꯤ ꯃꯔꯝꯗ ꯈꯪꯗ꯭ꯔꯦ ꯍꯥꯏꯕ ꯅꯠꯇꯦ, ꯈꯪꯉꯝꯕ ꯌꯥꯏ꯫ ꯇꯧꯕꯇꯕꯨ ꯀꯩꯗꯧꯏ ꯍꯥꯏꯕ ꯃꯇꯝꯗ ꯃꯥꯅ ꯑꯦꯖꯤꯇꯦꯁꯟ ꯇꯧꯅꯅꯕ ꯍꯣꯠꯅꯔꯛꯄ, ꯃꯨꯚꯃꯦꯟꯠ ꯑꯃ ꯁꯥꯒꯠꯅꯕ ꯍꯣꯠꯅꯔꯛꯄꯒ ꯍꯧꯖꯤꯛꯀꯤ ꯂꯥꯏꯔꯤꯛꯇꯣ ꯑꯃꯨꯛ ꯄꯥꯅꯕ ꯍꯣꯠꯅꯔꯛꯄꯒ ꯑꯅꯤꯁꯦ ꯀꯩꯗꯧꯏ? ꯃꯥꯅ ꯗꯤꯄꯥꯔꯠꯃꯦꯟꯠ ꯑꯍꯨꯝ ꯃꯔꯤ ꯄꯥꯏꯁꯜꯂꯨꯔꯕꯅꯤꯅ ꯐꯪꯁꯟ ꯍꯌꯦꯡ ꯃꯥꯏ ꯄꯥꯛꯄ ꯉꯝꯃꯣꯏ꯫ ꯑꯗꯨꯅ ꯀꯩꯗꯧꯕ ꯇꯥꯏ ꯍꯥꯏꯕꯗ ꯃꯥꯒꯤ ꯗꯤꯄꯥꯔꯠꯃꯦꯟꯠꯗꯣ ꯆꯞ ꯆꯥꯅ ꯃꯥꯒꯤ ꯊꯧꯃꯤꯁꯤꯡ ꯑꯗꯣ ꯃꯗꯨꯗ ꯁꯨꯃꯥꯏꯅ ꯇꯧꯗꯣꯔꯦ, ꯉꯁꯤ ꯑꯦꯖꯤꯇꯦꯁꯟ ꯇꯧꯗꯣꯔꯦ, ꯅꯪꯅ ꯁꯥꯇ꯭ꯔ ꯃꯉꯥ ꯀꯧꯔꯣ, ꯅꯪꯅ 10 ꯀꯧꯔꯣ ꯍꯥꯏꯗꯅ ꯈꯣꯝꯅꯅꯕ ꯊꯕꯛꯁꯦ ꯃꯥꯒꯤ ꯃꯀꯣꯛꯇꯨꯗ ꯂꯩꯒꯗꯕꯅꯦꯕ꯫ ꯃꯥꯅ ꯂꯥꯏꯔꯤꯛ ꯄꯥꯔꯒ ꯏꯟꯇꯦꯂꯦꯛꯆꯨꯋꯦꯜ ꯑꯃꯗꯧꯅ ꯃꯇꯣꯝꯇ ꯃꯥꯅ ꯋꯥꯈꯜꯗ ꯁꯥꯒꯠꯂꯒ ꯂꯥꯏꯔꯤꯛ ꯄꯥꯔꯒ ꯇꯤꯚꯤꯗ ꯊꯣꯛꯇꯅ ꯃꯦꯗꯤꯌꯥꯗ ꯊꯣꯛꯇꯅ ꯋꯥ ꯉꯥꯡꯅꯅꯕ ꯍꯣꯠꯅ ꯂꯩꯇꯥꯔꯒꯗꯤ ꯑꯗꯨꯗꯤ ꯀꯩꯗꯧꯔꯦ ꯍꯥꯏꯕ ꯃꯇꯝꯗ ꯂꯨꯞꯇꯨꯒꯤ ꯃꯥꯡꯖꯕ ꯑꯣꯏꯔꯛꯀꯅꯤ꯫ ꯉꯥꯡꯅꯤ ꯀꯔꯝꯕ ꯃꯇꯝꯗ ꯑꯩꯈꯣꯏꯒꯤ ꯃꯦꯗꯤꯌꯥ ꯄꯔꯁꯟꯁꯤꯡꯅ ꯃꯉꯣꯟꯗ ꯏꯟꯇꯔꯚ꯭ꯌꯨ ꯂꯧꯒꯦ ꯍꯥꯏꯗꯅ ꯂꯧꯔꯛꯄ ꯃꯇꯝꯁꯤꯗꯩꯗ ꯀꯩꯗꯧꯔꯛꯄ ꯇꯥꯏ ꯍꯥꯏꯕ ꯃꯇꯝꯗ ꯃꯥꯒꯤ ꯍꯥꯏꯔꯤꯕ ꯏꯟꯇꯦꯂꯦꯛꯆꯨꯋꯦꯜꯁꯤꯡ ꯑꯁꯤ ꯇꯥꯟꯅꯔꯒ ꯀꯔꯝꯕ ꯃꯑꯣꯡꯗ ꯉꯥꯡꯒꯗꯒꯦ, ꯀꯔꯝꯕ ꯃꯑꯣꯡꯗ ꯉꯥꯡꯉꯒꯗꯤ ꯍꯦꯟꯅ ꯗꯦꯃꯣꯀ꯭ꯔꯦꯇꯤꯛ ꯑꯃꯁꯨꯡ ꯂꯤꯒꯦꯜ ꯑꯣꯏꯒꯗꯒꯦ ꯍꯥꯏꯕꯁꯦ ꯃꯁꯤ ꯈꯟꯅꯔꯀꯥꯟꯗ ꯄꯨꯊꯣꯔꯛꯑꯒ ꯑꯗꯨꯒꯨꯝꯕ ꯃꯈꯜꯒꯤ ꯑꯦꯗꯚꯥꯏꯁ ꯑꯃꯈꯛ ꯇꯥꯔꯒ ꯆꯠꯂꯤꯕ ꯑꯣꯔꯒꯅꯥꯏꯖꯦꯁꯟ ꯍꯧꯖꯤꯛ ꯂꯩꯔꯤꯕ ꯗꯦꯃꯣꯀ꯭ꯔꯦꯇꯤꯛ ꯁ꯭ꯇꯨꯗꯦꯟꯠ ꯑꯣꯔꯒꯅꯥꯏꯖꯦꯁꯟꯒꯤ ꯏꯆꯥꯁꯤꯡ ꯑꯁꯤꯗ ꯑꯩꯅ ꯄꯤꯅꯤꯡꯂꯤꯕ ꯃꯦꯁꯦꯖ ꯑꯁꯤꯅꯤ꯫ ꯑꯗꯨꯒ ꯑꯩꯈꯣꯏꯒꯤ ꯈꯨꯟꯅꯥꯏ ꯑꯁꯤꯗ ꯀꯩꯗꯧꯏ? ꯑꯩꯈꯣꯏꯒꯤ ꯈꯨꯟꯅꯥꯏ ꯑꯁꯤꯗ ꯉꯁꯤꯗꯤ ꯑꯩꯈꯣꯏ ꯉꯥꯡꯉꯣꯏꯗꯕ, ꯍꯥꯏꯔꯣꯏꯗꯕ, ꯁꯤꯁꯦ ꯄꯨꯡꯉꯥꯡꯗ ꯉꯥꯡꯗꯕ, ꯍꯥꯏꯗꯣꯛꯇꯕ꯫ ꯍꯥꯏꯗꯣꯛꯈꯤꯕꯁꯤꯅ ꯀꯩꯗꯧꯔꯦ? ꯌꯦꯛꯅꯕꯒꯤ ꯑꯗꯨꯒꯨꯝꯕ ꯃꯥꯒꯤ ꯋꯥꯈꯜ ꯂꯧꯁꯤꯡ, ꯄꯥꯡꯒꯜ ꯂꯧꯁꯤꯡ ꯑꯣꯏꯈꯤꯕ ꯑꯗꯨ ꯌꯥꯎꯔꯛꯄ ꯅꯠꯇꯦ꯫ ꯑꯩꯈꯣꯏꯅ ꯃꯃꯥꯡꯗ ꯍꯅꯨꯕꯤ ꯍꯅꯨꯕ ꯃꯄꯥꯟ ꯊꯥꯕꯒꯤ ꯋꯥꯔꯤ ꯑꯃꯈꯛ ꯑꯩꯈꯣꯏ ꯅꯤꯡꯁꯤꯡꯉꯤ꯫ ꯅꯣꯏꯅ ꯈꯪꯅꯔꯝꯃꯅꯤ, ꯏꯆꯥꯁꯤꯡꯅ꯫ ꯑꯩꯈꯣꯏ ꯉꯁꯤ ꯁꯤ ꯑꯩꯈꯣꯏ ꯑꯣꯖꯥ, ꯑꯩꯅ ꯊꯥꯔꯒ ꯑꯩꯈꯣꯏ ꯑꯣꯖꯥ ꯃꯉꯥ ꯇꯔꯨꯛꯁꯦ ꯗꯥꯏꯁꯇ ꯐꯝꯃꯦ꯫ ꯑꯣꯖꯥ ꯃꯉꯥ ꯇꯔꯨꯛꯁꯤꯅ ꯉꯥꯡꯉꯦ꯫ ꯑꯗꯨꯗꯣ ꯏꯆꯥ, ꯑꯣꯖꯥ ꯃꯉꯥ ꯇꯔꯨꯛꯁꯦ ꯄꯦꯔꯦꯠ ꯑꯃꯃꯝꯅꯦ ꯈꯟꯕꯤꯌꯨꯀꯣ꯫ ꯄꯦꯔꯦꯠ ꯑꯃꯃꯝ ꯆꯪꯉꯤꯅꯦ ꯈꯜꯂꯣ꯫ ꯁꯤꯁꯦ ꯑꯦꯛꯁꯇꯦꯟꯗꯦꯗ ꯀ꯭ꯂꯥꯁꯔꯨꯝ ꯀꯧꯏ꯫ ꯁꯤꯒꯨꯝꯕ ꯀ꯭ꯂꯥꯁꯁꯤ ꯌꯥꯎꯔꯕ ꯑꯉꯥꯡꯁꯤꯡꯗꯣ, ꯑꯗꯨꯗꯨꯅ ꯁꯤꯒꯨꯝꯕ ꯀ꯭ꯂꯥꯁ ꯌꯥꯎꯗꯕ ꯑꯉꯥꯡꯁꯤꯡꯗꯨꯗꯒꯤ ꯗꯕꯜ ꯇꯥꯏꯝꯁ ꯈꯪꯕ ꯍꯩꯕ ꯍꯦꯟꯒꯅꯤ꯫ ꯑꯗꯨꯅ ꯁꯤꯁꯦ ꯁꯣꯁꯦꯜ ꯏꯖꯨꯀꯦꯁꯟꯁꯦ, ꯃꯁꯤ ꯂꯥꯏꯔꯤꯛ ꯍꯥꯏꯕ ꯑꯃꯒ ꯂꯥꯏꯁꯨ ꯍꯥꯏꯕ ꯑꯃꯒ ꯑꯅꯤ ꯈꯥꯏꯗꯣꯛꯄ ꯃꯇꯝꯗ, ꯂꯥꯏꯁꯨꯒꯤ ꯁꯔꯨꯛꯇꯣ ꯁꯤꯗꯒꯤ ꯁꯥꯒꯠꯂꯛꯀꯗꯣꯏꯅꯤ꯫ ꯁꯣꯁꯥꯏꯇꯤ ꯑꯁꯦ ꯄꯨꯗꯣꯏꯁꯦ ꯀꯅꯥꯅꯣ? ꯑꯁꯤꯒꯨꯝꯕ ꯌꯥꯎꯕ ꯃꯐꯝꯁꯤꯡ ꯌꯥꯎꯕꯁꯤꯅꯅꯤ꯫ ꯍꯅꯨꯕꯤ ꯍꯅꯨꯕ ꯃꯄꯥꯟ ꯊꯥꯕꯁꯦ ꯑꯩꯈꯣꯏꯅ ꯇꯥꯔꯝꯃꯅꯤ, ꯑꯩꯈꯣꯏꯒꯤ ꯄꯨꯄꯨ ꯍꯣꯏ, ꯏꯃꯥ ꯍꯣꯏ, ꯑꯗꯒꯤ ꯑꯕꯣꯛ ꯍꯣꯏꯅ ꯂꯤꯕꯤꯕ꯫ ꯍꯅꯨꯕꯤ ꯍꯅꯨꯕ ꯃꯄꯥꯟ ꯊꯥꯕꯗ ꯍꯅꯨꯕꯤ ꯑꯃꯒ ꯍꯅꯨꯕ ꯑꯃꯒ ꯑꯅꯤꯁꯤꯗ ꯄꯥꯟꯁꯦ ꯌꯣꯡ ꯃꯌꯥꯝ ꯇꯥꯛꯄꯗꯒꯤ ꯄꯥꯟ, ꯑꯆꯥ ꯄꯥꯟ, ꯆꯥꯅꯕ ꯄꯥꯟꯗꯣ ꯃꯗꯨ ꯐꯨꯠꯂꯒ ꯂꯥ ꯂꯥꯛꯄ ꯑꯃꯗ ꯌꯣꯝꯁꯤꯜꯂꯒ ꯑꯩꯈꯣꯏꯒꯤ ꯈꯨꯝꯖꯤꯜꯂ ꯊꯝꯃꯦ꯫ ꯌꯣꯡꯅꯥꯎ ꯃꯌꯥꯝꯅ ꯑꯍꯤꯡꯗ ꯂꯥꯛ ꯂꯧꯊꯣꯛꯑꯒ ꯆꯥꯊꯣꯛꯈ꯭ꯔꯦ꯫ ꯑꯗꯨꯒ ꯀꯩꯗꯧꯏ? ꯑꯔꯦꯝꯕ ꯄꯥꯟ, ꯑꯩꯈꯣꯏꯒꯤ ꯂꯝꯕꯥꯟ, ꯈꯣꯡꯅꯨ ꯄꯥꯟꯗꯣ, ꯃꯗꯨ ꯑꯣꯏꯅ ꯊꯥꯖꯤꯜꯂꯝꯃꯦ꯫ ꯅꯣꯡꯉꯥꯜꯂꯒ ꯃꯀꯥ ꯀꯦ ꯀꯦ ꯂꯥꯎ ꯂꯩꯔꯝꯃꯦ꯫ ꯃꯗꯨꯗꯣ ꯍꯦꯛꯑꯒ, ꯃꯗꯨꯗꯣ ꯐꯨꯛꯑꯒ ꯏꯔꯣꯜꯂꯒ ꯆꯥꯔꯨꯕ ꯃꯇꯝꯗ ꯀꯩꯗꯧꯔꯦ ꯍꯥꯏꯕꯗ ꯂꯦꯡꯉꯦ꯫ ꯑꯗꯒꯤ ꯍꯅꯨꯕꯤ ꯍꯦꯟꯇꯥꯛ, ꯍꯅꯨꯕ ꯍꯦꯟꯇꯥꯛ ꯍꯥꯏꯅ ꯇꯧꯕꯒꯤ ꯋꯥꯔꯤꯗꯨꯅꯦꯕ꯫ ꯑꯗꯨꯗꯣ ꯍꯅꯨꯕꯤ ꯍꯅꯨꯕ ꯄꯥꯟ ꯊꯥꯕꯩ ꯋꯥꯔꯤ, ꯅꯣꯏ ꯈꯪꯕ ꯋꯥꯔꯤꯗꯣ ꯂꯥꯜꯂꯦ꯫ ꯀꯃꯥꯏꯅ ꯂꯥꯜꯂꯤꯕ ꯍꯥꯏꯕꯗ, ꯍꯅꯨꯕꯤ ꯍꯥꯏꯗꯤ ꯀꯩ ꯍꯥꯏꯅꯣ? ꯍꯅꯨꯕꯤ ꯍꯥꯏꯕꯗꯤ ꯍꯟ ꯍꯥꯏꯕꯗꯤ ꯀꯩꯅꯣ? ꯍꯟꯅ ꯌꯦꯡꯕ꯫ ꯇꯨꯡꯒꯤ ꯄꯣꯔꯝ ꯄꯣꯛꯅꯤꯡ ꯁꯥꯡꯅ ꯎꯕ, ꯐꯥꯔ ꯁꯥꯏꯇꯦꯗꯅꯦꯁ꯫ ꯍꯟꯅ ꯌꯦꯡꯕꯗ ꯌꯥꯝ ꯁꯥꯡꯅ ꯎꯕ ꯑꯗꯨꯒꯨꯝꯕ ꯃꯈꯜꯒꯤ ꯅꯨꯄꯤꯗꯨꯕꯨ ꯀꯩ ꯀꯧꯏ? ꯍꯟꯅ ꯌꯦꯡꯕꯗ ꯎꯕ ꯅꯨꯄꯤꯕꯨ ꯍꯟ ꯄ꯭ꯂꯁ ꯅꯨꯄꯤ ꯏꯀ꯭ꯋꯦꯜ ꯇꯨ ꯍꯟꯅꯨꯕꯤ ꯀꯧꯋꯦ꯫ ꯍꯅꯨꯕ ꯍꯥꯏꯁꯤꯅ ꯀꯔꯤ ꯍꯥꯏꯅꯣ? ꯑꯗꯨꯒꯨꯝꯕ ꯅꯨꯄꯥꯗꯣ ꯑꯗꯨꯗꯨꯅ ꯍꯅꯨꯕ ꯀꯧꯋꯦ꯫ ꯍꯅꯨꯕ ꯍꯥꯏꯁꯦ ꯑꯣꯜ ꯄꯔꯁꯟ ꯅꯠꯇꯦ꯫ ꯅꯍꯥ ꯑꯣꯏꯁꯤꯅꯦ ꯍꯅꯨꯕ ꯍꯅꯨꯕꯤ ꯍꯥꯏꯁꯦ꯫ ꯅꯍꯥ ꯑꯣꯏꯁꯤꯅꯦ꯫ ꯅꯣꯏꯅ ꯀꯩꯗꯧꯔꯦ ꯍꯥꯏꯕ ꯃꯇꯝꯗ ꯅꯣꯏꯁꯦ, ꯅꯣꯏ ꯅꯍꯥ ꯑꯣꯏꯁꯦ, ꯁ꯭ꯇꯨꯗꯦꯟꯠ ꯑꯣꯔꯒꯅꯥꯏꯖꯦꯁꯟꯒꯤ ꯑꯣꯏꯒꯦꯔꯥ, ꯁꯤꯚꯤꯜ ꯁꯣꯁꯥꯏꯇꯤ ꯑꯣꯔꯒꯅꯥꯏꯖꯦꯁꯟꯒꯤ ꯑꯣꯏꯒꯦꯔꯥ, ꯑꯃꯒꯤ ꯑꯣꯏꯒꯦꯔꯥ, ꯀꯅꯥꯒꯨꯝꯕ ꯄꯣꯂꯤꯇꯤꯀꯦꯜ ꯄꯥꯔꯇꯤ ꯑꯃꯅ ꯄꯩꯁꯥ ꯄꯤꯔꯦ, ꯚꯣꯠ ꯊꯥꯗꯧ ꯍꯥꯏꯔꯦ, ꯂꯨꯄꯥ 1000 ꯄꯤꯒꯦ, 500 500 ꯄꯤꯒꯦ, ꯑꯗꯨꯒꯤ ꯃꯤꯗꯣ ꯂꯥꯛꯇꯣꯔꯤ, ꯑꯗꯨꯅ ꯃꯤꯇꯤꯡ ꯌꯥꯎꯔꯨꯁꯤꯅ ꯍꯥꯏꯕꯗ ꯅꯣꯏꯅ ꯀꯔꯤꯅꯣ ꯆꯨꯝꯃꯤꯕ꯭ꯔꯥ ꯂꯥꯜꯂꯤꯕ꯭ꯔꯥ ꯍꯥꯏꯕꯁꯦ ꯑꯦꯖꯨꯀꯦꯇꯦꯗ ꯄꯔꯁꯟ ꯅꯈꯣꯏꯅ ꯂꯥꯏꯔꯤꯛ ꯇꯝꯃꯤꯕ ꯅꯣꯏꯅ ꯈꯪꯗꯗꯅ ꯕꯁꯇꯨꯗ ꯀꯥꯈꯠꯄ ꯇꯥꯔꯦꯕ, ꯂꯨꯄꯥ 500 ꯐꯪꯗꯣꯔꯦ꯫ ꯑꯗꯨꯒ ꯍꯥꯏꯔꯤꯕ ꯁꯦꯟꯇ꯭ꯔꯦꯜꯒꯤ ꯃꯍꯥꯁꯣꯏ ꯌꯣꯡꯗꯣ, ꯌꯣꯡ ꯃꯍꯥꯁꯣꯏꯗꯣ ꯌꯥꯝ ꯁꯤꯡꯕ ꯅꯠꯇꯕ, ꯄꯪꯈ꯭ꯔꯕ ꯌꯣꯡ ꯃꯍꯥꯁꯣꯏꯗꯣ ꯂꯥꯛꯄ ꯃꯇꯝꯗ ꯕꯁꯇꯨ ꯆꯦꯟꯈꯠꯂꯒ ꯃꯤꯇꯤꯡ ꯌꯥꯎꯔꯤꯕ꯫ ꯑꯗꯨꯒꯨꯝꯕ ꯌꯣꯡ ꯃꯍꯥꯁꯣꯏꯗꯨꯅ ꯏꯟꯁꯤꯜꯂꯒꯅꯦꯕ ꯀꯩꯗꯧꯔꯤ ꯍꯥꯏꯕ ꯃꯇꯝꯗ ꯃꯅꯤꯄꯨꯔꯒꯤ ꯄ꯭ꯔꯖꯥ ꯃꯌꯥꯝ, ꯃꯤꯆꯝ ꯃꯌꯥꯝ ꯐꯥꯔꯤꯁꯦ꯫ ꯐꯥꯔꯤꯕꯁꯦ ꯈꯪ ꯈꯪꯅ ꯍꯥꯏꯔꯦ, ꯈꯪ ꯈꯪꯅ ꯑꯩꯁꯦ ꯀꯩꯗꯧꯏ, ꯃꯍꯥꯁꯣꯏ ꯌꯣꯡ ꯑꯗꯨꯅ ꯀꯧꯔꯛꯄ ꯆꯠꯂꯦꯕ꯫ ꯑꯗꯨꯗꯤ ꯌꯣꯡꯅꯥꯎ ꯑꯗꯨꯅ ꯀꯩꯗꯧꯔꯦ ꯍꯥꯏꯕ ꯃꯇꯝꯗ ꯌꯣꯡꯅꯥꯎ ꯑꯗꯨꯅ ꯍꯥꯏꯌꯦꯕ ꯑꯩꯈꯣꯏꯗ, ꯄꯥꯟ ꯍꯥꯏꯕꯁꯤꯗꯤ ꯑꯗꯨꯃꯥꯏꯅ ꯊꯥꯒꯗꯕ ꯅꯠꯇꯦ꯫ ꯄꯥꯟ ꯍꯥꯏꯗꯤ ꯀꯩ ꯍꯥꯏꯅꯣ? ꯄꯥꯟ ꯍꯥꯏꯗꯤ ꯄꯥꯟ ꯊꯥꯕ, ꯄꯥꯟ ꯊꯥꯕ ꯍꯥꯏꯗꯤ ꯀꯩꯅꯣ ꯍꯥꯏꯕ ꯃꯇꯝꯗ, ꯇꯨꯡꯒꯤ ꯄꯣꯔꯝ ꯄꯣꯃꯤꯠ ꯁꯥꯅ ꯎꯔꯕꯅꯤꯅ, ꯃꯣꯏꯅ ꯁꯨꯃꯥꯏꯅ ꯇꯧꯔꯛꯀꯗꯣꯔꯦꯁꯦ ꯍꯥꯟꯅ ꯈꯪꯗꯣꯛꯑꯕꯅꯤꯅ, ꯃꯗꯨꯒꯤ ꯈꯪꯗꯣꯔꯛꯄꯗꯨꯒꯤ ꯃꯣꯏꯅ ꯇꯧꯔꯛꯇꯅꯕꯒꯤꯗꯃꯛꯇ ꯁꯣꯂꯨꯁꯟ ꯑꯃ ꯄꯨꯊꯣꯛꯑꯒ, ꯑꯩꯈꯣꯏ ꯏꯁꯥꯅ ꯏꯁꯥꯒꯤ ꯂꯝꯗꯝ ꯑꯁꯤ ꯉꯥꯛꯆꯅꯅꯕꯒꯤ ꯁꯣꯂꯨꯁꯟ ꯑꯃ ꯄꯨꯊꯣꯔꯛꯑꯒ, ꯉꯥꯛꯄ ꯉꯝꯕꯗꯨꯕꯨ, ꯉꯥꯛꯄ ꯉꯝꯕ ꯑꯩꯒꯤ ꯇꯥꯔꯒꯦꯠ ꯑꯗꯣ, ꯃꯤꯁꯟ ꯑꯗꯣ ꯄꯥꯟꯅꯅꯕꯒꯤꯗꯃꯛꯇ ꯑꯩꯅ ꯀꯩꯗꯧꯏ? ꯃꯤꯁꯟ ꯑꯃꯈꯛ, ꯄ꯭ꯔꯣꯒ꯭ꯔꯥꯝ ꯑꯃꯈꯛ ꯁꯦꯠ ꯇꯧꯔꯒ, ꯁ꯭ꯇ꯭ꯔꯦꯇꯦꯖꯤ ꯑꯃꯈꯛ ꯌꯥꯠꯂꯒ ꯂꯩꯕꯗꯣ, ꯁ꯭ꯇ꯭ꯔꯦꯇꯦꯖꯤꯗꯨ ꯀꯩ ꯀꯧꯔꯦ? ꯄꯥꯟꯅꯅꯕꯒꯤꯗꯃꯛꯇ, ꯁꯣꯏꯗꯅ ꯑꯣꯏꯅꯅꯕ, ꯄꯥꯟꯅꯅꯕꯒꯤꯗꯃꯛꯇ ꯊꯥꯔꯒ ꯊꯝꯕꯗꯨꯕꯨ ꯄꯥꯟꯅꯅꯕ ꯊꯥꯏ ꯍꯥꯏꯗꯅ ꯄꯥꯟ ꯊꯥꯕ ꯍꯥꯏ꯫ ꯅꯣꯏꯅ ꯇꯧꯗꯣꯏꯁꯦ ꯃꯅꯤꯄꯨꯔ ꯀꯟꯒꯦ ꯍꯥꯏꯇꯥꯔꯒꯗꯤ ꯀꯩꯗꯧꯕ ꯇꯥꯏ ꯍꯥꯏꯕꯗ ꯄ꯭ꯔꯣꯛꯁꯤ ꯋꯥꯔꯅꯦ ꯈꯪꯉꯦ꯫ ꯄ꯭ꯔꯣꯛꯁꯤ ꯋꯥꯔꯗꯣ ꯃꯗꯨꯗꯒꯤ ꯀꯟꯅꯕꯒꯤꯗꯃꯛ ꯃꯣꯏꯒꯤꯗꯤ ꯀꯔꯤꯅꯣ? ꯁꯥꯝ ꯗꯥꯝ ꯗꯟꯗ ꯚꯦꯗ ꯃꯥꯌꯥ꯫ ꯌꯦꯛꯅꯕ ꯑꯃꯕꯨ ꯍꯥꯠꯀꯦ ꯍꯥꯏꯇꯥꯔꯒꯗꯤ, ꯌꯦꯛꯅꯕ ꯀꯝꯃꯨꯅꯤꯇꯤ ꯑꯃꯕꯨ ꯂꯣꯏꯁꯤꯟꯒꯦ ꯍꯥꯏꯔꯒꯗꯤ ꯈꯣꯡꯊꯥꯡ ꯃꯉꯥ ꯄꯥꯏꯈꯠꯂꯣ ꯍꯥꯏꯌꯦ꯫ ꯀꯅꯥꯅ? ꯑꯩꯈꯣꯏꯒꯤ ꯀꯧꯇꯤꯂ꯭ꯌꯒꯤ ꯑꯥꯔꯊꯁꯥꯁꯇ꯭ꯔꯗ, 4th century ADꯗ ꯀꯧꯇꯤꯂ꯭ꯌꯒꯤ ꯃꯧꯔꯤꯌꯥ ꯗꯥꯏꯅꯥꯁꯇꯤ, ꯃꯧꯔꯤꯌꯥ ꯏꯝꯄꯥꯌꯔꯒꯤ ꯆꯟꯗ꯭ꯔꯒꯨꯞꯇ ꯃꯧꯔꯤꯌꯥꯁꯦ, ꯃꯥꯒꯤ ꯃꯇꯝꯗ ꯆꯥꯅꯀ꯭ꯌ ꯍꯥꯏꯗꯅ ꯌꯥꯝ ꯁꯤꯡꯕ ꯕꯥꯃꯟ ꯕ꯭ꯔꯥꯍꯃꯤꯟ ꯑꯃꯈꯛ, ꯃꯥꯅ ꯄꯨꯊꯣꯛꯑꯝꯕꯅꯦ꯫ ꯆꯥꯅꯀ꯭ꯌ ꯍꯥꯏꯁꯦ ꯀꯧꯇꯤꯂ꯭ꯌꯁꯨ ꯀꯧꯋꯦ꯫ ꯃꯥꯒꯤ ꯑꯥꯔꯊꯁꯥꯁꯇ꯭ꯔ, ꯃꯥꯏ ꯂꯥꯏꯔꯤꯛꯅꯦ ꯑꯥꯔꯊꯁꯥꯁꯇ꯭ꯔ ꯍꯥꯏꯁꯦ꯫ ꯑꯥꯔꯊꯁꯥꯁꯇ꯭ꯔꯁꯤꯅ ꯀꯔꯤ ꯍꯥꯏ? ꯌꯦꯛꯅꯕ ꯑꯃ ꯃꯥꯏꯊꯤꯕ ꯄꯤꯒꯦ ꯍꯥꯏꯔꯗꯤ, ꯌꯦꯛꯅꯕ ꯀꯝꯃꯨꯅꯤꯇꯤ ꯑꯃ ꯂꯣꯏꯁꯤꯟꯒꯦ ꯍꯥꯏꯔꯒꯗꯤ ꯈꯣꯡꯊꯥꯡ ꯃꯉꯥ ꯄꯥꯏꯈꯠꯀꯅꯤ꯫ ꯅꯝꯕꯔ 1 ꯏꯁ ꯀꯩꯅꯣ? ꯁꯥꯝ꯫ ꯁꯥꯝ ꯍꯥꯏꯕꯗꯤ ꯀꯩꯅꯣ? ꯍꯥꯏꯔꯒ ꯌꯦꯡꯉꯣ꯫ ꯅꯪ ꯂꯥꯛꯑꯣ, ꯑꯩꯈꯣꯏꯗ ꯆꯪꯖꯔꯣ꯫ ꯄꯥꯁ ꯇꯧꯕꯁꯦ ꯌꯥꯔꯣꯏ꯫ ꯑꯗꯩ ꯄꯥꯉꯜ ꯏꯅꯥꯛ ꯈꯨꯟꯕꯅ ꯄꯥꯉꯜ ꯂꯥꯏꯔꯕꯕꯨ ꯁꯣꯛꯍꯟꯗꯅꯕ, ꯄꯥꯉꯜꯒꯤ ꯀꯝꯃꯨꯅꯤꯇꯤ ꯁꯣꯛꯍꯟꯗꯅꯕꯒꯤꯗꯃꯛꯇ ꯀꯠꯈꯤꯕ ꯗꯥꯟ ꯇꯧꯈꯤꯕꯗꯣ ꯑꯩꯈꯣꯏ ꯂꯧꯁꯤꯜꯂꯒ ꯌꯥꯔꯣꯏ꯫ ꯅꯥꯔꯦꯡ ꯈꯨꯟꯕꯁꯤꯗ ꯆꯠꯂꯣ꯫ ꯑꯗꯨ ꯀꯩ ꯀꯧꯏ? ꯑꯍꯥꯟꯕꯗ ꯔꯤꯀ꯭ꯋꯦꯁ꯫ ꯌꯥꯗ꯭ꯔꯦ꯫ ꯁꯥꯔꯅ ꯌꯥꯗ꯭ꯔꯗꯤ ꯗꯥꯝꯗ ꯄꯩꯁꯥ ꯄꯤꯁꯜꯂꯣ꯫ ꯄꯩꯁꯥ ꯄꯤꯁꯜꯂꯒ ꯄꯥꯉꯜ ꯃꯔꯛꯇ ꯀꯩꯗꯧꯏ? ꯁꯥꯒꯩꯒꯤ ꯃꯩꯇꯥꯜ ꯑꯁꯤꯕ ꯈꯔꯅ ꯌꯥꯝ ꯐꯕ ꯄꯣꯠꯅꯤ ꯀꯥꯏꯅ ꯉꯥꯡꯍꯟꯕ꯫ ꯄꯩꯁꯥ ꯄꯤꯔꯒ ꯑꯗꯨꯒꯨꯝꯕ ꯒ꯭ꯔꯨꯞꯇꯣ, ꯑꯗꯨꯒꯨꯝꯕ ꯀꯥꯡꯕꯨꯗꯣ ꯌꯥꯝ ꯐꯕꯅꯤ, ꯃꯣꯏ ꯑꯃꯨꯛ ꯐꯕ ꯂꯩꯇꯦ, ꯃꯣꯏꯅꯅꯤ ꯑꯩꯈꯣꯏ ꯄꯥꯉꯜ ꯀꯟꯗꯣꯏꯁꯦ ꯀꯥꯏꯅ ꯍꯥꯏꯍꯟꯕ꯫ ꯑꯗꯨ ꯄꯩꯁꯥ ꯄꯤꯔꯒ ꯅꯦꯛꯄ, ꯄꯩꯁꯥ ꯄꯤꯔꯒ ꯅꯦꯛꯄ ꯌꯥꯕ꯭ꯔꯥ ꯌꯦꯡꯉꯣ꯫ ꯑꯗꯨꯅ ꯀꯩ ꯀꯧꯏ? ꯗꯥꯝ꯫ ꯑꯗꯨꯗ ꯌꯥꯔꯛꯇ꯭ꯔꯦꯗꯅ ꯊꯥꯔꯠ ꯁ꯭ꯇꯦꯖ, ꯊꯥꯔꯠ ꯗꯤꯒ꯭ꯔꯤ꯫ ꯊꯥꯔꯠ ꯗꯤꯒ꯭ꯔꯤꯁꯤꯗ ꯀꯔꯤ ꯀꯧꯔꯦ? ꯗꯟꯗ꯫ ꯗꯟꯗ ꯍꯥꯏꯕꯗꯤ ꯄꯅꯤꯁꯃꯦꯟ ꯄꯤ꯫ ꯄꯥꯉꯜ ꯑꯎ ꯑꯎꯕ ꯍꯥꯠꯂꯣ꯫ ꯗꯟꯗ꯫ ꯗꯟꯗ ꯇꯧꯕꯗ ꯑꯃꯨꯛꯁꯨ, ꯗꯟꯗ ꯃꯊꯛꯇ ꯑꯃꯨꯛꯁꯨ ꯀꯔꯤ ꯍꯥꯞꯆꯤꯜꯂꯛꯇꯧꯔꯦ? ꯑꯦꯛꯁꯄ꯭ꯂꯣꯏꯠ ꯇꯧ꯫ ꯑꯗꯨꯅ ꯚꯦꯗ, ꯚꯦꯗ ꯍꯥꯏꯕꯗꯤ ꯑꯦꯛꯁꯄ꯭ꯂꯣꯏꯠ, ꯅꯩꯈꯥꯏꯕ, ꯑꯣꯠꯈꯥꯏꯕ꯫ ꯂꯥꯟꯃꯤ ꯃꯌꯥꯝ ꯑꯃ ꯊꯥꯖꯤꯜꯂꯒ ꯔꯦꯞ ꯇꯧꯕ, ꯇꯣꯔꯆꯔ ꯇꯧꯕ, ꯄꯥꯎꯃꯤ ꯄꯣꯄꯨꯂꯦꯁꯟꯒꯤ ꯅꯃꯥꯗ꯫ ꯁꯤꯒꯤ ꯁ꯭ꯇꯦꯖꯁꯦ, ꯃꯁꯤꯅ ꯀꯔꯤ ꯀꯧ? ꯚꯦꯗ꯫ ꯑꯗꯨꯒ ꯑꯃꯨꯛ ꯇꯧꯔꯤꯕꯗꯣ ꯐꯣꯔꯦꯟ ꯍꯦꯟꯅ ꯇꯧꯕꯅꯤ, ꯅꯥꯔꯀꯣ ꯇꯦꯔꯣꯔꯤꯁꯅ ꯇꯧꯕꯅꯤ, ꯑꯗꯒꯤꯗꯤ ꯀꯩꯗꯧꯔꯦ ꯍꯥꯏꯕ ꯃꯇꯝꯗ ꯀꯝꯃꯨꯅꯤꯇꯤ ꯈꯠꯅꯕꯒꯤ ꯇꯧꯕꯅꯤ ꯍꯥꯏꯗꯅ ꯒ꯭ꯌꯥꯟ ꯃꯦꯟ ꯇꯥꯍꯟꯗꯕ, ꯑꯃꯨꯛ ꯑꯃꯅ ꯑꯃꯨꯛ ꯑꯃ ꯍꯥꯏ, ꯂꯤꯗꯔ ꯑꯃꯅ ꯑꯃꯨꯛ ꯑꯃ ꯍꯥꯏ, ꯑꯃꯅ ꯑꯃꯨꯛ ꯑꯃ ꯍꯥꯏ, ꯅꯥꯈꯩ ꯑꯃ ꯁꯦꯝꯗꯕ, ꯀꯛꯉꯥꯎꯅꯍꯟꯕ, ꯒ꯭ꯌꯥꯟ ꯇꯥꯍꯟꯗꯕ, ꯁꯤꯕꯨꯅ ꯀꯔꯤ ꯀꯧꯔꯦ? ꯏꯂꯨꯖꯟ ꯃꯥꯌꯥ꯫ ꯁꯤꯕꯨꯅ ꯃꯥꯌꯥ ꯍꯥꯏ꯫ ꯁꯥꯃ ꯗꯥꯃ ꯗꯟꯗ ꯚꯦꯗ ꯃꯥꯌꯥ꯫ ꯈꯣꯡꯊꯥꯡ ꯃꯉꯥꯁꯤꯅ ꯀꯝꯃꯨꯅꯤꯇꯤ ꯑꯃ ꯂꯣꯏꯁꯤꯟꯕ ꯌꯥꯗꯦ꯫ ꯑꯗꯨꯒꯤ ꯃꯑꯣꯡꯗꯅꯦ ꯍꯧꯖꯤꯛ ꯑꯩꯈꯣꯏꯗ ꯆꯠꯊꯔꯤꯁꯦ꯫ ꯃꯅꯤꯄꯨꯔꯗ ꯆꯠꯊꯔꯤꯁꯦ ꯑꯗꯨꯅꯦꯕ꯫ ꯅꯣꯡꯃꯩꯅ ꯀꯥꯞꯄꯒ ꯑꯩꯒꯤ ꯏꯆꯥꯗꯣ ꯅꯣꯡꯃꯩꯅ ꯀꯥꯞꯄꯗ ꯁꯤꯔꯦ, ꯑꯗꯨꯒ ꯅꯣꯡꯃꯩꯗꯨꯃ ꯌꯦꯛꯅꯕꯅꯦ ꯍꯥꯏ, ꯀꯨꯀꯤꯁꯦ ꯑꯩꯈꯣꯏ ꯌꯦꯛꯅꯕꯅꯦ ꯍꯥꯏꯔꯤꯁꯦ, ꯅꯣꯡꯃꯩꯗꯨꯃ ꯑꯩꯈꯣꯏ ꯌꯦꯛꯅꯕꯅꯦ ꯍꯥꯏ, ꯀꯨꯀꯤ ꯈꯨꯠꯂꯥꯏ ꯁꯤꯖꯤꯟꯅꯔꯤꯕ ꯃꯤꯗꯣ, ꯒ꯭ꯔꯨꯞꯇꯣ, ꯄꯥꯔꯇꯤꯗꯣ, ꯑꯗꯨ ꯀꯅꯥꯅꯣꯗꯤ ꯑꯩꯈꯣꯏ ꯈꯪꯉꯕ ꯅꯠꯇ꯭ꯔꯣ? ꯑꯗꯨꯒ ꯄꯥꯔꯇꯤ ꯑꯃ ꯑꯩꯈꯣꯏ ꯌꯦꯛꯅꯕꯅꯦ ꯍꯥꯏꯒꯦ ꯑꯩꯈꯣꯏꯅ꯫ ꯑꯗꯨꯒ ꯑꯩꯈꯣꯏ ꯀꯥꯏ ꯀꯨꯀꯤ, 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 ꯀꯨꯀꯤꯗꯨꯗ ꯈꯛꯇꯅꯤ ꯑꯩꯈꯣꯏ ꯇꯥꯏꯅꯔꯤꯁꯦ꯫ ꯀꯥꯞꯄꯛꯏꯕ ꯅꯣꯡꯃꯩꯗꯨꯗ ꯄꯨꯡꯐꯨꯗ ꯐꯨꯔꯒ ꯁꯣꯜꯚ ꯇꯧ꯫ ꯅꯣꯡꯃꯩ ꯀꯥꯞꯄꯤꯕ ꯃꯈꯨꯠꯇꯣ ꯊꯨꯗꯦꯛꯄ ꯇꯥꯏ꯫ ꯅꯣꯡꯃꯩ ꯀꯥꯞꯄꯤꯕ ꯃꯈꯨꯠꯇꯣ ꯊꯨꯗꯦꯛꯇ꯭ꯔꯤꯉꯩꯒꯤ ꯑꯩꯈꯣꯏ ꯃꯥꯏ ꯄꯥꯛꯄ ꯉꯝꯃꯣꯏ꯫ ꯌꯦꯟ ꯀꯥꯎꯅꯔꯒ ꯌꯦꯟ ꯄꯨꯅꯔꯒ ꯀꯩꯗꯧꯏ? ꯄꯩꯁꯥ ꯊꯥꯅꯔꯦ꯫ ꯅꯨꯄꯥ ꯑꯅꯤ ꯄꯩꯁꯥ ꯊꯥꯅꯔꯦ ꯌꯦꯟ ꯇꯨꯅꯕꯗ꯫ ꯌꯦꯟ ꯇꯨꯅꯔꯤꯕ ꯑꯉꯥꯡꯕꯗꯨꯒ ꯑꯉꯧꯕꯗꯨꯒ ꯌꯦꯟ ꯀꯟꯅ ꯇꯨꯅꯔꯛꯄ ꯃꯇꯝꯗ ꯈꯨꯃꯨ ꯑꯁꯥꯡ ꯑꯁꯥꯡꯕ ꯃꯈꯣꯡꯗ ꯄꯥꯜꯂꯤꯕ ꯃꯥꯒꯤ ꯈꯨꯃꯨꯗꯣ ꯃꯗꯨꯗꯨꯅ ꯊꯤꯟꯇꯠꯂꯦ, ꯃꯃꯥꯏꯗ ꯃꯃꯤꯠꯇ ꯊꯤꯟꯇꯠꯂꯦ꯫ ꯑꯗꯨꯗ ꯍꯥꯏꯔꯤꯕ ꯃꯤꯑꯣꯏ ꯄꯩꯁꯥ ꯊꯥꯅꯔꯤꯕ ꯑꯅꯤꯗꯨꯅ ꯑꯔꯥꯝ ꯆꯦꯌꯔꯗ ꯐꯝꯃꯒ ꯂꯨꯄꯥ 5000, ꯁꯤꯗ 10, 20ꯅ ꯊꯥꯅꯔꯤ꯫ ꯌꯦꯟ ꯑꯅꯤꯗꯨꯒꯤ ꯃꯔꯛꯇ ꯃꯤꯒꯤ ꯋꯥꯈꯜ ꯈꯟꯕ ꯃꯤ ꯑꯣꯏꯕ ꯌꯦꯟ ꯑꯃ ꯌꯥꯎꯔꯕ ꯇꯥꯔꯒꯗꯤ ꯃꯍꯥꯛꯀꯤ ꯈꯨꯃꯨ ꯑꯗꯨꯅ ꯃꯥꯒꯤ ꯌꯦꯛꯅꯕꯅꯦꯅ ꯂꯧꯔꯤꯕ ꯌꯦꯟ ꯑꯉꯧꯕꯗꯣ ꯑꯗꯨꯗ ꯊꯥꯗꯗꯅ ꯂꯦꯡꯗꯗꯅ ꯌꯦꯟꯒꯤꯗꯃꯛꯇ ꯇꯨꯅꯍꯜꯂꯒ ꯄꯩꯁꯥ ꯊꯥꯅꯔꯤꯕ ꯌꯦꯟꯕꯨꯗꯣ, ꯌꯦꯟꯒꯤ ꯃꯄꯨꯗꯣ ꯑꯗꯨꯒꯤ ꯃꯃꯤꯠꯇ ꯈꯨꯃꯨꯅ ꯑꯃꯨꯛꯇꯪ ꯂꯦꯡꯕ ꯉꯝꯃꯒꯗꯤ ꯃꯍꯥꯛ ꯌꯦꯟꯅꯤ ꯍꯥꯏꯔꯣꯏ, ꯃꯤ ꯑꯣꯏꯔꯅꯤ ꯃꯥꯁꯦ꯫ ꯑꯗꯨꯒꯨꯝꯕ ꯃꯤꯗꯣ ꯑꯗꯨ ꯑꯣꯏꯗ꯭ꯔꯤ, ꯀꯨꯀꯤꯁꯨ ꯑꯣꯏꯗ꯭ꯔꯤ, ꯃꯩꯇꯩꯁꯨ ꯑꯣꯏꯗ꯭ꯔꯤ, ꯅꯥꯒꯥꯁꯨ ꯑꯣꯏꯗ꯭ꯔꯤ꯫ ꯑꯩꯈꯣꯏ ꯌꯦꯟ ꯑꯗꯨꯝ ꯑꯣꯏꯅ ꯂꯩꯔꯤ, ꯑꯩꯈꯣꯏ ꯀꯥꯎꯅꯔꯤ, ꯇꯨꯅꯔꯤ, ꯑꯔꯥꯡꯕꯤ ꯑꯃꯒ, ꯑꯉꯧꯕ ꯑꯃꯒ, ꯑꯃꯨꯕ ꯑꯃꯒ, ꯑꯩꯈꯣꯏ ꯀꯟꯅ ꯇꯨꯅꯔꯤ꯫ ꯑꯗꯨꯒꯤ ꯃꯅꯨꯡꯗ ꯑꯉꯥꯡꯕꯤ ꯑꯃꯁꯨ ꯌꯥꯎꯍꯟꯅꯕ ꯍꯣꯠꯅꯩ꯫ ꯑꯉꯥꯡꯕꯤ ꯑꯗꯨ ꯀꯅꯥꯅꯣ? ꯃꯩꯇꯩ ꯄꯥꯉꯜ ꯀꯥꯡꯕꯨꯁꯤꯡꯁꯦ꯫ ꯇꯨꯅꯕꯁꯤꯗ ꯃꯩꯇꯩ ꯄꯥꯉꯜꯁꯨ ꯌꯥꯎꯍꯟꯅꯕ ꯍꯣꯠꯅꯩ, ꯑꯗꯨ ꯃꯩꯇꯩ ꯄꯥꯉꯜꯗꯤ ꯁꯤꯡꯕꯅꯤꯅ ꯂꯩꯊꯣꯛꯑꯒ ꯂꯩ, ꯀꯩꯁꯨ ꯈꯟꯗꯦ꯫ ꯍꯧꯖꯤꯛꯀꯤ ꯃꯇꯝꯁꯤꯗ ꯈ꯭ꯋꯥꯏꯗꯒꯤ ꯁꯤꯡꯕ ꯍꯥꯏꯔꯒꯗꯤ ꯀꯩꯗꯧꯏ? ꯈꯠꯅꯕ ꯃꯅꯥꯎ ꯃꯇꯥꯡ ꯑꯁꯤꯗ ꯈꯠꯅꯕ ꯌꯥꯎꯔꯨꯕ ꯌꯥꯕ ꯅꯠꯇꯦ ꯍꯥꯏꯗꯅ ꯃꯅꯥ ꯃꯦꯟꯁꯤꯜꯂꯒ, ꯂꯁꯤꯡ ꯃꯦꯜꯂꯒ, ꯃꯅꯥꯗꯣ ꯅꯥꯀꯣꯡ ꯏ ꯇꯥꯔꯐꯥꯎꯗ ꯂꯁꯤꯡ ꯃꯦꯜꯂꯒ ꯁꯣꯁꯤꯌꯦꯜ ꯃꯦꯗꯤꯌꯥꯗ ꯊꯤꯅ ꯊꯤꯅ ꯉꯥꯡꯉꯛꯄ ꯃꯌꯥꯝꯗꯣ ꯂꯁꯤꯡ ꯃꯦꯜꯂꯒ, ꯈꯥꯡꯗꯕ ꯌꯥꯗꯦꯀꯣ, ꯑꯩꯈꯣꯏꯅ ꯌꯥꯎꯁꯜꯂꯨꯔꯗꯤ ꯃꯅꯤꯄꯨꯔꯁꯦ ꯁꯔꯕꯅꯥꯁ ꯇꯥꯔꯅꯤꯀꯣ ꯍꯥꯏꯗꯅ ꯂꯩꯔꯤꯕ ꯈ꯭ꯋꯥꯏꯗꯒꯤ ꯁꯤꯡꯕꯁꯦ ꯃꯩꯇꯩ ꯄꯥꯉꯜꯅꯦ ꯍꯥꯏꯅꯤꯡꯉꯦ꯫ ꯁꯤꯒꯨꯝꯕꯁꯤꯡ ꯑꯁꯦ, ꯏꯍꯨꯜꯁꯤꯡ ꯑꯁꯦ ꯃꯨꯟꯅ ꯈꯪꯕ ꯑꯗꯨꯒꯨꯝꯕ ꯃꯌꯥꯡ ꯂꯝꯀꯣꯏꯕ, ꯑꯗꯨꯒꯨꯝꯕ ꯌꯥꯝꯅ ꯁꯤꯡꯕꯗꯤ ꯅꯠꯇꯕ, ꯁꯤꯡꯕ ꯃꯥꯟꯕ ꯌꯣꯡꯁꯤꯡ ꯑꯗꯣ ꯑꯗꯨꯅ ꯂꯥꯛꯑꯒ ꯄꯥꯟꯁꯦ ꯑꯩꯈꯣꯏꯅ ꯄꯥꯟꯅꯅꯕꯒꯤꯗꯃꯛꯇ ꯑꯩꯈꯣꯏꯒꯤ ꯊꯥꯗꯣꯔꯤꯕ ꯄꯥꯟ ꯊꯥꯕ ꯍꯥꯏꯁꯦ ꯑꯩꯈꯣꯏꯒꯤ ꯂꯧꯁꯤꯡ ꯒ꯭ꯌꯥꯟꯁꯤꯡ ꯑꯁꯦ ꯇꯤꯚꯤ ꯗꯤꯁꯀꯁꯟꯗ ꯇꯣꯉꯥꯟ ꯇꯣꯉꯥꯟꯕ ꯄ꯭ꯂꯦꯠꯐꯣꯝꯁꯤꯗ ꯑꯩꯈꯣꯏ ꯀ꯭ꯂꯣꯖ ꯗꯣꯔꯗ ꯉꯥꯡꯅꯒꯗꯕ ꯃꯌꯥꯝꯁꯦ, ꯁ꯭ꯇ꯭ꯔꯦꯇꯦꯖꯤ ꯃꯌꯥꯝꯁꯦ ꯂꯣꯏꯅ ꯈꯪꯗꯣꯛꯏ꯫ ꯂꯣꯏꯅ ꯈꯪꯗꯣꯛꯑꯒ ꯀꯩꯗꯧꯔꯦ ꯍꯥꯏꯕ ꯃꯇꯝꯗ, ꯃꯈꯣꯏꯅ ꯈꯪꯗꯣꯛꯑꯕ ꯃꯇꯨꯡꯗ ꯃꯗꯨꯗꯤ ꯇꯤꯚꯤ ꯗꯤꯁꯀꯁꯟꯗ ꯈꯔ, ꯁꯤꯒꯨꯝꯕ ꯃꯤꯇꯤꯡꯗ ꯈꯔ, ꯑꯗꯨꯒꯨꯝꯕ ꯃꯐꯝ ꯃꯐꯝꯁꯤꯡꯁꯤꯗ ꯏꯟꯇꯔꯚ꯭ꯌꯨ ꯄꯤ ꯄꯤꯗꯅ ꯑꯍꯩꯕ ꯁꯥ ꯁꯥꯗꯅ ꯂꯣꯏꯅ ꯄꯨꯊꯣꯛꯏ꯫ ꯄꯨꯊꯣꯛꯏꯕꯁꯤꯡ ꯑꯗꯨ ꯀꯩꯗꯧꯔꯦ? ꯀꯨꯛ ꯐꯨꯠꯅꯕ ꯑꯗꯨꯒꯨꯝꯕ ꯀꯣꯛ ꯊꯣꯡ ꯇꯨꯕ ꯃꯄꯥꯟ ꯀꯧꯏ꯫ ꯑꯗꯨꯒꯨꯝꯕ ꯊꯣꯡ ꯇꯨꯕ ꯃꯄꯥꯟꯁꯤꯡ ꯑꯗꯣ, ꯃꯗꯨꯗꯣ ꯑꯃꯨꯛꯀꯁꯨ ꯀꯩꯗꯧꯔꯦ? ꯃꯣꯠꯇꯅꯕ, ꯃꯣꯠꯇꯅꯕꯒꯤꯗꯃꯛꯇ ꯂꯥ ꯑꯃꯒꯤ ꯃꯅꯨꯡꯗ ꯌꯣꯝꯁꯤꯜꯂꯣ, ꯑꯗꯨꯗꯨꯒ ꯂꯩꯕꯥꯛ ꯃꯅꯨꯡꯗ ꯐꯨꯝꯃꯣ꯫ ꯑꯗꯨ ꯑꯣꯏꯔꯗꯤ ꯄꯥꯟ ꯑꯐꯕ ꯃꯀꯥ ꯒꯦ ꯒꯦ ꯂꯥꯎꯕ ꯄꯥꯟꯗꯣ ꯅꯣꯡꯉꯥꯟꯕꯒ ꯍꯧꯔꯅꯤ ꯍꯥꯏꯖꯩ꯫ ꯑꯩꯈꯣꯏꯅ ꯇꯤꯚꯤꯗ ꯀꯔꯤꯗ ꯑꯣꯄꯟ ꯗꯣꯔꯗ, ꯀ꯭ꯂꯣꯁ ꯗꯣꯔꯗ ꯉꯥꯡꯅꯒꯗꯕ ꯃꯌꯥꯝ ꯂꯩ꯫ ꯃꯦꯗꯤꯌꯥ ꯌꯥꯎꯗꯅ ꯉꯥꯡꯅꯒꯗꯕ ꯑꯗꯨꯒꯨꯝꯕ ꯃꯌꯥꯝꯁꯦ, ꯏꯁꯇ꯭ꯔꯦꯇꯦꯖꯤ ꯃꯌꯥꯝꯁꯦ ꯂꯣꯏ ꯊꯣꯛꯄ ꯇꯥꯛꯊꯣꯛꯄ꯫ ꯑꯗꯩ ꯅꯣꯡꯉꯥꯜꯂꯛꯄꯗꯗꯤ ꯀꯩꯗꯧꯔꯦ ꯍꯥꯏꯕ ꯃꯇꯝꯗ, ꯑꯩꯈꯣꯏ ꯐꯔꯗꯧꯕ ꯀꯨꯀꯤꯗ ꯑꯃ ꯍꯥꯏꯖꯜꯂꯤ, ꯅꯥꯒꯥꯗ ꯑꯃ ꯍꯥꯏꯖꯜꯂꯤ, ꯃꯩꯇꯩꯗ ꯑꯃ ꯍꯥꯏꯖꯜꯂꯤ ꯇꯧꯔꯒ ꯑꯩꯈꯣꯏꯁꯦ ꯐꯔꯗꯧꯕ ꯅꯤꯡꯗꯅ ꯄꯪꯍꯥꯏꯗ ꯍꯥꯏꯗꯣꯛꯑꯦ꯫ ꯑꯗꯨꯒ ꯑꯔꯣꯏꯕꯗꯗꯤ ꯀꯩꯗꯧꯔꯦ? ꯐꯔꯗꯧꯕ ꯅꯤꯡꯗꯅ ꯑꯩꯈꯣꯏꯁꯦ ꯑꯩꯈꯣꯏꯒꯤ ꯏꯆꯤꯜ ꯏꯅꯥꯎ ꯚꯤꯂꯦꯖ ꯚꯣꯂꯦꯟꯇꯤꯌꯔ ꯀꯥꯡꯕꯨꯁꯤ ꯁꯤꯒꯤ ꯃꯇꯥꯡꯗ ꯌꯧꯔꯛꯑꯗꯤ ꯅꯣꯡꯃꯩ ꯂꯥꯛꯄ ꯌꯥꯕꯒꯤ ꯂꯥꯛꯑꯣ ꯂꯥꯛꯍꯜꯂꯦ꯫ ꯐꯔꯗꯧꯕ ꯅꯤꯡꯗꯅ ꯂꯥꯛꯎꯔꯦ꯫ ꯑꯗꯨꯒ ꯅꯣꯡꯃꯩ ꯂꯥꯛꯄꯁꯤꯡꯗꯨ ꯐꯣꯇꯣ ꯐꯨꯇꯦꯖ ꯂꯣꯏ ꯇꯧꯔꯒ ꯍꯧꯖꯤꯛꯇꯤ ꯑꯩꯈꯣꯏꯒꯤ ꯁꯦꯀ꯭ꯌꯨꯔꯤꯇꯤꯒꯤ ꯃꯥꯒꯤ ꯑꯦꯛ ꯄꯥꯟ ꯄꯥꯟꯗꯅ FIR ꯆꯪ ꯆꯪꯗꯅ ꯐꯥꯒꯠꯂꯛꯑꯦ NIA, CBI꯫ ꯁꯤꯁꯦ ꯅꯠꯇ꯭ꯔꯕ ꯑꯩꯈꯣꯏꯅ ꯂꯣꯏꯅꯃꯛ ꯊꯣꯡꯉꯒ ꯄꯨꯟꯅꯒ ꯄꯤꯖꯊꯣꯛꯎꯔꯒ ꯅꯣꯡꯉꯥꯜꯂꯀꯥꯟꯗ ꯑꯆꯥ ꯑꯄꯥ ꯅꯠꯇꯕ ꯑꯔꯦꯝ ꯑꯄꯥ ꯑꯣꯏꯅ ꯊꯥꯔꯝꯃꯒ ꯒꯦ ꯒꯦ ꯂꯥꯎꯔꯤꯁꯦ ꯁꯤ ꯅꯠꯇ꯭ꯔꯣ? ꯒꯦ ꯒꯦ ꯂꯥꯎꯔꯤꯁꯦ ꯍꯧꯖꯤꯛꯇꯤ ꯆꯥꯎꯈ꯭ꯔꯀꯥꯟꯗ ꯂꯦꯝꯃꯦ꯫ ꯑꯩꯈꯣꯏꯁꯦ ꯏꯔꯤꯇꯦꯠ ꯑꯣꯏꯔꯦ, ꯃꯅꯤꯄꯨꯔ ꯈꯨꯟꯅꯥꯏ ꯏꯔꯤꯇꯦꯠ ꯑꯣꯏꯔꯦ, ꯍꯩꯅꯗ꯭ꯔꯦ, ꯀꯤꯁꯨ ꯀꯤ꯫ ꯑꯗꯨꯒ ꯆꯪꯁꯤꯟꯕꯁꯨ ꯌꯥꯗ, ꯑꯩꯈꯣꯏꯁꯦ ꯂꯣꯟꯅ ꯂꯣꯟꯅꯒ ꯂꯩꯅꯔꯦ꯫ ꯏꯔꯤꯇꯦꯠ ꯑꯣꯏꯔꯦ, ꯏꯔꯤꯇꯦꯠ ꯇꯧꯕ ꯀꯧꯔꯤꯁꯤꯕꯨ ꯍꯥꯀꯠꯆꯕ, ꯃꯔꯦꯡ ꯃꯔꯦꯡ ꯆꯠꯄ꯫ ꯏꯔꯤꯇꯦꯠ ꯇꯧꯔꯕꯅꯤꯅ ꯀꯔꯤ ꯍꯥꯏꯔꯦ? ꯍꯦꯟꯅ ꯇꯥꯛꯊꯣꯛꯎꯕꯗꯒꯤ ꯑꯩꯈꯣꯏꯁꯦ ꯁꯣꯏꯔꯦꯗꯣ꯫ ꯂꯣꯟꯅ ꯇꯧꯒꯗꯧꯕꯁꯤꯗ ꯅꯣꯡꯃꯩꯒ ꯄꯥꯏꯗꯅ ꯄꯣꯁ ꯇꯧꯗꯅ ꯐꯣꯇꯣꯒ ꯀꯥꯞꯄꯁꯨ ꯌꯥꯝ ꯌꯥꯎ꯫ ꯌꯥꯎꯕ ꯅꯣꯡꯃꯩꯁꯤꯡꯗꯣ ꯐꯣꯇꯣꯒ ꯇꯧꯔꯒ ꯍꯦꯔꯣ ꯁꯥꯗꯅ ꯑꯗꯨꯒꯤ ꯀꯩꯗꯧꯔꯦ? ꯑꯦꯛꯁꯄꯣꯖ ꯇꯧꯔꯨꯕ, ꯍꯦꯟꯅ ꯇꯥꯛꯊꯣꯛꯄ꯫ ꯇꯨꯃꯤꯟꯅ ꯇꯧꯒꯗꯕꯗꯣ ꯍꯦꯟꯅ ꯇꯥꯛꯊꯣꯛꯄ꯫ ꯃꯔꯝ ꯑꯗꯨꯅ ꯍꯦꯟꯅ ꯇꯥꯛꯄꯗꯨꯕꯨ ꯀꯔꯤ ꯀꯧꯏ? ꯍꯦꯟꯇꯥꯛ꯫ ꯍꯅꯨꯕꯤ ꯍꯦꯟꯇꯥꯛ ꯍꯥꯏꯁꯦ ꯍꯅꯨꯕꯤ ꯅꯪꯅ ꯍꯦꯟꯅ ꯇꯥꯛꯊꯣꯛꯄꯩꯅꯤ꯫ ꯍꯅꯨꯕ ꯍꯦꯟꯇꯥꯛ, ꯍꯅꯨꯕ ꯅꯪꯅ ꯍꯦꯟꯅ ꯇꯥꯛꯊꯣꯛꯄꯩꯅꯦꯅ ꯑꯩꯈꯣꯏ ꯃꯁꯦꯟꯁꯦ ꯄꯨꯡꯁꯥꯎꯗ ꯁꯥꯎꯅꯔꯦ꯫ ꯑꯗꯨꯒ ꯏꯟꯀꯝꯕꯦꯟ ꯋꯥꯔꯤꯌꯔ ꯑꯣꯏꯅ, ꯈꯨꯗꯣꯝꯕꯤ ꯋꯥꯔꯤꯌꯔ ꯑꯣꯏꯅ ꯐꯃꯨꯡꯗ ꯎꯄꯥꯏ ꯂꯩꯇ꯭ꯔꯕꯅꯤꯅ ꯁꯦꯟꯇ꯭ꯔꯦꯜ ꯐꯣꯔꯁ ꯀꯧꯕ ꯃꯌꯥꯝꯅ ꯌꯣꯝꯈ꯭ꯔꯕꯅꯤꯅ ꯎꯄꯥꯏ ꯂꯩꯇꯗꯅ ꯐꯩꯖꯨꯞ ꯃꯅꯨꯡꯗ ꯃꯣꯕꯥꯏꯜ ꯐꯣꯟ ꯍꯥꯡꯉꯒ ꯃꯣꯕꯥꯏꯜ ꯐꯣꯟꯗꯨꯗ ꯃꯦꯁꯦꯖ ꯀꯥꯞꯅ ꯂꯩꯔꯦ ꯑꯩꯈꯣꯏꯁꯦ ꯎꯄꯥꯏ ꯂꯩꯇ꯭ꯔꯕꯅꯤꯅ꯫ ꯁꯤꯒꯤ ꯐꯩꯖꯨꯞ ꯃꯅꯨꯡꯗ ꯑꯣꯝꯁꯤꯜꯂꯒ ꯆꯥꯁꯤꯜꯂꯒ ꯑꯗꯨꯗ ꯂꯩꯔꯕ ꯅꯨꯡꯁꯤꯠ ꯈꯥꯏꯔꯦ꯫ ꯑꯗꯨꯗꯤ ꯑꯩꯈꯣꯏꯒꯤ ꯈꯔꯨꯡ ꯃꯅꯨꯡꯗ ꯅꯨꯡꯁꯤꯠ ꯈꯥꯏ ꯍꯥꯏ꯫ ꯍꯅꯨꯕꯤ ꯍꯅꯨꯕ꯫ ꯑꯗꯨꯒ ꯁꯤ ꯃꯌꯥꯝꯁꯦ, ꯃꯁꯤ ꯁꯣꯁꯥꯏꯇꯤꯒꯤ ꯍꯣꯡꯂꯛꯏꯕ ꯁꯤꯅꯦꯔꯤꯑꯣ, ꯗꯥꯏꯃꯦꯟꯁꯟ ꯃꯌꯥꯝ ꯑꯁꯦ ꯌꯥꯝ ꯁꯦꯟꯁꯤꯇꯤꯚ ꯑꯣꯏꯕ ꯇꯥꯏ ꯅꯍꯥꯁꯤꯡꯅ꯫ ꯑꯗꯨꯒꯤ ꯅꯍꯥꯁꯤꯡꯒꯤ ꯃꯅꯨꯡꯗ ꯀꯩꯗꯧꯏ ꯍꯥꯏꯕ ꯃꯇꯝꯗ ꯁ꯭ꯇꯨꯗꯦꯟ ꯑꯣꯔꯒꯅꯥꯏꯖꯦꯁꯟꯁꯤꯡ ꯑꯁꯦ, ꯃꯁꯤꯁꯦ ꯄꯩꯁꯥꯗ ꯉꯥꯎꯗꯕ, ꯄꯥꯋꯔꯗ ꯉꯥꯎꯗꯕ, ꯑꯗꯨꯒꯨꯝꯕ ꯃꯈꯜꯒꯤ ꯗꯦꯗꯤꯀꯦꯇꯦꯗ ꯑꯣꯏꯕ, ꯀꯠꯊꯣꯛꯄ ꯃꯈꯜꯒꯤ ꯁꯤꯚꯤꯜ ꯁꯣꯁꯥꯏꯇꯤ ꯑꯣꯔꯒꯅꯥꯏꯖꯦꯁꯟ, ꯀꯠꯊꯣꯛꯄ ꯃꯈꯜꯒꯤ ꯑꯗꯨꯒꯨꯝꯕ ꯁ꯭ꯇꯨꯗꯦꯟ ꯑꯣꯔꯒꯅꯥꯏꯖꯦꯁꯟ ꯑꯃ ꯉꯝꯃꯒ ꯆꯍꯤ 3ꯗ ꯉꯥꯏꯖꯔꯒꯁꯨ, ꯆꯍꯤ 3ꯗ ꯉꯥꯏꯖꯔꯒꯁꯨ ꯒꯤꯅꯤꯁ ꯋꯥꯔꯜ ꯔꯦꯀꯣꯔꯗ ꯆꯟꯕ ꯉꯝꯕ, ꯑꯗꯨꯒꯨꯝꯕ ꯃꯅꯤꯄꯨꯔ ꯈꯨꯟꯅꯥꯏꯒꯤꯗꯃꯛꯇ ꯃꯁꯛ ꯊꯣꯛꯄ ꯊꯕꯛ ꯇꯧꯕ ꯉꯝꯕ ꯁ꯭ꯇꯨꯗꯦꯟ ꯕꯣꯗꯤ ꯑꯃ ꯑꯃꯁꯨꯡ ꯁꯥꯇ꯭ꯔ ꯈꯨꯟꯅꯥꯏꯒꯤꯗꯃꯛꯇ ꯀꯥꯟꯅꯕ ꯄꯤꯕ ꯉꯝꯒꯗꯕ ꯑꯗꯨꯒꯨꯝꯕ ꯁ꯭ꯇꯨꯗꯦꯟ ꯕꯣꯗꯤ ꯑꯃ ꯉꯁꯤ ꯑꯍꯨꯝꯁꯨꯕ ꯐꯥꯎꯟꯗꯦꯁꯟ ꯗꯦ ꯂꯥꯛꯄ ꯃꯇꯝꯁꯤꯗ ꯑꯣꯜ ꯃꯅꯤꯄꯨꯔ ꯗꯦꯃꯣꯀ꯭ꯔꯦꯇꯤꯛ ꯁ꯭ꯇꯨꯗꯦꯟ ꯑꯣꯔꯒꯅꯥꯏꯖꯦꯁꯟꯗ ꯑꯩꯅ ꯋꯤꯁ ꯄꯤꯖꯔꯒ ꯄꯨꯝꯅꯃꯛꯄꯨ ꯊꯝꯖꯔꯤ꯫ ꯊꯥꯒꯠꯆꯔꯤ꯫ ꯉꯁꯤꯒꯤ ꯑꯣꯏꯅ ꯑꯅꯤꯁꯨꯕ ꯑꯣꯖꯥ ꯗꯥꯛꯇꯔ ꯅꯥꯎꯔꯦꯝ ꯁꯅꯥꯇꯣꯝ ꯁꯤꯡ, Assistant Professor, Department of Manipur, Manipur ꯌꯨꯅꯤꯚꯔꯁꯤꯇꯤꯅ ꯑꯩꯈꯣꯏ ꯃꯍꯩꯔꯣꯏ ꯈꯨꯟꯅꯥꯏꯗ ꯀꯅꯥꯏꯅ ꯆꯪꯒꯗꯕ ꯌꯥꯗꯕ ꯋꯥꯈꯜ ꯂꯧꯁꯤꯡ ꯀꯌꯥ ꯑꯃ ꯄꯤꯔꯝꯂꯕ ꯃꯇꯨꯡ ꯃꯈꯥ ꯇꯥꯔꯛꯄ ꯑꯁꯤꯗꯤ ꯉꯁꯤꯒꯤ ꯑꯁꯤꯒꯨꯝꯂꯕ AMKSOꯒꯤ ꯑꯍꯨꯝꯂꯛꯁꯨꯕ ꯐꯥꯎꯟꯗꯦꯁꯟ ꯗꯦ ꯑꯁꯤꯒ ꯃꯔꯤ ꯂꯩꯅꯅ ꯃꯦꯗꯤꯌꯥ ꯍꯥꯎꯁꯁꯤꯡꯗꯒꯤ ꯂꯦꯡꯕꯤꯔꯛꯂꯤꯕ ꯃꯦꯗꯤꯌꯥꯒꯤ ꯏꯆꯤꯜ ꯏꯅꯥꯎꯁꯤꯡꯕꯨ ꯒ꯭ꯔꯨꯞ ꯑꯁꯤꯒꯤ ꯃꯥꯏꯀꯩꯗꯒꯤ ꯑꯆꯝꯕ ꯈꯨꯗꯣꯜ ꯈꯔ ꯄꯤꯕꯤꯅꯕꯒꯤ ꯇꯥꯟꯖꯥ ꯑꯗꯨ ꯂꯧꯅꯕ ꯂꯣꯏꯅꯅ ꯃꯤꯡ ꯑꯣꯏꯅ ꯍꯥꯏꯖꯔꯕꯗ ꯈꯣꯏꯕꯝ ꯕꯤꯅꯣꯏ, ꯑꯣꯜ ꯏꯟꯗꯤꯌꯥ ꯔꯦꯗꯤꯑꯣ ꯏꯝꯐꯥꯜꯗꯒꯤ ꯂꯦꯡꯕꯤꯔꯛꯄ ꯁ꯭ꯇꯦꯖ ꯀꯥꯈꯠꯄꯤꯔꯛꯂꯒ ꯆꯥꯝꯃꯒꯤ ꯈꯨꯗꯣꯜ ꯑꯁꯤ ꯂꯧꯕꯤꯅꯕꯒꯤ ꯁꯤꯖꯔꯤ꯫ ꯈꯨꯗꯣꯜ ꯑꯁꯤ ꯄꯤꯕꯤꯅꯕꯒꯤꯗꯃꯛꯇ ꯒ꯭ꯔꯨꯞ ꯑꯁꯤꯒꯤ ꯄ꯭ꯔꯁꯤꯗꯦꯟꯠꯄꯨ ꯍꯋꯥꯏ ꯄꯤꯕꯤꯔꯤꯕ WMW president ꯂꯦꯡꯊꯣꯛꯄꯤꯔꯛꯄ ꯁꯤꯖꯔꯤ꯫ ꯈꯣꯏꯕꯝ ꯕꯤꯅꯣꯏ, ꯑꯣꯜ ꯏꯟꯗꯤꯌꯥ ꯔꯦꯗꯤꯑꯣ ꯏꯝꯐꯥꯜꯗꯒꯤ ꯂꯦꯡꯕꯤꯔꯛꯄ ꯂꯦꯡꯈꯠꯄꯤꯔꯛꯄ ꯁꯤꯖꯔꯤ꯫ ꯃꯔꯛ ꯄ꯭ꯔꯣꯒ꯭ꯔꯥꯝꯒꯤ ꯃꯔꯛ ꯊꯠꯅ ꯉꯁꯤꯒꯤ ꯐꯪꯁꯟ ꯑꯁꯤ ꯃꯇꯝ ꯆꯥꯅ ꯌꯧꯔꯛꯄ ꯉꯝꯍꯧꯗ꯭ꯔꯕ ꯃꯤꯡ ꯑꯣꯏꯅ ꯂꯧꯖꯔꯕ MD Tajuddin, Project Officer, Manipur Waqf Board, ꯃꯅꯤꯄꯨꯔꯕꯨꯁꯨ ꯗꯥꯏꯁꯀꯤ ꯐꯝꯐꯝ ꯂꯥꯡꯗ ꯂꯦꯡꯁꯤꯟꯕꯤꯅꯕ ꯅꯤꯡꯁꯤꯡꯖꯔꯤ꯫ ꯂꯣꯏꯅꯅ ꯚꯣꯂꯨꯟꯇꯤꯌꯔꯁꯤꯡꯅ ꯂꯦꯡꯌꯥꯟ ꯈꯨꯗꯣꯜ ꯇꯝꯕꯤꯅꯕꯁꯨ ꯅꯤꯡꯁꯤꯡꯖꯔꯤ꯫ ꯃꯊꯪꯗ ꯔꯥꯖꯦꯁ ꯑꯀꯣꯏꯖꯝ, ISTVꯗꯒꯤ ꯂꯦꯞꯄꯤꯔꯛꯄꯕꯨꯁꯨ ꯂꯦꯡꯈꯠꯄꯤꯔꯛꯅꯕ ꯅꯤꯡꯁꯤꯡꯖꯔꯤ꯫ ꯃꯊꯪꯗ Y Biswajit ꯁꯤꯡ, Y Biswajit, ꯈꯣꯡꯕꯝꯗꯒꯤ ꯂꯦꯡꯈꯠꯄꯤꯔꯛꯄꯕꯨꯁꯨ ꯂꯦꯡꯈꯠꯄꯤꯔꯛꯅꯕ ꯅꯤꯡꯁꯤꯡꯖꯔꯤ꯫ ꯃꯊꯪꯗ T Ravi, ꯁꯅꯥꯂꯩꯕꯥꯛꯇꯒꯤ ꯂꯦꯡꯈꯠꯄꯤꯔꯛꯄꯕꯨꯁꯨ ꯂꯦꯡꯈꯠꯄꯤꯔꯛꯅꯕ ꯅꯤꯡꯁꯤꯡꯖꯔꯤ꯫ ꯃꯊꯪꯗ ꯁꯦꯈ ꯑꯕꯥꯁ, ꯇꯣꯞ TVꯗꯒꯤ ꯂꯦꯡꯈꯠꯄꯤꯔꯛꯄꯕꯨꯁꯨ꯫ ꯍꯧꯖꯤꯛꯁꯦ ꯑꯣꯜ ꯃꯅꯤꯄꯨꯔ ꯗꯦꯃꯣꯀ꯭ꯔꯦꯇꯤꯛ ꯁ꯭ꯇꯨꯗꯦꯟ ꯑꯣꯔꯒꯅꯥꯏꯖꯦꯁꯟꯒꯤ ꯑꯍꯨꯝꯂꯛꯁꯨꯕ ꯗꯥꯏꯁ ꯃꯐꯝꯗ ꯂꯣꯏꯔꯤꯕ ꯁꯅꯥꯇꯣꯝꯕ ꯁꯤꯡ, Assistant Professor, Manipuri, Department of Manipuri, Manipur University, ꯏꯀꯥꯏ ꯈꯨꯝꯅꯕ ꯎꯠꯆꯔꯤ꯫ ꯑꯗꯨꯒ ꯉꯁꯥꯏꯒꯤ ꯑꯆꯤꯟꯕ ꯃꯔꯝ ꯑꯣꯏꯔꯒ ꯁꯔꯨꯛ ꯌꯥꯕ ꯉꯝꯈꯤꯗ꯭ꯔꯕ ꯄ꯭ꯔꯣꯐꯦꯁꯔ A ꯁꯇꯥꯔ ꯁꯥꯍ, ꯄ꯭ꯔꯤꯟꯁꯤꯄꯥꯜ, ꯖꯤꯔꯥꯝ ꯃꯧꯔꯨꯕꯤ ꯀꯣꯂꯦꯖ, MD ꯇꯥꯖꯨꯗꯤꯟ, ꯄ꯭ꯔꯣꯖꯦꯛ ꯑꯣꯐꯤꯁꯥꯔ, ꯃꯅꯤꯄꯨꯔ ꯋꯥꯛꯐ ꯕꯣꯔꯗ, ꯍꯨꯏꯖꯣꯝ ꯎꯄꯦꯟ ꯁꯤꯡ, President in Charge, Reformist Student Front, RSF, MD ꯏꯁꯂꯥꯎꯗꯤꯟ, Advisor, AMTSU, National Secretary, AITI, Vice President, UMTC, ꯃꯍꯥꯔꯥꯖ ꯈꯨꯟꯗ꯭ꯔꯩ, Advisor, AMDSO, General Secretary, ꯀꯪꯂꯩꯄꯅꯥ, ꯅꯣꯡꯇꯣꯝꯕꯟ ꯁꯅꯥ ꯁꯤꯡ, ꯄ꯭ꯔꯁꯤꯗꯦꯟ, ꯀꯪꯂꯩꯌꯦꯜ ꯆꯤꯉꯥ, ꯈꯨꯌꯥꯝ ꯅꯤꯁꯤꯀꯥꯟꯇ ꯁꯤꯡ, Principal, Islamic Higher Secondary School, ꯂꯤꯂꯣꯡ ꯁꯣꯏꯕꯣꯛꯄꯤ, ꯄꯨꯝꯅꯃꯛꯄꯨꯁꯨ ꯑꯣꯜ ꯃꯅꯤꯄꯨꯔ ꯗꯦꯃꯣꯀ꯭ꯔꯦꯇꯤꯛ ꯁ꯭ꯇꯨꯗꯦꯟ ꯑꯣꯔꯒꯅꯥꯏꯖꯦꯁꯟꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯉꯁꯤ ꯂꯨꯞ ꯑꯁꯤꯅ ꯑꯍꯨꯝꯂꯛ ꯁꯨꯕ ꯃꯄꯨ ꯄꯨꯝꯅꯃꯛꯅ ꯂꯥꯛꯄꯗ, ꯃꯅꯤꯄꯨꯔꯗ ꯂꯩꯔꯤꯕ ꯃꯍꯩꯔꯣꯏ ꯑꯃꯗꯤ ꯂꯩꯕꯥꯛ ꯃꯤꯌꯥꯝꯗ ꯌꯥꯏꯐ ꯄꯥꯎꯖꯦꯜ ꯄꯤꯖꯔꯤ꯫ ꯂꯨꯞ ꯑꯁꯤ ꯁꯥꯏꯟꯇꯤꯐꯤꯛ ꯁꯣꯁꯤꯌꯦꯂꯤꯖꯝꯗ ꯊꯥꯖꯕ, ꯁꯥꯟꯇꯤ ꯂꯩꯅꯕꯒꯤꯗꯃꯛꯇ ꯄꯥꯝꯖꯕ, ꯂꯩꯕꯥꯛꯀꯤ ꯁꯤꯚꯤꯜ ꯔꯥꯏꯠ ꯑꯃꯗꯤ ꯗꯦꯃꯣꯀ꯭ꯔꯦꯇꯤꯛ ꯁꯣꯁꯤꯌꯦꯂꯤꯖꯝꯗ ꯊꯥꯖꯕ ꯃꯍꯩꯔꯣꯏꯁꯤꯡꯒꯤ ꯂꯨꯞ ꯑꯃꯅꯤ꯫ ꯂꯨꯞ ꯑꯁꯤꯅ ꯃꯇꯝ ꯂꯩꯔꯤꯕ ꯂꯩꯕꯥꯛꯀꯤ ꯏꯟꯖꯁꯇꯤꯁ ꯑꯣꯏꯕ ꯑꯃꯁꯨꯡ ꯗꯤꯁꯀ꯭ꯔꯤꯃꯤꯅꯦꯁꯟꯒꯤ ꯁꯥꯐꯨ ꯄꯤꯔꯛꯄꯁꯤꯡꯒꯤ ꯃꯥꯌꯣꯛꯇ ꯂꯦꯞꯀꯅꯤ ꯑꯃꯗꯤ ꯃꯅꯤꯄꯨꯔꯒꯤ ꯃꯍꯩꯔꯣꯏ ꯑꯃꯗꯤ ꯂꯩꯕꯥꯛ ꯃꯤꯌꯥꯝꯒꯤ ꯄꯨꯟꯗꯨꯅ ꯃꯅꯤꯄꯨꯔꯒꯤ ꯑꯄꯨꯟꯕꯒꯤ ꯁꯛꯇꯝ ꯀꯟꯁꯤ ꯍꯥꯏꯅ ꯑꯣꯔꯒꯅꯥꯏꯖꯦꯁꯟ ꯑꯁꯤꯒꯤ ꯃꯄꯣꯛ ꯃꯣꯅꯥ ꯂꯥꯛꯄꯗ ꯌꯥꯏꯐ ꯄꯥꯎꯖꯦꯜ ꯄꯤꯖꯔꯤ꯫ ꯂꯨꯞ ꯑꯁꯤꯅ ꯉꯁꯥꯏ ꯖꯦꯅꯔꯦꯜ ꯁꯦꯀ꯭ꯔꯦꯇꯔꯤꯁꯨ ꯑꯩꯈꯣꯏ ꯂꯨꯞ ꯑꯁꯤ ꯇꯧꯒꯗꯕ ꯊꯕꯛ ꯊꯧꯔꯝꯁꯤꯡ ꯍꯥꯟꯅ ꯇꯧꯈꯤꯕꯁꯤꯡ ꯑꯗꯨꯝ ꯄꯤꯈ꯭ꯔꯦ꯫ ꯑꯗꯨꯅ ꯃꯈꯥ ꯇꯥꯕꯁꯤꯗꯤ ꯂꯨꯞ ꯑꯁꯤꯅ ꯂꯥꯛꯀꯗꯧꯔꯤꯕ ꯑꯩꯈꯣꯏꯒꯤ ꯇꯥꯡ ꯑꯁꯤꯗ ꯂꯨꯞ ꯑꯁꯤꯅ ꯏꯗꯨꯀꯦꯁꯟ ꯑꯦꯋꯥꯔꯅꯦꯁ ꯄ꯭ꯔꯣꯒ꯭ꯔꯥꯝ ꯑꯩꯈꯣꯏꯒꯤ ꯁ꯭ꯀꯨꯜ, ꯀꯣꯂꯦꯖ ꯑꯃꯗꯤ ꯃꯐꯝ ꯃꯐꯝ ꯂꯩꯔꯤꯕ ꯁ꯭ꯀꯨꯜꯁꯤꯡꯗ ꯑꯩꯈꯣꯏ ꯄꯥꯡꯊꯣꯛꯅꯕꯒꯤꯗꯤ ꯑꯩꯈꯣꯏꯒꯤ ꯁꯦꯝ ꯁꯥꯖꯔꯤ꯫ ꯑꯗꯨꯒ ꯃꯈꯥ ꯇꯥꯅ ꯑꯩꯈꯣꯏꯒꯤ ꯍꯥꯟꯅꯁꯨ ꯀꯝꯄꯤꯇꯤꯁꯟ ꯍꯥꯏꯕꯗꯤ ꯐꯥꯔꯁ, ꯑꯅꯤꯁꯨꯕ ꯑꯣꯏꯅ ꯑꯩꯈꯣꯏꯅ ꯁꯣꯝꯗ ꯀꯥꯍꯟꯗꯨꯅ ꯀꯝꯄꯤꯇꯤꯁꯟ ꯄꯥꯡꯊꯣꯛꯅꯕ ꯂꯨꯞ ꯑꯁꯤꯒꯤ ꯑꯗꯨꯝ ꯆꯍꯤꯁꯤꯒꯤ ꯃꯅꯨꯡꯗ ꯄꯥꯡꯊꯣꯛꯅꯕꯅ ꯑꯩꯈꯣꯏꯒꯤ ꯂꯨꯞꯀꯤ ꯑꯗꯨꯝ ꯊꯥꯖꯕ ꯊꯝꯖꯔꯤ꯫ ꯑꯗꯨꯒ ꯉꯁꯥꯏ ꯂꯨꯞ ꯑꯣꯖꯥꯁꯤꯡꯅ ꯄꯤꯔꯝꯕ ꯄꯥꯎꯇꯥꯛ ꯑꯃꯁꯨꯡ ꯁꯖꯦꯁꯟꯁꯤꯡ ꯑꯗꯨ ꯂꯨꯞ ꯑꯁꯤꯅ ꯃꯄꯨꯡ ꯐꯥꯅ ꯄꯥꯡꯊꯣꯛꯅꯕ ꯂꯨꯞ ꯑꯁꯤꯒꯤ ꯃꯥꯏꯀꯩꯗꯒꯤ ꯑꯉꯝ ꯊꯥꯛꯇ ꯍꯣꯠꯅꯖꯒꯅꯤ ꯍꯥꯏꯕ ꯋꯥꯐꯝ ꯈꯔꯁꯤ ꯊꯝꯖꯔꯒ ꯄ꯭ꯔꯣꯒ꯭ꯔꯥꯝ ꯂꯣꯏꯁꯤꯜꯂꯦ, ꯂꯧꯕ ꯌꯥꯔꯦ꯫ ꯄ꯭ꯔꯣꯒ꯭ꯔꯥꯝ ꯑꯁꯤ ꯁ꯭ꯋꯥꯏ ꯃꯇꯥꯡꯁꯤꯗ ꯑꯗꯨꯝ ꯂꯣꯏꯁꯤꯟꯖꯔꯦ꯫ ꯌꯥꯔꯗ꯭ꯔꯥ?